ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 947ꯁꯨꯕ ꯇꯥꯡꯀꯛ꯫ ꯃꯅꯤꯄꯨꯔꯗ ꯊꯣꯛꯂꯤꯕ ꯊꯧꯗꯣꯛ ꯋꯥꯊꯣꯛꯁꯤꯡ, ꯑꯊꯧꯕ ꯀꯌꯥꯒꯤ ꯑꯃꯗꯤ ꯔꯤꯂꯤꯐ ꯀꯦꯝꯞꯇ ꯂꯩꯔꯤꯕ ꯑꯋꯥ ꯑꯅꯥꯒꯤ ꯃꯔꯝꯗ ꯋꯥꯔꯤ ꯄꯔꯤꯡ ꯑꯃ ꯃꯤꯌꯥꯝꯗ ꯈꯨꯗꯣꯜ ꯇꯝꯖꯈ꯭ꯔꯕ ꯃꯇꯨꯡꯗ, ꯑꯅꯧꯕ ꯋꯥꯔꯤ ꯄꯔꯤꯡꯗ ꯑꯊꯧꯕꯒꯤ ꯂꯣꯏꯅꯕꯤ ꯃꯔꯤꯁꯨꯕ ꯇꯥꯡꯀꯛ ꯉꯔꯥꯡꯒꯤ ꯃꯇꯦꯛ ꯑꯃꯇꯪ ꯍꯟꯖꯤꯟꯖꯔꯤ꯫ ꯃꯈꯥ ꯇꯥꯕꯤꯁꯤ꯫ ꯌꯦꯡꯉꯣꯏ, ꯉꯁꯤꯁꯨ ꯏꯆꯥꯒꯤ ꯃꯣꯡꯐꯝ ꯑꯗꯨꯗ ꯙꯨꯞ ꯊꯥꯎꯃꯩ ꯊꯥꯗꯨꯅ ꯃꯥꯕꯨ ꯅꯤꯡꯁꯤꯡꯗꯨꯅ ꯂꯩꯔꯤꯕꯅꯤ꯫ ꯑꯗꯨꯕꯨ ꯏꯆꯥ ꯈꯛꯇ ꯅꯠꯇꯦ, ꯑꯩꯒꯤ ꯏꯆꯥꯒꯨꯝꯂꯕ ꯀꯌꯥ, ꯃꯊꯧꯅꯥ ꯂꯩꯔꯕ ꯀꯌꯥ ꯅꯣꯡꯃꯒꯤ ꯊꯋꯥꯏ ꯊꯥꯔꯤ ꯃꯃꯥ ꯂꯩꯕꯥꯛꯀꯤꯗꯃꯛ꯫ ꯑꯃꯒꯤ ꯃꯊꯛꯇ ꯑꯃ, ꯑꯃꯒꯤ ꯃꯊꯛꯇ ꯑꯃ꯫ ꯃꯗꯨꯗꯒꯤ ꯃꯤꯌꯥꯝ ꯄꯨꯝꯅꯃꯛꯅ ꯀꯥꯎꯅꯈꯤ, ꯃꯊꯪ ꯃꯊꯪ ꯀꯥꯎꯅꯈꯤ, ꯃꯊꯪ ꯃꯊꯪ ꯑꯗꯨꯃꯛ ꯀꯥꯎꯗꯨꯅ ꯑꯗꯨꯃꯛ ꯆꯠꯈꯤꯒꯗꯧꯔꯤꯕ꯭ꯔꯥ? ꯑꯗꯨꯒ ꯏꯃꯨꯡ ꯑꯁꯤꯗꯅ ꯃꯍꯥꯛꯀꯤ ꯐꯪꯒꯗꯕ ꯂꯨꯄꯥ ꯂꯥꯈ 10 ꯑꯃꯗꯤ ꯊꯕꯛ ꯑꯃ ꯍꯥꯞꯀꯅꯤ ꯍꯥꯏꯅ ꯂꯥꯎꯊꯣꯛꯈꯤꯕꯗꯨꯒꯤ ꯋꯥꯍꯧꯗꯒꯤ ꯏꯃꯨꯡ ꯑꯁꯤꯗ ꯇꯧꯔꯤꯕ ꯃꯑꯣꯡ ꯃꯇꯧ ꯑꯁꯤ, ꯃꯁꯤꯕꯨ ꯑꯩꯈꯣꯏꯅ ꯂꯥꯜꯂꯤꯕ꯭ꯔꯥ? ꯀꯅꯥꯅ ꯂꯥꯜꯂꯤꯕꯅꯣ? ꯏꯕꯨꯡꯉꯣ, ꯄꯨꯝꯅꯃꯛꯁꯤꯡ ꯑꯁꯦ ꯑꯆꯨꯝ ꯑꯔꯥꯟ ꯑꯃꯨꯛꯇꯪ ꯌꯦꯡꯕꯤꯌꯨ꯫ ꯁꯥꯒꯩꯅꯁꯨ ꯋꯥꯔꯛ ꯋꯥꯇꯦꯝꯕ ꯉꯝꯂꯣꯏꯗꯧꯔꯤ, ꯕꯤꯆꯥꯔ ꯇꯧꯕ ꯉꯝꯂꯣꯏꯗꯧꯔꯤ꯫ ꯀꯅꯥꯅ ꯋꯥꯀꯠꯀꯅꯤ? ꯀꯅꯥꯗ ꯍꯥꯏꯔꯨꯒꯅꯤ, ꯏꯕꯨꯡꯉꯣ? ꯐꯔꯦ, ꯄꯥꯕꯨꯡ꯫ ꯄꯥꯕꯨꯡꯈꯣꯏ ꯍꯧꯖꯤꯛꯀꯤꯗꯤ ꯌꯧꯕꯤꯔꯣ꯫ ꯑꯩ ꯁꯣꯏꯗꯅꯃꯛꯀꯤ ꯀꯔꯤ ꯀꯔꯤ ꯂꯩꯕꯒꯦ ꯍꯥꯏꯕꯗꯨ ꯌꯦꯡꯁꯤꯟꯖꯒꯦ꯫ ꯏꯃꯥ, ꯑꯗꯨꯗꯤ, ꯐꯔꯦ, ꯏꯕꯨꯡꯉꯣ꯫ ꯑꯆꯨꯝ ꯑꯔꯥꯟ ꯑꯃꯨꯛꯇ ꯌꯦꯡꯕꯤꯌꯨ, ꯏꯕꯨꯡꯉꯣ꯫ ꯑꯩꯈꯣꯏ ꯀꯔꯤꯒꯨꯝꯕ ꯑꯃꯅꯦ, ꯏꯆꯥꯒꯤ ꯂꯟꯊꯨꯝ ꯄꯥꯝꯕ ꯂꯩꯇꯦꯀꯣ, ꯏꯕꯨꯡꯉꯣ꯫ ꯑꯃꯨꯛꯇꯗꯤ ꯌꯦꯡꯁꯤꯟꯕꯤꯌꯨ꯫ ꯐꯔꯦ, ꯐꯔꯦ, ꯏꯃꯥ꯫ ꯏꯃꯥꯈꯣꯏ ꯌꯧꯕꯤꯔꯣ꯫ ꯑꯁ, ꯀꯔꯤꯅꯣ, ꯁꯥꯔ? ꯅꯨꯡꯉꯥꯏꯇꯦꯅꯦ, ꯀꯔꯤꯅꯣ? ꯃꯈꯣꯏ ꯃꯃꯥ ꯃꯄꯥꯅ ꯍꯥꯏꯕꯒꯤ ꯃꯇꯨꯡ ꯏꯟꯅꯗꯤ ꯃꯃꯥ ꯃꯄꯥꯅꯁꯨ, ꯁꯥꯔ, ꯄꯪꯂꯥꯟ ꯂꯥꯟꯕꯁꯨ ꯃꯥꯟꯗꯦ꯫ ꯅꯨꯄꯤꯗꯨꯅ ꯑꯃꯨꯛ ꯇꯝꯂꯝꯕ ꯃꯇꯝꯗꯁꯨ, ꯁꯥꯔ, ꯅꯨꯄꯤꯗꯨꯅꯁꯨ ꯄꯪꯂꯥꯟ ꯂꯥꯟꯕꯁꯨ ꯃꯥꯟꯗꯦ꯫ ꯀꯔꯤ ꯍꯥꯏꯒꯗꯕꯅꯣ ꯈꯪꯗ꯭ꯔꯦꯗ, ꯁꯥꯔ꯫ ꯍꯥꯏꯐꯦꯠ ꯋꯥꯔꯤꯁꯦ ꯇꯥꯕ ꯃꯇꯝꯗ ꯀꯔꯝꯕꯅ ꯆꯨꯝꯒꯗꯧꯔꯤꯕꯅꯣ, ꯀꯔꯝꯕꯅ ꯂꯥꯟꯒꯗꯧꯔꯤꯕꯅꯣ ꯍꯥꯏꯕ ꯀꯔꯤꯃꯠꯇ ꯈꯪꯕ ꯉꯝꯗ꯭ꯔꯦꯗ, ꯁꯥꯔ꯫ ꯒꯥꯡꯃꯩ, ꯆꯨꯝꯕ ꯑꯃꯁꯨꯡ ꯂꯥꯟꯕꯒꯤ ꯀꯔꯤꯒꯨꯝꯕ ꯑꯃꯠꯇ ꯂꯩꯇꯦ꯫ ꯅꯥꯀꯟ ꯑꯅꯤꯃꯛꯇ ꯃꯁꯥꯅ ꯃꯁꯥꯕꯨ ꯂꯣꯏꯅ ꯀꯟꯈꯠꯂꯒ ꯃꯤꯑꯣꯏꯕꯅ ꯉꯥꯡꯕ ꯍꯥꯏꯕꯁꯤꯗꯤ ꯃꯁꯥꯅ ꯇꯥꯕꯅꯤ꯫ ꯑꯩ ꯂꯥꯜꯂꯦ ꯍꯥꯏꯗꯨꯅ ꯄꯥꯛ ꯍꯥꯏꯕꯗꯤ ꯄꯥꯛ ꯌꯥꯎꯔꯣꯏ꯫ ꯃꯥꯅ ꯅꯤꯡꯂꯤꯕ, ꯃꯥꯅ ꯈꯜꯂꯤꯕ, ꯃꯥꯅ ꯍꯥꯏꯔꯤꯕ ꯋꯥꯐꯝ ꯑꯗꯨꯅ ꯑꯆꯨꯝꯕꯅꯤ ꯍꯥꯏꯕꯁꯤꯗꯤ ꯃꯇꯝ ꯄꯨꯝꯅꯃꯛꯇ ꯃꯤꯑꯣꯏꯕꯒꯤ ꯄꯨꯟꯁꯤꯗ ꯂꯨ ꯇꯣꯡꯗ ꯌꯥꯎꯈ꯭ꯔꯕ ꯋꯥꯍꯩ ꯋꯥꯇꯥꯅꯤ꯫ ꯑꯗꯨꯕꯨ ꯍꯥꯏꯔꯝꯂꯤꯕꯁꯤꯡ ꯑꯁꯤꯗ ꯏꯃꯨꯡ ꯃꯅꯨꯡ ꯑꯁꯤꯗ ꯂꯩꯔꯤꯕ ꯃꯤꯑꯣꯏꯁꯤꯡ ꯑꯁꯤꯅ ꯋꯥꯈꯜ ꯇꯥꯅꯗꯕꯒꯤꯅꯤ꯫ ꯄꯦꯟꯊꯣꯛꯄ ꯍꯩꯇꯕ, ꯑꯃꯅ ꯑꯃꯕꯨ ꯊꯥꯖꯗꯕ, ꯁꯦꯜ ꯈꯔꯗꯨꯒꯤ ꯃꯤꯀꯥꯕꯒꯤ ꯋꯥꯐꯝ ꯈꯛꯇ ꯅꯠꯇꯅ ꯃꯈꯣꯏ ꯃꯁꯥꯅ ꯃꯁꯥꯕꯨ ꯊꯥꯖꯅꯗꯕ ꯉꯥꯛꯇꯅꯤ꯫ ꯃꯧ ꯑꯗꯨꯅ ꯃꯍꯥꯛ ꯊꯕꯛꯁꯨ ꯇꯧꯅꯤꯡꯕ, ꯄꯩꯁꯥꯁꯨ ꯄꯨꯟꯅ ꯐꯪꯅꯤꯡꯕ, ꯃꯁꯤꯒꯤ ꯋꯥꯈꯜꯁꯤ ꯄꯥꯛ ꯂꯩꯇꯕꯒꯤ ꯃꯑꯣꯡꯁꯨ ꯃꯥꯜꯂꯤ꯫ ꯑꯃꯔꯣꯝꯗꯅ ꯑꯃꯨꯛ ꯏꯃꯨꯡ ꯑꯗꯨꯗ ꯃꯅꯥꯎꯅꯨꯄꯥꯗꯨꯅ ꯍꯥꯏꯔꯤꯕ ꯋꯥꯐꯝ ꯑꯗꯨꯅ ꯀꯌꯥꯃꯨꯛ ꯌꯥꯝꯅ ꯆꯨꯝꯕꯖꯥꯠꯅꯣ? ꯋꯥꯐꯝ ꯑꯁꯤ ꯅꯨꯄꯤꯗꯨꯅ ꯁꯦꯝ ꯁꯥꯗꯨꯅ ꯍꯥꯏꯔꯤꯕ꯭ꯔꯥ? ꯃꯃꯥ ꯃꯄꯥꯅ ꯍꯥꯏꯕꯗꯗꯤ ꯃꯆꯥ ꯑꯗꯨ ꯊꯕꯛ ꯐꯪꯗꯕꯒꯤ ꯃꯈꯣꯏꯅ ꯁꯦꯝꯕꯤ ꯁꯥꯕꯤꯕ ꯉꯝꯗꯕꯗꯒꯤ ꯇꯉꯥꯏ ꯐꯗꯅ ꯌꯨ ꯈꯔ ꯊꯛꯄꯅꯤ ꯍꯥꯏ꯫ ꯑꯗꯨꯕꯨ ꯑꯁꯦꯡꯕꯗꯤ ꯀꯔꯤꯃꯠꯇ ꯈꯪꯕ ꯉꯝꯗ꯭ꯔꯦ꯫ ꯑꯁ, ꯁꯥꯔ, ꯀꯔꯤ ꯍꯥꯏꯒꯗꯕꯅꯣ ꯈꯪꯗꯦ꯫ ꯁꯥꯔ, ꯑꯗꯨꯗꯤ ꯀꯦꯁꯁꯦ ꯀꯃꯥꯏꯅ ꯇꯧꯒꯅꯤ, ꯁꯥꯔ? ꯃꯈꯣꯏ ꯃꯈꯣꯏꯒꯤ ꯋꯥꯔꯤꯗꯤ ꯂꯤꯔꯝꯃꯒ ꯁꯠ ꯁꯠ ꯆꯠꯈ꯭ꯔꯦ ꯁꯤꯕꯨ, ꯁꯥꯔ꯫ ꯑꯩꯈꯣꯏꯅ ꯃꯇꯧ ꯀꯔꯝꯅ ꯃꯁꯤꯒꯤ ꯗꯤꯁꯤꯖꯟ ꯂꯧꯒꯅꯤ? ꯑꯗꯨꯒ ꯃꯈꯣꯏꯒꯤ ꯏꯃꯨꯡ ꯃꯅꯨꯡ ꯑꯁꯤꯒꯤ ꯆꯀ꯭ꯔꯤ ꯊꯥꯡꯉꯤꯁꯤꯕꯨ, ꯁꯥꯔ, ꯃꯁꯤꯕꯨ ꯀꯔꯝꯍꯥꯏꯅ ꯐꯍꯟꯒꯗꯧꯔꯤꯕꯅꯣ, ꯁꯥꯔ? ꯒꯥꯡꯃꯩ, ꯍꯥꯏꯔꯝꯂꯕꯅꯤꯅ ꯅꯥꯀꯟ ꯑꯅꯤꯃꯛꯀꯤ ꯑꯣꯏꯅ ꯑꯆꯨꯝꯕ ꯑꯔꯥꯟꯕ ꯀꯔꯤꯅꯣ ꯍꯥꯏꯁꯤ ꯈꯪꯕ ꯑꯣꯏꯅ ꯑꯩꯈꯣꯏ ꯅꯨꯄꯤꯗꯨꯒꯤ ꯈꯣꯡꯒꯨꯜ ꯂꯤꯁꯤ꯫ ꯑꯗꯨꯒ ꯏꯃꯨꯡ ꯃꯅꯨꯡ ꯑꯁꯤꯁꯨ ꯈꯣꯡꯒꯨꯜ ꯂꯤꯔꯒ ꯀꯔꯤ ꯂꯩꯒꯦꯗꯣ ꯑꯃꯨꯛꯇ ꯌꯦꯡꯁꯤ꯫ ꯌꯥꯏꯌꯦ, ꯁꯥꯔ꯫ ꯑꯗꯨꯒ ꯁꯥꯔ, ꯀꯔꯤꯅꯣ ꯑꯃꯇ ꯍꯪꯒꯠꯆꯒꯦꯕ, ꯁꯥꯔ꯫ ꯀꯩꯗꯧꯔꯦ, ꯒꯥꯡꯃꯩ? ꯁꯥꯔ, ꯀꯔꯤꯅꯣ ꯍꯧꯖꯤꯛꯁꯦ? ꯑꯩꯅ ꯂꯨꯍꯣꯡꯕꯒꯤ ꯃꯇꯥꯡꯗ ꯁꯨꯝ ꯍꯥꯏꯗꯅ ꯂꯩꯔꯦꯗꯅ, ꯁꯥꯔ, ꯑꯩꯁꯦ, ꯀꯔꯤꯅꯣ ꯍꯧꯖꯤꯛꯀꯥꯟꯒꯤ ꯂꯨꯍꯣꯡꯒꯗꯕ ꯅꯠꯇ꯭ꯔꯒ ꯂꯨꯍꯣꯡꯕ ꯀꯣꯏꯗ꯭ꯔꯤꯕ ꯕꯣꯔꯁꯤꯡ, ꯀꯩꯅꯥꯁꯤꯡꯅꯗꯤ ꯑꯩꯈꯣꯏꯕꯨ ꯁꯥꯎꯅꯤꯡꯕꯁꯨ ꯌꯥꯏꯀꯣ, ꯁꯥꯔ꯫ ꯀꯩꯗꯧꯔꯒꯦ, ꯒꯥꯡꯃꯩ? ꯂꯨꯍꯣꯡꯕꯗ ꯀꯩꯗꯧꯔꯒꯦ? ꯁꯥꯔ, ꯂꯨꯍꯣꯡꯕꯒꯤ ꯋꯥꯐꯝꯗ ꯑꯩꯅꯕꯨꯗꯤ ꯍꯥꯟꯅ ꯍꯥꯏꯁꯨ ꯍꯥꯏꯖꯈ꯭ꯔꯦ, ꯁꯥꯔ, ꯑꯗꯣ ꯑꯩꯅ ꯍꯥꯏꯖꯅꯤꯡꯕꯗꯤ, ꯁꯥꯔ, ꯂꯨꯍꯣꯡꯕ ꯃꯇꯝꯗ ꯃꯈꯣꯏ ꯀꯔꯤꯅꯣ ꯅꯨꯃꯤꯗꯥꯡꯗꯣ ꯍꯔꯥꯎꯕ ꯐꯣꯡꯗꯣꯛꯄꯒꯤ ꯕꯣꯝꯕꯨꯂꯥ ꯊꯥꯕꯗꯣ, ꯁꯥꯔ, ꯃꯗꯨ ꯕꯣꯝꯕꯨꯂꯥꯗꯣ ꯊꯥꯗꯕ ꯌꯥꯗꯕ ꯖꯥꯠꯂꯥ, ꯁꯥꯔ? ꯆꯨꯝꯃꯤ, ꯒꯥꯡꯃꯩ꯫ ꯕꯣꯝꯕꯨꯂꯥ ꯊꯥꯕꯅ ꯃꯤꯄꯨꯝ ꯈꯨꯗꯤꯡꯃꯛꯇ ꯃꯤꯄꯥꯏ ꯊꯕꯥꯏꯕ ꯐꯥꯎꯍꯜꯂꯤ꯫ ꯑꯗꯨꯕꯨ ꯃꯁꯤꯗꯤ ꯀꯅꯥꯅ ꯍꯥꯏꯔꯨꯗꯣꯏꯅꯣ? ꯃꯗꯨꯒꯤ ꯑꯣꯔꯗꯔ ꯑꯃ ꯊꯣꯛꯄꯁꯨ ꯃꯦꯖꯤꯁꯇ꯭ꯔꯦꯠꯅ ꯕꯣꯝꯕꯨꯂꯥ ꯊꯥꯕ ꯌꯥꯔꯣꯏ ꯍꯥꯏꯕꯁꯤꯗꯤ ꯌꯣꯟꯕꯗꯒꯤ ꯍꯧꯔꯒ ꯍꯟꯗꯛꯀꯤ ꯗꯨꯔꯒꯥ ꯄꯨꯖꯥ ꯑꯗꯨꯛ ꯌꯥꯝꯅ ꯀꯟꯈ꯭ꯔꯕ ꯀꯨꯝꯍꯩ ꯑꯗꯨꯗ ꯀꯅꯥ ꯑꯃꯠꯇꯅ ꯄꯥꯡ ꯂꯥꯎꯅ ꯕꯣꯝꯕꯨꯂꯥ ꯊꯥꯈꯤꯗ꯭ꯔꯕꯅꯤ꯫ ꯑꯗꯨꯒ ꯂꯨꯍꯣꯡꯕ ꯃꯇꯝꯗ ꯕꯣꯝꯕꯨꯂꯥ ꯊꯥꯒꯠꯂꯛꯂꯤꯕꯁꯤꯗꯤ ꯃꯁꯥ ꯃꯁꯥꯒꯤ ꯃꯈꯣꯏꯒꯤ ꯋꯥꯈꯜ ꯑꯗꯨꯅꯤ, ꯃꯈꯣꯏꯒꯤ ꯃꯦꯟꯇꯦꯂꯤꯇꯤ ꯑꯗꯨꯅꯤꯅꯦ ꯈ꯭ꯋꯥꯏꯗꯒꯤ ꯂꯨꯔꯤꯕꯗꯤ꯫ ꯍꯥꯏꯅꯒꯗꯕ ꯅꯠꯇꯦ, ꯃꯁꯥꯅ ꯋꯥꯈꯜ ꯇꯥꯒꯗꯕꯅꯤ꯫ ꯋꯥꯈꯜ ꯇꯥꯕ ꯉꯝꯗꯕꯁꯤꯡ ꯑꯗꯨꯗꯤ ꯀꯔꯤ ꯇꯧꯔꯨꯅꯤ? ꯑꯁ, ꯁꯥꯔ, ꯃꯗꯨ ꯐꯥꯒꯠꯂꯒ ꯑꯃꯨꯛꯇꯪ ꯐꯨ ꯍꯥꯏꯅ ꯍꯥꯏꯔꯗꯤ ꯁꯣ, ꯁꯥꯔ, ꯂꯩꯃꯥꯏꯗ ꯎꯞꯍꯜꯂꯒ, ꯁꯥꯔ, ꯑꯁ, ꯑꯆꯧꯕꯗ ꯋꯥꯁꯦ ꯁꯥꯖꯩꯗꯨꯅ ꯃꯊꯨꯟꯗꯨꯗ ꯆꯤꯡꯊ ꯆꯤꯡꯊꯗ ꯀꯜꯂꯗꯤ ꯁꯥꯔ, ꯑꯣꯟꯊꯣꯛꯅ ꯅꯨꯡꯉꯥꯏꯒꯅꯤ ꯁꯥꯔ꯫ ꯋꯥꯈꯜ ꯇꯥꯗꯕ ꯍꯥꯏꯕꯗꯨꯅꯦꯃꯤ ꯁꯥꯔ꯫ ꯒꯥꯡꯃꯩ, ꯐꯨꯕ ꯉꯥꯛꯇꯅ ꯃꯤ ꯋꯥꯈꯜ ꯇꯥꯒꯗꯕ ꯅꯠꯇꯦ꯫ ꯐꯨꯗ꯭ꯔꯕꯁꯨ ꯇꯧꯊꯣꯔꯛꯂꯤꯕ ꯊꯕꯛ ꯑꯗꯨꯗ ꯃꯁꯥꯅ ꯈꯪꯖꯒꯗꯕꯅꯤ꯫ ꯋꯥꯍꯩ ꯑꯃꯗ ꯏꯀꯥꯏꯐꯝ ꯊꯣꯛꯄꯅꯤ꯫ ꯂꯩꯕꯥꯛ ꯑꯁꯤꯗ ꯍꯧꯖꯤꯛ ꯀꯔꯤ ꯑꯣꯏꯔꯤ, ꯂꯩꯄꯥꯛ ꯑꯁꯤꯗ ꯀꯔꯤ ꯊꯣꯛꯑꯦ ꯍꯥꯏꯕꯗꯨ ꯈꯪꯉꯒ ꯃꯁꯥꯅ ꯃꯗꯨꯒꯤ ꯆꯦꯛꯁꯤꯟ ꯊꯧꯔꯥꯡ ꯑꯗꯨꯗꯤ ꯃꯁꯥꯅ ꯂꯧꯈꯠꯀꯗꯕ ꯅꯠꯇ꯭ꯔꯣ? ꯂꯨꯍꯣꯡꯕ ꯍꯥꯏꯕꯁꯤ ꯐꯥꯒꯤ ꯅꯠꯇꯦ꯫ ꯂꯨꯍꯣꯡꯕ ꯍꯥꯏꯕꯁꯦ ꯅꯨꯄꯥ ꯅꯨꯄꯤ ꯑꯅꯤꯒꯤ ꯄꯨꯟꯁꯤꯗ ꯑꯃꯨꯛ ꯍꯟꯅ ꯍꯣꯡꯗꯣꯛ ꯍꯣꯡꯖꯤꯟ ꯌꯥꯔꯔꯣꯏꯗꯕ, ꯄꯨꯟꯁꯤꯗ ꯊꯥꯡꯗꯣꯛꯈ꯭ꯔꯕ ꯈꯣꯡꯊꯥꯡ ꯑꯃꯅꯤ꯫ ꯑꯐꯕ ꯉꯥꯛꯇ ꯇꯔꯨ ꯇꯩꯍꯟꯕ, ꯑꯗꯨꯒ ꯃꯈꯣꯏꯒꯤ ꯄꯨꯟꯁꯤꯗ ꯃꯥꯏ ꯄꯥꯛꯅꯕꯒꯤꯗꯃꯛ ꯑꯐꯕ ꯉꯥꯛꯇ ꯇꯧꯔꯒ ꯃꯈꯣꯏꯒꯤ ꯄꯨꯟꯁꯤꯗꯣ ꯑꯐꯕ ꯇꯔꯨ ꯇꯅꯥꯟꯕ ꯍꯥꯏꯕꯗꯨ ꯑꯣꯏꯒꯗꯕꯅꯤ꯫ ꯃꯁꯤꯅꯕꯨ ꯂꯥꯏ ꯇꯤꯟꯒꯤ ꯊꯧꯔꯝꯗ ꯑꯐꯕ ꯌꯥꯏꯐꯕ ꯑꯣꯏꯖꯒꯦ, ꯅꯨꯄꯥ ꯅꯨꯄꯤ ꯑꯅꯤꯒꯤ ꯄꯨꯟꯁꯤꯗ ꯇꯦꯛꯇ ꯀꯥꯏꯗꯕ ꯄꯨꯟꯁꯤ ꯅꯨꯡꯁꯥꯡꯕ, ꯆꯧꯗꯥ ꯅꯧꯗꯥ ꯑꯐꯕ ꯐꯪꯕ, ꯁꯥꯒꯩꯒꯤ ꯃꯥꯏ ꯄꯥꯛꯄ ꯑꯐꯕ ꯄꯨꯝꯅꯃꯛꯇꯨ ꯄꯨꯔꯛꯆꯒꯦ ꯍꯥꯏꯗꯅ ꯂꯥꯏ ꯇꯤꯟ ꯈꯨꯔꯨꯝꯂꯒ ꯄꯨꯝꯅꯃꯛꯁꯤꯡ ꯑꯗꯨ ꯇꯦꯛꯇ ꯀꯥꯏꯗꯕ ꯍꯥꯏꯗꯅ ꯅꯥꯀꯟ ꯑꯅꯤꯃꯛꯀꯤ꯫ ꯑꯗꯨꯕꯨ ꯇꯧꯔꯤꯕ ꯊꯕꯛꯇꯨꯗꯤ ꯃꯈꯣꯏꯒꯤ ꯅꯨꯡꯉꯥꯏꯕꯗ ꯃꯤꯕꯨ ꯑꯋꯥꯕ ꯄꯤꯔꯒꯗꯤ, ꯑꯐꯕ ꯊꯕꯛ ꯑꯃ ꯇꯧꯕꯗ ꯃꯤꯉꯣꯟꯗ ꯆꯩꯊꯦꯡ ꯄꯤꯕ ꯍꯧꯕ ꯊꯕꯛꯇꯨꯅ ꯀꯩꯗꯧꯉꯩꯗ ꯃꯥꯏ ꯄꯥꯛꯄ ꯍꯧꯅꯗꯦ꯫ ꯃꯈꯣꯏꯒꯤꯁꯨ ꯅꯣꯡꯃꯗꯤ ꯏꯃꯨꯡ ꯑꯗꯨꯗ ꯑꯋꯥꯕ ꯁꯣꯏꯗꯅ ꯂꯥꯛꯄ ꯅꯨꯃꯤꯠ ꯑꯃ ꯂꯥꯛꯀꯅꯤ꯫ ꯃꯈꯣꯏ ꯏꯃꯨꯡꯒꯤ ꯑꯋꯥꯕ ꯇꯥꯕ ꯅꯨꯃꯤꯠꯇꯨꯗ ꯂꯩꯀꯥꯏ ꯌꯨꯝꯊꯪꯅꯔꯤꯕꯗꯨꯅ ꯕꯣꯝꯕꯨꯂꯥ ꯊꯥꯒꯠꯂꯛꯂꯕꯗꯤ ꯃꯈꯣꯏ ꯅꯨꯡꯉꯥꯏꯒꯗ꯭ꯔꯅꯤ? ꯃꯈꯣꯏꯒꯤ ꯑꯋꯥꯕꯗ ꯁꯔꯨꯛ ꯌꯥꯗꯦ, ꯎꯁꯤꯠꯃꯟꯗꯦ ꯍꯥꯏꯗꯨꯅ ꯃꯈꯣꯏ ꯁꯣꯏꯗꯅ ꯁꯥꯎꯔꯛꯀꯅꯤ꯫ ꯒꯥꯡꯃꯩ, ꯏꯃꯨꯡ ꯑꯃꯗ ꯆꯩꯅꯥꯈꯣꯜ ꯂꯩꯕ, ꯏꯃꯨꯡ ꯑꯃꯗ ꯃꯤꯀꯥꯞ ꯃꯤꯔꯥꯛꯈꯣꯜ ꯂꯩꯕ ꯍꯥꯏꯕꯁꯤꯗꯤ ꯅꯣꯡꯃꯗꯤ ꯁꯣꯏꯗꯅ ꯂꯩꯒꯗꯕꯅꯤ꯫ ꯃꯁꯤꯗꯤ ꯑꯩꯈꯣꯏ ꯄꯨꯝꯅꯃꯛꯀꯤ ꯃꯄꯣꯛ ꯃꯩꯗ ꯌꯥꯎꯈ꯭ꯔꯕ, ꯂꯦꯡꯕ ꯌꯥꯔꯔꯣꯏꯗꯧꯕ, ꯍꯣꯡꯗꯣꯛꯄ ꯌꯥꯔꯔꯣꯏꯗꯧꯕ ꯄꯨꯟꯁꯤꯗ ꯇꯝꯈ꯭ꯔꯕ ꯃꯩ ꯑꯃꯅꯤ꯫ ꯁꯥꯔ, ꯑꯗꯨꯒꯤ ꯋꯥꯕꯨꯗꯤ ꯁꯥꯔ, ꯌꯥꯝꯅ ꯆꯨꯝꯅ ꯁꯥꯔꯅ ꯍꯥꯏꯕꯤꯔꯦ ꯁꯥꯔ꯫ ꯃꯗꯨ ꯄꯨꯝꯅꯃꯛꯇꯨꯕꯨ ꯂꯣꯏꯅ ꯈꯪꯉꯗꯤ ꯁꯥꯔ, ꯀꯔꯤꯕꯨ ꯋꯥꯖꯔꯨꯒꯗꯒꯦꯅꯦ ꯁꯥꯔ? ꯄꯨꯂꯤꯁ ꯑꯩꯈꯣꯏꯗꯤ ꯂꯩꯇ꯭ꯔꯁꯨ ꯌꯥꯏꯀꯣ ꯑꯗꯨꯒꯤ ꯋꯥꯕꯨꯗꯤ꯫ ꯃꯤꯅ ꯒ꯭ꯌꯥꯟ ꯇꯥꯗꯕꯒꯤ ꯄꯨꯂꯤꯁ ꯑꯩꯈꯣꯏꯁꯨ ꯂꯩꯕꯅꯤ ꯍꯥꯏꯕꯒꯤ ꯃꯤꯌꯥꯝꯒꯤ ꯂꯟ ꯊꯨꯝ ꯉꯥꯛꯄ ꯑꯥꯏꯟ ꯀꯥꯏꯔꯛꯄ ꯃꯇꯝꯗ ꯑꯩꯈꯣꯏꯅ ꯑꯗꯨ ꯇꯧꯕ ꯐꯠꯇꯦ, ꯑꯗꯥ ꯇꯧꯕ ꯐꯠꯇꯦ ꯍꯥꯏꯔꯒ ꯃꯈꯣꯏꯕꯨ ꯐꯥꯕ ꯄꯨꯟꯕ, ꯆꯩꯕ ꯈꯣꯠꯄ, ꯖꯦꯜꯗ ꯊꯝꯕ ꯈꯣꯠꯄ ꯇꯧꯕꯒꯤ ꯋꯥꯅꯤ ꯍꯥꯏꯖꯔꯤꯕ ꯁꯥꯔ꯫ ꯁꯥꯔ, ꯀꯔꯤ ꯍꯥꯏꯒꯗꯕꯅꯣ ꯈꯪꯗꯦꯗ꯫ ꯄꯥꯈꯠꯄꯒꯤ ꯆꯥꯡꯗꯤ ꯀꯔꯤꯅꯣ? ꯉꯔꯥꯡ ꯅꯍꯥꯟꯒꯤ ꯂꯨꯍꯣꯡꯕꯗꯣ ꯑꯣꯏꯔ ꯃꯥꯜꯂꯤꯅꯦ꯫ ꯀꯩꯅꯥ ꯑꯃꯅ ꯀꯔꯤꯅꯣ ꯃꯥꯒꯤ ꯗ꯭ꯌꯨꯇꯤ ꯑꯣꯛꯄ ꯃꯇꯝꯗ ꯙꯣꯟ ꯊꯤꯟꯕꯗ ꯃꯥꯅ ꯄꯥꯈꯠꯄꯗꯣ, ꯙꯪ ꯍꯥꯏꯕꯗ ꯃꯥꯅ ꯈꯪꯕꯗꯣ ꯁꯥꯔ꯫ ꯀꯔꯤꯅꯣ ꯕꯣꯝꯕꯨꯂꯥ ꯊꯥꯕ ꯃꯇꯝꯗ ꯃꯥ ꯁꯣꯏꯗꯅ ꯈꯪꯉꯝꯒꯅꯦꯕ ꯁꯥꯔ꯫ ꯑꯗꯨ ꯈꯛꯇꯁꯨ ꯅꯠꯇꯦ ꯁꯥꯔ, ꯂꯨꯍꯣꯡꯕ ꯑꯃꯗꯤ ꯀꯔꯤꯅꯣ ꯗ꯭ꯌꯨꯇꯤ ꯑꯣꯛꯄꯗ ꯀꯔꯤꯅꯣ ꯃꯈꯣꯏ ꯕꯣꯔ ꯃꯃꯥꯟꯅꯕ ꯑꯅꯤꯅ ꯃꯃꯤꯠ ꯏꯇꯣꯡ ꯇꯣꯡꯉꯒ ꯁꯨꯃꯥꯏꯅ ꯄꯥꯏꯔꯒ ꯗ꯭ꯌꯨꯇꯤꯗꯨ ꯄꯥꯏꯔꯒ ꯂꯩ꯫ ꯅꯥꯀꯟꯗ ꯕꯦꯟꯒꯤ ꯀꯔꯤꯅꯣ ꯃꯈꯣꯏꯒꯤ ꯂꯩꯕ ꯏꯆꯤꯟ ꯏꯅꯥꯎꯁꯤꯡꯗꯨꯁꯨ ꯃꯤꯕꯨ ꯈꯪꯍꯟꯒꯦ ꯍꯥꯏꯅ ꯇꯧꯕ ꯃꯥꯜꯂꯦꯀꯣ꯫ ꯃꯤꯅ ꯏꯄꯥ ꯄꯥꯈꯠꯇꯅ ꯂꯩꯔꯤꯉꯩ ꯍꯧꯖꯤꯛꯀꯥꯟꯒꯤ ꯃꯔꯛꯁꯤꯗ ꯀꯔꯤꯅꯣ ꯃꯥꯒꯤ ꯙꯣꯟꯗꯣ ꯁꯨꯃꯥꯏꯅ ꯄꯥꯏꯔꯒ ꯙꯪ ꯑꯅ ꯌꯩꯕ ꯃꯇꯝꯗ ꯃꯣꯏ ꯗ꯭ꯌꯨꯇꯤ ꯑꯣꯛꯄ ꯃꯃꯥꯟꯅꯕꯗꯨ ꯗ꯭ꯌꯨꯇꯤꯗꯨ ꯊꯝꯃꯝꯃꯒ ꯆꯦꯟꯒꯦ ꯇꯧꯕꯅꯤꯅꯦ, ꯁꯥꯔ꯫ ꯑꯁꯦꯡꯕꯅꯤ, ꯁꯥꯔ꯫ ꯅꯪꯅ ꯃꯔꯣꯜ ꯑꯃ꯫ ꯌꯥꯔꯦ, ꯌꯥꯔꯦ, ꯀꯥꯡꯃꯩ꯫ ꯁꯥꯔ, ꯑꯁꯦꯡꯕꯅꯤ, ꯁꯥꯔ꯫ ꯑꯩꯗꯤ ꯌꯥꯝꯅ ꯅꯣꯛꯅꯤꯡꯕꯒꯤ ꯋꯥꯅꯤ꯫ ꯑꯍꯥꯟꯕꯒꯤꯗꯨ, ꯁꯥꯔ, ꯀꯔꯤꯅꯣ ꯁꯨꯃꯥꯏꯅ ꯀꯩꯅꯥꯗꯨꯅ ꯏꯄꯥ ꯄꯥꯈꯠꯅ ꯊꯣꯡꯒꯥꯟꯗꯨꯗ ꯁꯨꯃꯥꯏꯅ ꯂꯦꯞꯄꯤ꯫ ꯃꯥꯅ ꯌꯥꯝꯅ ꯏꯀꯥꯏ ꯊꯤꯕꯤ ꯁꯥꯔꯒ, ꯃꯁꯛ ꯐꯖꯕꯤ ꯁꯥꯔꯒ ꯃꯥꯅ ꯂꯩꯕꯅꯤꯀꯣ꯫ ꯑꯗ ꯙꯣꯟꯗꯣ ꯀꯔꯤꯅꯣ ꯈꯪꯍꯟꯒꯦ ꯍꯥꯏꯅ ꯌꯩꯕ ꯃꯥꯜꯂꯦꯀꯣ꯫ ꯑꯗꯨꯁꯨ ꯙꯪꯅ ꯌꯩꯕꯗꯣ ꯃꯥꯅ ꯈꯪꯕꯗꯣ, ꯁꯥꯔ꯫ ꯁꯥꯔ, ꯑꯁ, ꯀꯔꯤꯅꯣ ꯈꯪꯗꯦ, ꯕꯣꯝꯕꯨꯂꯥ ꯊꯥꯕꯗꯗꯤ ꯃꯥꯁꯨ ꯈꯪꯉꯝꯒꯅꯤꯀꯣ, ꯁꯥꯔ꯫ ꯌꯥꯔꯦ, ꯌꯥꯔꯦ, ꯑꯩꯈꯣꯏ ꯆꯠꯅꯕ ꯇꯧꯁꯤ꯫ ꯁꯥꯔ, ꯀꯗꯥꯏꯗꯅꯣ ꯆꯠꯀꯗꯕꯗꯤ, ꯁꯥꯔ? ꯍꯩꯃꯥ, ꯍꯧꯖꯤꯛꯀꯤ ꯂꯣꯏꯅ ꯀꯥꯎꯈ꯭ꯔꯕꯣ? ꯁꯥꯔ, ꯔꯟꯖꯤꯇꯥ ꯈꯣꯏꯒꯤꯔ, ꯁꯥꯔ, ꯃꯅꯦꯝꯕꯣꯛꯀꯤꯔ, ꯁꯥꯔ? ꯑꯅꯤꯃꯛꯇꯣ ꯂꯣꯏꯅ ꯌꯦꯡꯁꯤ꯫ ꯆꯠꯁꯤ ꯂꯥꯎ, ꯑꯩꯈꯣꯏꯒꯤ ꯇꯤꯝ ꯀꯧꯊꯣꯔꯛꯑꯣ꯫ ꯐꯒꯅꯤ, ꯁꯥꯔ꯫ ꯔꯥꯍꯨꯜ, ꯁꯟꯇꯣꯁ, ꯂꯥꯛꯈ꯭ꯔꯣ꯫ ꯃꯇꯝ ꯀꯨꯏꯔꯕꯒꯤ ꯇꯨꯡꯗ ꯂꯥꯛꯑꯣ꯫ ꯀꯔꯤꯅꯣ, ꯁ꯭ꯋꯥꯏꯗ ꯉꯥꯛꯇꯪ ꯀꯣꯏꯔꯨꯁꯦ꯫ ꯂꯥꯛꯑꯣ꯫ ꯑꯁ, ꯂꯥꯛꯑꯣꯅꯦ, ꯂꯥꯛꯑꯣꯅꯦ, ꯂꯥꯛꯑꯣꯅꯦ꯫ ꯑꯁ, ꯁꯥꯔ, ꯍꯥꯏꯅꯤꯡꯕꯗꯤ ꯌꯥꯝꯅ ꯂꯩꯌꯦ, ꯁꯥꯔ꯫ ꯀꯩꯗꯧꯔꯒꯦ, ꯀꯥꯡꯃꯩ? ꯁꯥꯔ, ꯌꯥꯔꯒꯗꯤ ꯂꯝꯕꯤ ꯃꯇꯥꯏꯗ ꯀꯔꯤꯅꯣ, ꯇꯦꯂꯤꯐꯣꯟ ꯋꯥꯌꯥꯔ, ꯑꯗꯒꯤꯗꯤ ꯀꯦꯕꯜ ꯋꯥꯌꯥꯔ ꯂꯩꯔꯤꯕ ꯏꯂꯦꯛꯇ꯭ꯔꯤꯛ ꯋꯥꯌꯥꯔꯗ ꯀꯔꯤꯅꯣ, ꯏꯟꯖꯤꯟꯅ ꯀꯔꯤꯅꯣ ꯂꯧ ꯌꯩꯕ ꯃꯇꯝꯗ ꯐꯨꯔ ꯂꯣꯏꯅ ꯀꯥꯝꯖꯟꯕꯁꯤꯡꯗꯣ, ꯁꯥꯔ, ꯂꯝꯕꯤꯗ ꯊꯦꯡꯅꯔꯝꯃꯗꯤ, ꯁꯥꯔ, ꯈꯤꯇ ꯐꯨꯔꯝꯕ ꯌꯥꯔꯣꯏꯗ꯭ꯔꯥ, ꯁꯥꯔ? ꯒꯥꯡꯃꯩ, ꯐꯨꯒꯗꯕ ꯅꯠꯇꯦ꯫ ꯋꯥꯈꯜ ꯇꯥꯅꯅꯕ ꯍꯥꯏꯒꯗꯕꯅꯤ꯫ ꯐꯖꯅ ꯍꯥꯏꯔꯒꯅꯦ, ꯃꯈꯣꯏꯁꯨ ꯅꯣꯡꯃ ꯅꯣꯡꯃꯒꯤ ꯋꯥꯈꯜ ꯇꯥꯔꯛꯇꯕ ꯌꯥꯔꯣꯏ꯫ ꯑꯁ, ꯁꯥꯔ, ꯑꯗꯨꯗ ꯅꯠꯇꯦꯗ꯫ ꯂꯧ ꯌꯩꯔꯨꯔꯒ ꯀꯔꯤꯅꯣ, ꯁꯣꯔꯣꯛ ꯃꯇꯥꯏꯗ ꯀꯥꯈꯠꯂꯛꯄ ꯂꯐꯣꯏ ꯃꯌꯥꯝꯗꯨꯅ ꯀꯔꯤꯅꯣ? ꯀꯩꯅꯣ ꯂꯐꯣꯏꯗꯤ? ꯑꯁ, ꯁꯥꯔ, ꯂꯩꯈꯣꯝꯗꯨꯅ, ꯁꯥꯔ, ꯂꯐꯣꯏꯗꯧꯅ ꯅꯞꯄꯗꯣ, ꯁꯥꯔ꯫ ꯑꯁ, ꯀꯔꯤꯅꯣ ꯈꯪꯗꯦ, ꯂꯝꯕꯤꯗꯕꯨ ꯁꯟ ꯑꯃꯣꯝ ꯑꯃꯒꯤ ꯆꯥꯡꯗ ꯀꯨꯜꯂ ꯀꯨꯜꯂꯒ ꯂꯩꯔꯝꯃꯤꯅꯦ, ꯁꯥꯔ꯫ ꯀꯔꯤꯅꯣ ꯃꯤ ꯒꯥꯡꯃꯩ ꯀꯨꯜꯂꯤꯕꯣ? ꯁꯥꯔ, ꯂꯩꯕꯥꯛꯇꯣ꯫ ꯂꯩꯕꯥꯛ ꯍꯥꯏꯕꯗꯤ? ꯁꯥꯔ, ꯏꯟꯖꯤꯟꯅ ꯄꯨꯈꯠꯂꯛꯄ ꯂꯩꯕꯥꯛꯇꯣ ꯑꯆꯧ ꯑꯆꯧꯕꯗꯣ ꯄꯩꯁꯜꯂꯒ ꯀꯨꯜꯂꯒ ꯂꯩꯕꯗꯣ, ꯁꯥꯔ꯫ ꯂꯝꯕꯤꯗ ꯒꯥꯔꯤꯒ ꯊꯧꯔꯛꯑꯗꯤ ꯒꯥꯔꯤ ꯆꯞꯄꯒ ꯂꯩꯒꯅꯤ, ꯁꯥꯔ꯫ ꯆꯨꯝꯃꯤ꯫ ꯃꯁꯥ ꯃꯁꯥꯅ ꯋꯥꯈꯜꯗꯣ ꯇꯥꯒꯗꯕꯅꯤ꯫ ꯑꯁꯤꯒꯨꯝꯕ ꯊꯕꯛ ꯑꯁꯤꯗꯅ ꯃꯁꯥ ꯃꯁꯥꯅ ꯋꯥꯈꯜ ꯇꯥꯗ꯭ꯔꯤꯉꯩꯗꯤ ꯑꯩꯈꯣꯏꯅ ꯇꯥꯛꯂꯕꯁꯨ ꯌꯥꯔꯣꯏ꯫ ꯁꯥꯔ, ꯑꯗꯨꯒꯤ ꯋꯥꯗꯤ ꯕꯤꯁꯦꯟꯄꯨꯔ ꯄꯨꯂꯤꯁꯅ ꯀꯔꯤꯅꯣ, ꯃꯃꯥꯡ ꯆꯍꯤꯗ ꯃꯈꯣꯏ ꯃꯌꯥꯝ ꯆꯪꯗꯅ ꯇꯦꯡꯊꯣꯛꯄꯁꯨ ꯌꯥꯎꯏꯒ, ꯁꯥꯔ꯫ ꯑꯇꯣꯞꯄ ꯄꯨꯂꯤꯁ ꯗꯤꯄꯥꯔꯠꯃꯦꯟꯒꯤ ꯃꯤ ꯈꯔꯅꯁꯨ, ꯁꯥꯔ, ꯀꯔꯤꯅꯣ, ꯐꯥꯔ ꯐꯥꯔꯒ ꯒꯥꯔꯤ ꯃꯄꯨꯁꯤꯡ ꯀꯔꯤꯁꯤꯡ ꯂꯝꯕꯤꯗꯒꯤ ꯌꯣꯄꯥꯛꯅ ꯀꯣꯊꯣꯛꯍꯟꯕꯗꯣ, ꯁꯥꯔ, ꯑꯗꯨꯃꯥꯏꯅ ꯀꯣꯊꯣꯛꯍꯟꯕ ꯌꯥꯔꯣꯏꯗ꯭ꯔꯥ, ꯁꯥꯔ? ꯒꯥꯡꯃꯩ, ꯑꯗꯨꯃꯥꯏꯅ ꯍꯦꯛ ꯇꯧꯔꯨ ꯃꯇꯝꯗ ꯑꯩꯈꯣꯏꯕꯨ ꯅꯨꯡꯁꯤꯔꯣꯏꯗꯧꯔꯤꯕꯅꯤ꯫ ꯃꯁꯥ ꯃꯁꯥꯅ ꯋꯥꯈꯜ ꯇꯥꯒꯗꯕꯅꯤ꯫ ꯑꯁ, ꯁꯥꯔ, ꯈꯪꯗ꯭ꯔꯦꯗ ꯀꯔꯤꯅꯣ꯫ ꯂꯧ ꯌꯩꯕꯒ ꯃꯇꯝꯗ ꯐꯔꯦ ꯉꯥꯡꯅꯩꯗꯣ ꯀꯔꯤꯅꯣ? ꯈꯔ ꯑꯃꯅ ꯐꯧꯕꯣꯏ ꯃꯩ ꯊꯥꯗꯧꯒꯤ ꯉꯥꯏ ꯂꯩ, ꯈꯔ ꯑꯃꯅ ꯂꯩꯕꯥꯛ ꯁꯣꯔꯣꯛꯇ ꯄꯨꯈꯠꯇꯧꯒꯤ ꯉꯥꯏ ꯂꯩ, ꯈꯔ ꯑꯃꯅ ꯑꯃꯨꯛ ꯁꯣꯔꯣꯛ ꯃꯇꯥꯏꯗ ꯆꯔꯨ ꯀꯥꯝꯖꯟꯗꯧ ꯂꯩ꯫ ꯆꯔꯨꯗꯨꯅ ꯀꯩꯅꯣ ꯂꯤꯛꯂꯥ ꯇꯥꯁꯜꯂꯒ ꯆꯣꯠꯂꯀꯥꯟꯗ ꯃꯩ ꯊꯦꯡꯖꯔ ꯅꯨꯃꯤꯗꯥꯡ ꯋꯥꯏꯔꯝꯗꯤ ꯃꯩ ꯐꯔꯠ ꯃꯨꯠꯂꯦ, ꯐꯔꯠ ꯃꯨꯠꯂꯦ꯫ ꯃꯩ ꯃꯨꯠꯄꯁꯤ ꯅꯨꯡꯉꯥꯏꯕ꯭ꯔꯥ ꯈꯪꯗꯦꯅꯦ꯫ ꯁꯤꯕꯨ ꯀꯌꯥꯃꯨꯛ ꯌꯥꯝꯅ ꯇꯥꯛꯅꯒꯗꯕꯅꯣ ꯈꯪꯗꯦꯅꯦ, ꯁꯥꯔ꯫ ꯒꯥꯡꯃꯩ, ꯍꯥꯏꯅꯒꯗꯕ ꯊꯕꯛ ꯅꯠꯇꯦ꯫ ꯃꯁꯥꯅ ꯋꯥꯈꯜ ꯇꯥꯒꯗꯕꯅꯤ꯫ ꯑꯩꯈꯣꯏ ꯆꯥꯎꯈꯠꯅꯅꯕꯒꯤꯗꯃꯛ, ꯑꯐꯕ ꯑꯣꯏꯅꯅꯕꯒꯤꯗꯃꯛ, ꯅꯠꯇ꯭ꯔꯒ ꯑꯩꯅ ꯇꯧꯔꯤꯕ ꯊꯕꯛꯁꯤꯅ ꯃꯥꯡ ꯇꯥꯛꯏ, ꯅꯠꯇ꯭ꯔꯒ ꯃꯤꯉꯣꯟꯗ ꯑꯄꯟꯕ ꯄꯤ, ꯅꯠꯇ꯭ꯔꯒ ꯑꯩꯈꯣꯏꯅ ꯇꯧꯒꯗꯕ ꯊꯕꯛꯁꯤꯡ ꯑꯃꯗꯤ ꯇꯧꯔꯣꯏꯗꯕ ꯊꯕꯛꯁꯤꯡ ꯍꯥꯏꯕꯗꯨꯗ ꯏꯁꯥ ꯏꯁꯥꯅ ꯈꯪꯕꯒꯤ ꯃꯊꯧ ꯇꯥꯏꯅꯦ ꯒꯥꯡꯃꯩ꯫ ꯁꯨꯝ ꯇꯥꯛꯅꯗꯅ ꯂꯩꯒꯗꯕ ꯅꯠꯇꯦꯅꯦ꯫ ꯃꯁꯥꯅ ꯋꯥꯈꯜ ꯇꯥꯔꯛꯄꯗꯨꯅꯤꯅꯦ ꯈ꯭ꯋꯥꯏꯗꯒꯤ ꯐꯔꯤꯕꯁꯤ꯫ ꯁꯥꯔ, ꯋꯥꯈꯜꯗꯤ ꯄꯥꯛ ꯇꯥꯗꯧ ꯃꯥꯟꯗ꯭ꯔꯦ ꯁꯥꯔ꯫ ꯆꯩꯅ ꯍꯦꯛ ꯀꯟꯗ꯭ꯔꯤ ꯃꯈꯩꯗꯤ꯫ ꯌꯥꯔꯦ, ꯌꯥꯔꯦ, ꯊꯧꯔꯣ꯫ ꯐꯅꯤ ꯁꯥꯔ꯫ ꯍꯩ, ꯃꯃꯥ, ꯇꯥꯔꯤꯕ꯭ꯔꯥ? ꯇꯥꯔꯤꯕ꯭ꯔꯥꯅꯦ ꯅꯪꯕꯣ? ꯀꯩꯗꯧꯔꯒꯦ ꯃꯣꯏ ꯄꯥꯕꯨꯡ? ꯅꯆꯥꯅꯨꯄꯥꯗꯤ ꯀꯗꯥꯏ ꯆꯠꯈ꯭ꯔꯦ? ꯅꯆꯥꯅꯨꯄꯥꯒꯤ ꯋꯥꯕꯨ ꯀꯔꯤꯅꯣꯗ? ꯁ꯭ꯋꯥꯏꯗ ꯉꯥꯏꯍꯥꯛ ꯑꯃꯨꯛ ꯂꯩꯔꯝꯃꯤ, ꯃꯗꯨꯗꯒꯤ ꯑꯃꯨꯛ ꯑꯁ꯭ꯋꯥꯏ ꯂꯝꯕꯤ ꯃꯄꯥꯟꯗ꯫ ꯀꯔꯤ ꯇꯧꯔꯒꯦ? ꯅꯠꯇꯦ, ꯀꯔꯤ ꯇꯧꯕ ꯌꯥꯎꯔꯒꯦꯕ? ꯀꯔꯤꯁꯨ ꯇꯧꯕ ꯌꯥꯎꯗꯦꯗ꯫ ꯃꯥꯁꯨ ꯀꯗꯥꯏꯗ ꯆꯠꯈꯤꯒꯦ ꯍꯥꯏꯗꯅ ꯑꯩꯅ ꯈꯪꯅꯤꯡꯗꯅ ꯍꯪꯕꯒꯤ ꯋꯥꯅꯤ꯫ ꯏꯃꯧ ꯅꯨꯄꯤꯅ ꯌꯨꯝ ꯑꯁꯤꯗ ꯍꯟꯗꯛ ꯇꯧꯔꯤꯕ ꯃꯑꯣꯡ ꯃꯇꯧ ꯑꯁꯤ ꯑꯩ ꯀꯌꯥ ꯅꯨꯡꯉꯥꯏꯇꯦꯅꯦ꯫ ꯀꯩꯗꯧꯔꯒꯦ ꯃꯣꯏ ꯄꯥꯕꯨꯡ? ꯀꯔꯤ ꯅꯨꯡꯉꯥꯏꯇꯕ ꯂꯩꯔꯒꯦꯕ? ꯑꯩ ꯅꯨꯡꯉꯥꯏꯕ ꯅꯨꯡꯉꯥꯏꯇꯕ ꯍꯥꯏꯕꯕꯨ ꯈꯜꯂꯨꯗꯅ, ꯏꯃꯨꯡ ꯑꯁꯤꯗ ꯊꯣꯛꯂꯤꯕ ꯊꯧꯗꯣꯛ ꯋꯥꯊꯣꯛꯄꯨ ꯄꯨꯂꯤꯁ ꯁ꯭ꯇꯦꯁꯟꯗꯨꯗ ꯆꯠꯇꯅ ꯃꯥꯅ ꯋꯥꯔꯤ ꯇꯝꯂꯝꯂꯤꯕꯁꯤ ꯑꯩꯈꯣꯏꯒꯤ ꯃꯔꯝꯗ ꯃꯥꯅ ꯐꯅ ꯇꯝꯃꯝꯒꯗ꯭ꯔꯅꯦ? ꯊꯥꯖꯗꯦ꯫ ꯃꯥꯅ ꯑꯩꯈꯣꯏꯕꯨ ꯁꯣꯏꯗꯅ ꯌꯣꯜꯂꯝꯒꯅꯤ꯫ ꯁ꯭ꯇꯦꯁꯟ ꯑꯗꯨꯗ ꯂꯩꯔꯤꯕ ꯄꯨꯂꯤꯁ ꯇꯤꯝ ꯑꯗꯨꯅ ꯑꯩꯈꯣꯏꯕꯨ ꯀꯌꯥ ꯊꯥꯖꯔꯝꯂꯣꯏ꯫ ꯃꯗꯨꯗ ꯅꯠꯇꯦ, ꯀꯩꯔꯣꯏ ꯂꯩꯀꯥꯏ ꯑꯁꯤꯅꯁꯨ ꯄꯨꯛꯆꯦꯜ ꯄꯤꯛꯄꯗꯒꯤ ꯉꯥꯡꯅꯔꯤꯕ ꯃꯌꯥꯝ, ꯇꯧꯔꯤꯕ ꯃꯌꯥꯝ ꯑꯁꯤ ꯌꯦꯡꯉꯨꯗꯅ꯫ ꯃꯣꯏ ꯄꯥꯕꯨꯡ, ꯉꯥꯡꯅꯅꯤꯡꯕ ꯉꯥꯡꯅꯁꯅꯨ, ꯍꯥꯏꯅꯅꯤꯡꯕ ꯍꯥꯏꯅꯁꯅꯨꯅꯦ꯫ ꯂꯩꯈꯤꯗ꯭ꯔꯕ ꯏꯆꯥ ꯗꯤꯕꯥꯟꯗꯨ ꯑꯩꯒꯤ ꯏꯆꯥ ꯅꯠꯇ꯭ꯔꯣ? ꯅꯠꯇꯦ, ꯑꯩꯈꯣꯏꯒꯤ ꯏꯆꯥ ꯅꯠꯇ꯭ꯔꯕ? ꯑꯩꯈꯣꯏꯒꯤ ꯏꯆꯥꯗꯨꯒꯤ ꯐꯪꯐꯝ ꯊꯣꯛꯄ ꯄꯨꯝꯅꯃꯛꯇꯤ ꯃꯃꯥ ꯃꯄꯥ ꯑꯩꯈꯣꯏꯅ ꯐꯪꯗꯅ ꯀꯅꯥꯅ ꯐꯪꯒꯗꯧꯔꯤꯒꯦ? ꯑꯩꯈꯣꯏꯅ ꯐꯅꯅꯕ ꯁꯤꯟꯒꯦ ꯍꯥꯏꯕꯁꯤꯕꯨ ꯅꯠꯇꯦ, ꯑꯩꯈꯣꯏꯅ ꯑꯣꯏꯒꯦ ꯍꯥꯏꯕꯁꯨ ꯅꯠꯇꯦ꯫ ꯃꯗꯨꯗꯩꯗꯨꯗ ꯀꯩꯔꯣꯜ ꯂꯩꯀꯥꯏꯒꯤ ꯃꯤꯁꯤꯡꯅ ꯑꯋꯣꯠ ꯑꯄꯥ ꯁꯥꯗꯅ ꯃꯈꯣꯏꯅ ꯉꯥꯡꯅꯒꯗꯧꯔꯤꯗꯨ ꯀꯔꯤꯒꯤꯅꯣꯕ? ꯉꯝꯂꯒ ꯃꯈꯣꯏ ꯁꯤꯜꯂꯨ ꯂꯥꯛꯑꯣꯅꯦ꯫ ꯃꯣꯏ ꯂꯣꯏꯅ ꯁꯤꯜꯂꯨ ꯂꯥꯛꯑꯣ꯫ ꯍꯌꯦꯡ ꯑꯩꯈꯣꯏꯅ ꯋꯥꯕ ꯃꯇꯝꯗ, ꯏꯁꯨ ꯑꯁꯤꯅ ꯋꯥꯕ ꯃꯇꯝꯗ ꯀꯅꯥ ꯌꯥꯎꯒꯗꯧꯔꯤꯒꯦꯕ? ꯅꯠꯇꯦ, ꯃꯗꯨꯗꯕꯨ ꯀꯅꯥ ꯌꯥꯎꯒꯗꯧꯔꯤꯒꯦ ꯃꯤ ꯃꯣꯏ ꯄꯥꯕꯨꯡ? ꯑꯃꯨꯛꯇ ꯉꯥꯏꯈꯣꯅꯦ꯫ ꯅꯪꯅ ꯑꯃꯨꯛ ꯀꯟꯅ ꯀꯟꯅ ꯉꯥꯡꯕ ꯈꯣꯟꯖꯦꯜ ꯑꯗꯨꯅ ꯑꯩꯒꯤ ꯊꯃꯣꯏꯗ ꯗꯪ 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 ꯄꯥꯜꯂꯤꯅꯦ ꯑꯩꯕꯣ꯫ ꯑꯩ ꯂꯩꯕ ꯌꯥꯗꯦ, ꯄꯨꯛꯅꯤꯡꯁꯤ, ꯋꯥꯈꯜꯁꯤ ꯐꯥꯊꯕ ꯉꯝꯗꯦ꯫ ꯃꯤꯃꯥꯡꯗ ꯑꯩ ꯋꯥꯁꯨ ꯌꯥꯝꯅ ꯉꯥꯡꯅꯤꯡꯗꯦ, ꯏꯀꯥꯏꯕ ꯐꯥꯎꯏ꯫ ꯑꯗꯨꯕꯨ ꯅꯪꯒꯤ ꯅꯃꯧ ꯅꯨꯄꯤꯅ ꯑꯁꯨꯛ ꯌꯥꯝꯅ ꯊꯃꯣꯏ ꯄꯤꯛꯁꯜꯂꯤꯕꯁꯤ ꯀꯔꯤꯒꯤꯅꯣꯅꯦ? ꯃꯥꯅ ꯑꯩꯈꯣꯏꯕꯨ ꯏꯆꯥꯅꯨꯄꯥ ꯂꯩꯔꯤꯉꯩ ꯃꯇꯝꯗꯁꯨ ꯑꯩꯈꯣꯏ ꯁꯣꯜꯂꯦ, ꯏꯃꯨꯡ ꯑꯁꯤꯗ ꯁꯦꯜ ꯊꯣꯛꯇꯦ ꯍꯥꯏꯗꯨꯅ ꯃꯥꯅ ꯏꯆꯥꯅꯨꯄꯥꯗ ꯍꯥꯏꯕ ꯋꯥꯐꯝ ꯆꯨꯝꯃꯤ꯫ ꯏꯔꯨ ꯏꯌꯥꯡꯇꯦ꯫ ꯃꯈꯣꯏ ꯑꯅꯤꯕꯨ ꯃꯤ ꯑꯣꯏꯅꯅꯕ ꯑꯩꯈꯣꯏ ꯍꯣꯠꯅꯔꯛꯈꯤꯗꯕꯗꯤ ꯅꯠꯇꯦꯗꯅ꯫ ꯃꯈꯣꯏꯕꯨ ꯑꯁꯨꯝꯅ ꯆꯥꯎꯅ ꯄꯣꯛꯂꯛꯈꯤꯕ꯭ꯔꯣ? ꯃꯈꯣꯏꯕꯨ ꯑꯁꯨꯝꯅ ꯂꯥꯛꯈꯤꯕ꯭ꯔꯕ? ꯄꯨꯝꯅꯃꯛꯁꯤꯡ ꯑꯁꯤ ꯊꯦꯡꯅꯔꯒ ꯂꯥꯛꯈꯤꯕꯅꯤ꯫ ꯏꯄꯥ ꯏꯄꯨꯅ ꯑꯩꯈꯣꯏꯒꯤꯗꯃꯛ ꯀꯔꯤꯕꯨ ꯊꯝꯂꯝꯒꯦ? ꯅꯠꯇꯦ, ꯀꯔꯤꯕꯨ ꯊꯝꯂꯝꯒꯦꯕ? ꯑꯩꯈꯣꯏꯁꯨ ꯃꯉꯥꯏ ꯌꯨꯝ ꯄꯥꯜꯂꯀꯥꯟꯗ ꯑꯩꯈꯣꯏ ꯏꯆꯥ ꯏꯁꯨꯁꯤꯡꯁꯦ ꯊꯥꯛꯄ ꯉꯝꯅꯅꯕ ꯍꯣꯠꯅꯕ ꯅꯪꯒ ꯑꯩꯒ ꯌꯨꯝ ꯄꯥꯟꯅꯅꯕ ꯍꯣꯠꯅꯔꯛꯈꯤꯕ ꯅꯠꯇ꯭ꯔꯣ? ꯃꯍꯥꯛꯀꯤꯗꯃꯛꯇ ꯃꯇꯤꯛ ꯆꯥꯅ ꯑꯩꯈꯣꯏꯅ ꯄꯤꯕ ꯉꯝꯗꯦ꯫ ꯃꯅꯥꯎꯅꯨꯄꯥ ꯑꯇꯣꯝꯕꯒꯤꯁꯨ ꯑꯩꯈꯣꯏꯅ ꯄꯤꯕ ꯉꯝꯗꯦ꯫ ꯑꯗꯨꯕꯨ ꯂꯩꯕꯥꯛꯀꯤꯅꯤ, ꯃꯔꯥꯏꯕꯛ ꯊꯤꯗꯅ ꯊꯧꯗꯣꯛ ꯑꯗꯨ ꯊꯣꯛꯈ꯭ꯔꯦ꯫ ꯏ ꯃꯇꯨꯝ ꯑꯃ ꯆꯥꯎꯅꯅꯕ ꯌꯣꯛꯂꯛꯄ, ꯆꯥꯎꯔꯛꯂꯕ ꯃꯇꯝꯗ ꯈꯨꯗꯣꯡꯊꯤꯕ ꯊꯧꯗꯣꯛ ꯑꯃꯗ ꯊꯋꯥꯏ ꯊꯥꯈꯤꯕ, ꯊꯃꯣꯏꯗꯒꯤ ꯃꯆꯦꯠ ꯑꯃ, ꯊꯃꯣꯏ ꯃꯆꯦꯠ ꯑꯃ ꯀꯦꯟꯈꯤꯕꯒ ꯆꯞ ꯃꯥꯟꯅꯅ ꯅꯤꯛ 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 ꯂꯥꯎꯔ ꯂꯩꯔꯤꯉꯩ ꯑꯁꯤꯒꯨꯝꯕ ꯇꯥꯟꯖꯥ ꯑꯁꯤꯗ ꯀꯔꯤꯁꯨ ꯅꯠꯇꯕ ꯁꯦꯟꯐꯝ ꯈꯔꯗꯨꯒꯤꯗꯃꯛꯇ ꯀꯩꯔꯣꯜ ꯂꯩꯀꯥꯏꯅ ꯑꯃꯗꯤ ꯑꯩꯒꯤ ꯏꯃꯧ ꯅꯨꯄꯤꯅ ꯄꯨꯂꯤꯁ ꯁ꯭ꯇꯦꯁꯟꯗ ꯆꯠꯇꯨꯅ ꯋꯥꯔꯤ ꯁꯥꯔꯝꯕ ꯍꯥꯏꯕꯁꯤꯕꯨ, ꯃꯃꯥ, ꯃꯁꯤꯕꯨ ꯅꯨꯡꯉꯥꯏꯕ ꯊꯕꯛꯂꯅꯦ? ꯑꯩ ꯂꯩꯇꯥꯐꯝ ꯈꯪꯗꯦ ꯍꯥꯏꯔꯤꯕꯁꯤꯅꯤ꯫ ꯑꯗꯨꯕꯨ ꯀꯔꯤ ꯇꯧꯁꯦ ꯍꯥꯏꯔꯤꯕꯅꯣ? ꯀꯧꯊꯣꯛꯑꯒ ꯃꯁꯝꯁꯦ ꯐꯣꯏꯁꯦ ꯍꯥꯏꯔꯤꯕꯔꯣ? ꯉꯥꯡꯁꯦ ꯍꯥꯏꯔꯤꯕ꯭ꯔꯕ? ꯅꯠꯇꯦ, ꯑꯩꯈꯣꯏꯅ ꯃꯗꯨ ꯑꯃꯨꯛ ꯇꯧꯔꯨꯔꯦ, ꯀꯩꯔꯣꯜ ꯂꯩꯀꯥꯏꯁꯤꯅ ꯀꯔꯤꯅꯣꯕ? ꯃꯣꯏ ꯄꯥꯕꯨꯡꯅ ꯃꯗꯨꯒꯤ ꯑꯌꯥꯕꯗꯨ ꯄꯤꯌꯨꯅꯦ, ꯑꯩ ꯍꯦꯛꯇ ꯇꯧꯒꯦꯕ꯫ ꯅꯠꯇꯦ, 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 ꯃꯗꯨ ꯌꯥꯕ ꯅꯠꯇꯦ꯫ ꯑꯩ ꯃꯗꯨ ꯃꯤ ꯃꯃꯥꯡꯗ ꯑꯩ ꯄꯥꯝꯗꯦ꯫ ꯑꯩꯅꯦ, ꯐꯥꯒꯤ ꯐꯥꯒꯤꯗꯒꯤꯅꯦ, ꯑꯩ ꯁꯥ ꯑꯣꯟꯅꯤꯡꯉꯦ ꯍꯥꯏꯁꯤꯅꯤ꯫ ꯑꯩ ꯁꯥ ꯑꯣꯟꯅꯤꯡꯕꯅ ꯈꯥꯡꯕ ꯉꯝꯗ꯭ꯔꯕꯅꯤ꯫ ꯑꯩ ꯃꯗꯨ ꯌꯥꯕ ꯅꯠꯇꯦꯅꯦ ꯕꯤꯅꯥ꯫ ꯅꯪ ꯋꯥꯈꯜ ꯈꯜꯂꯨꯅꯦ꯫ ꯀꯔꯤꯅꯣ ꯅꯪꯅ ꯉꯥꯡꯉꯤꯗꯨꯕꯣ? ꯁꯥꯎꯔꯦ ꯍꯥꯏꯗꯨꯅ ꯅꯆꯤꯟꯗ ꯄꯪꯉꯥꯡ ꯉꯥꯡꯒꯅꯨꯅꯦ꯫ ꯄꯪꯉꯥꯡ ꯉꯥꯡꯕꯗꯨꯗꯒꯤ ꯋꯥ ꯀꯥꯏꯔꯛꯀꯗꯧꯔꯤꯕꯅꯤꯅꯦ꯫ ꯅꯪꯒꯤ ꯃꯑꯣꯡ ꯅꯇꯧ, ꯑꯩꯒꯤ ꯃꯑꯣꯡ ꯃꯇꯧꯗ ꯀꯩꯔꯣꯜ ꯂꯩꯀꯥꯏꯅ ꯂꯥꯟꯅ ꯂꯧꯔꯝꯕꯁꯨ ꯀꯅꯥꯅ ꯈꯪꯒꯅꯤ? ꯑꯗꯨꯕꯨ ꯅꯤꯁꯥ ꯄꯨꯁꯥ ꯆꯥꯕ ꯃꯍꯥꯛ ꯑꯃ ꯂꯩꯕꯁꯤꯒ ꯃꯤꯌꯥꯝ ꯄꯨꯝꯅꯃꯛꯅꯗꯤ ꯈꯜꯂꯤ꯫ ꯊꯕꯛ ꯑꯗꯨ ꯑꯩꯈꯣꯏꯅ ꯃꯅꯥꯎ ꯅꯨꯄꯥꯁꯤꯗ ꯇꯧꯍꯜꯂꯁꯤ ꯍꯥꯏꯕꯕꯨ ꯀꯩꯔꯣꯜ ꯂꯩꯀꯥꯏ ꯑꯃꯗꯤ ꯑꯩꯒꯤ ꯏꯃꯧ ꯅꯨꯄꯤꯁꯤꯅ ꯂꯥꯟꯅ ꯈꯜꯂꯤ꯫ ꯃꯗꯨ ꯈꯛꯇ ꯅꯠꯇꯦ, ꯃꯍꯥꯛꯀꯤ ꯃꯃꯥ ꯃꯄꯥ, ꯀꯦꯁꯣ ꯑꯃꯗꯤ ꯊꯔꯤꯛꯊꯥ, ꯃꯈꯣꯏꯅꯅꯦ ꯌꯥꯝꯅ ꯂꯥꯟꯅ ꯈꯟꯈ꯭ꯔꯦ꯫ ꯃꯁꯤ ꯄꯨꯝꯅꯃꯛꯁꯦ ꯉꯁꯤ ꯐꯥꯎꯕꯗ ꯃꯈꯣꯏꯅ ꯑꯩꯈꯣꯏꯒꯤ ꯅꯥꯛꯇ ꯆꯪꯁꯤꯟꯗꯨꯅ ꯋꯥꯍꯩ ꯑꯃꯠꯇ ꯍꯥꯏꯔꯗ꯭ꯔꯤꯁꯨ ꯎꯔꯦꯗꯅ꯫ ꯀꯌꯥꯗ ꯉꯛꯈ꯭ꯔꯕꯅꯣ ꯍꯥꯏꯕ? ꯇꯁꯦꯡꯅꯃꯛꯀꯤꯗꯤ ꯁꯦꯟꯐꯝ ꯈꯔꯗꯨꯒꯤ, ꯑꯗꯨꯒ ꯊꯕꯛ ꯑꯗꯨꯒꯤꯗꯃꯛ ꯑꯩꯈꯣꯏꯅ ꯑꯩꯈꯣꯏꯒꯤ ꯊꯃꯣꯏꯗ ꯐꯥꯎꯔꯤꯕ ꯏꯆꯥ ꯏꯃꯧꯕꯨ ꯅꯨꯡꯁꯤꯕ, ꯑꯗꯨꯒ ꯃꯈꯣꯏꯒꯤ ꯇꯨꯡꯒꯤ ꯈꯜꯂꯒ ꯑꯩꯈꯣꯏꯅ ꯍꯥꯏꯔꯤꯕꯅꯤꯀꯣ ꯍꯥꯏꯕ ꯋꯥꯐꯝ ꯑꯁꯤꯗꯤ ꯃꯈꯣꯏꯅ ꯈꯪꯕ ꯉꯝꯗ꯭ꯔꯦ꯫ ꯌꯥꯔꯦ, ꯄꯨꯝꯅꯃꯛꯇꯨ ꯇꯣꯛꯁꯤ꯫ ꯃꯣꯏ ꯄꯥꯕꯨꯡ, ꯑꯩꯗꯤꯅꯦ, ꯁꯨꯡꯇꯣꯛ ꯇꯣꯛꯅꯤꯡꯗꯦ ꯍꯥꯏꯔꯤꯕꯁꯤꯅꯤ꯫ ꯃꯈꯣꯏꯒꯤ ꯃꯃꯥ ꯃꯄꯥꯗꯨ ꯀꯧꯔꯒꯅꯦ, ꯋꯥ ꯂꯣꯏꯁꯤꯟꯅꯕ ꯑꯗꯨꯝ ꯄꯥꯝꯃꯤ꯫ ꯆꯠꯀꯦ ꯍꯥꯏꯔꯒꯅꯅꯦ, ꯍꯧꯖꯤꯛ ꯉꯜꯂꯤꯉꯩꯗ ꯑꯗꯨꯝ ꯆꯠꯈ꯭ꯔꯣ꯫ ꯏꯁꯨꯗꯣ ꯑꯩꯈꯣꯏꯗ ꯊꯝꯕꯤꯔꯝꯃꯣ꯫ ꯏꯁꯨꯁꯤꯒꯤꯗꯤ ꯂꯥꯛꯀꯗꯧꯔꯤꯕ ꯁꯦꯟꯐꯝꯗꯨꯅ ꯐꯤꯛꯁ ꯗꯤꯄꯣꯖꯤꯠ ꯇꯧꯔꯒꯅꯦ, ꯊꯝꯃꯕ꯫ ꯑꯗꯨꯒ ꯊꯕꯛꯇꯨꯅꯅꯦ, ꯏꯆꯥꯅꯨꯄꯥ ꯑꯇꯣꯝꯕꯁꯤꯗ ꯍꯥꯞꯆꯤꯜꯂꯒꯅꯦ, ꯏꯔꯥꯏ ꯍꯦꯛ ꯂꯥꯏꯕ ꯃꯈꯩ ꯍꯌꯦꯡꯅꯦ, ꯏꯁꯨ ꯅꯨꯄꯤ ꯑꯁꯤ ꯃꯤ ꯍꯦꯛ ꯑꯣꯏꯗ꯭ꯔꯤꯕ ꯐꯥꯎꯕ ꯑꯩꯈꯣꯏꯅ ꯁꯦꯝꯕꯗꯣ ꯏꯔꯥꯏ ꯂꯥꯏꯒꯅꯤ꯫ ꯃꯗꯨ ꯅꯠꯇ꯭ꯔꯕꯗꯤ ꯃꯣꯏ ꯄꯥꯕꯨꯡ ꯁꯨꯛꯅꯨꯡ ꯍꯦꯛ ꯅꯨꯡꯉꯥꯏꯔꯣꯏꯀꯣ꯫ ꯏꯃꯨꯡ ꯑꯁꯤꯗꯅꯦ ꯌꯨꯝ ꯑꯣꯏꯅ ꯄꯥꯟꯕꯗ ꯅꯨꯡꯉꯥꯏꯔꯣꯏꯗꯧꯔꯤꯕꯅꯤ꯫ ꯀꯔꯤꯒꯤꯅꯣ ꯃꯥꯅ ꯃꯁꯤꯗꯩꯗ ꯑꯩꯈꯣꯏ ꯈꯪꯍꯟꯗꯅ ꯆꯠꯂꯤꯕ? ꯀꯔꯤꯒꯤꯅꯣ ꯃꯥꯅ ꯆꯠꯅꯤꯡꯕꯗ ꯆꯠ, ꯌꯨꯝ ꯑꯁꯤꯗ ꯊꯦꯡꯅ ꯍꯜꯂꯛꯑꯦ, ꯍꯦꯛꯇ ꯍꯜꯂꯛꯑꯦ? ꯀꯔꯤꯅꯣ ꯍꯥꯏꯕ? ꯃꯥꯅ ꯑꯩꯈꯣꯏꯗꯁꯨ ꯍꯥꯏꯗꯦ, ꯃꯗꯒꯤꯗꯤ ꯃꯈꯣꯏꯒꯤ ꯑꯁꯣꯝꯒꯤ ꯌꯨꯝꯒꯤ ꯃꯤꯁꯤꯡꯗꯨꯁꯨ ꯀꯔꯤꯃꯠꯇ ꯍꯦꯛ ꯍꯥꯏꯗꯦꯅꯦ꯫ ꯑꯩꯗꯤꯅꯦ, ꯉꯁꯤ ꯐꯥꯎꯕ ꯃꯈꯣꯏꯒꯤ ꯃꯌꯨꯝꯗꯨꯗꯅꯦ, ꯂꯨꯍꯣꯡꯕ ꯅꯨꯃꯤꯠꯇ ꯆꯠꯂꯨꯕꯗꯨꯗꯒꯤ ꯍꯦꯛ ꯆꯠꯇ꯭ꯔꯤꯕꯅꯤꯅꯦ ꯑꯩꯗꯤ꯫ ꯃꯣꯏꯒꯤ ꯃꯃꯥ ꯃꯄꯥꯒꯤ ꯃꯑꯣꯡ ꯃꯇꯧꯗꯣ ꯈꯔ ꯅꯨꯡꯉꯥꯏ ꯌꯥꯏꯐꯕ ꯑꯣꯏꯔꯗꯤ ꯐꯩ꯫ ꯑꯩꯈꯣꯏꯗꯒꯤ ꯃꯈꯣꯏꯅ ꯍꯦꯟꯅ ꯈꯨꯗꯣꯡ ꯆꯥꯗꯦꯅꯦ꯫ ꯑꯗꯨꯒ ꯃꯁꯤꯗꯩꯗ ꯂꯥꯛꯑꯁꯨ ꯁꯨꯔꯨ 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 ꯁꯨꯔꯨ, ꯂꯥꯛꯑꯒ ꯁꯨꯔꯨ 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 ꯁꯨꯔꯨ꯫ ꯏꯃꯨꯡ ꯑꯁꯤꯗ ꯃꯆꯥꯅꯨꯄꯤꯒ ꯀꯔꯤ ꯍꯥꯏꯅꯔꯤꯅꯣꯁꯨ ꯈꯪꯗꯦ, ꯀꯔꯤ ꯇꯥꯟꯅꯔꯤꯅꯣ, ꯀꯩꯗꯧꯔꯤꯅꯣꯁꯨ ꯈꯪꯗꯦ꯫ ꯅꯠꯇꯦ, ꯑꯩꯈꯣꯏ ꯏꯃꯨꯡꯁꯤꯕꯨ ꯀꯔꯤ ꯂꯩꯗꯅꯅꯣ? ꯀꯔꯤ ꯂꯩꯗꯅꯅꯣꯕ? ꯌꯥꯔꯦ ꯕꯕꯤꯅꯥ, ꯅꯪꯅ ꯃꯔꯣꯜ ꯑꯃ, ꯅꯪꯒꯤ ꯋꯥꯍꯩ ꯄꯨꯝꯅꯃꯛꯁꯤꯡ ꯑꯁꯦ ꯊꯃꯣꯏꯗ ꯗꯪ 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 ꯂꯥꯎꯏ꯫ ꯑꯇꯥꯕ ꯃꯤꯅꯗꯤꯅꯦ, ꯑꯩꯈꯣꯏꯕꯨ ꯐꯅ ꯈꯟꯕ ꯁꯨꯡꯍꯧ ꯍꯧꯅꯗꯦ꯫ ꯅꯪꯒꯤ ꯊꯃꯣꯏꯗ ꯂꯩꯔꯤꯕꯗꯨꯗꯤ ꯃꯤꯅ ꯈꯪꯗꯕꯅꯤꯅ, ꯅꯈꯣꯟ ꯅꯋꯥ ꯆꯥꯕꯅꯤꯅ ꯃꯤꯅ ꯅꯪꯕꯨ ꯅꯨꯡꯁꯤꯔꯣꯏꯅꯦ ꯏꯕꯦꯝꯃ꯫ ꯈꯔ ꯇꯞꯊꯅ ꯉꯥꯡꯉꯨꯅꯦ ꯅꯪꯕꯣ꯫ ꯑꯣ, ꯃꯣꯏ ꯄꯥꯕꯨꯡ, ꯇꯞꯅ ꯉꯥꯡꯂꯕꯁꯨ ꯃꯤꯅ ꯅꯨꯡꯁꯤꯔꯔꯣꯏ꯫ ꯅꯨꯡꯁꯤꯒꯦ ꯌꯥꯎꯅ ꯅꯨꯡꯁꯤꯔꯕꯗꯤꯅꯦ, ꯀꯟꯕ ꯍꯥꯏꯕ ꯂꯩꯇꯦ, ꯇꯞꯄ ꯍꯥꯏꯕ ꯂꯩꯇꯦ꯫ ꯃꯤꯒꯤ ꯃꯔꯥꯁꯤꯅꯤ꯫ ꯅꯨꯡꯕꯨ ꯅꯨꯡꯁꯤꯒꯦ ꯍꯥꯏꯔꯕꯗꯤꯅꯦ, ꯄꯨꯝꯅꯃꯛ ꯅꯨꯡꯁꯤꯒꯅꯤ꯫ ꯁꯦꯜꯕꯨ ꯄꯥꯏꯔꯕ ꯃꯤꯅ ꯑꯗꯨꯝ ꯅꯨꯡꯁꯤꯔꯗꯧꯅꯤ꯫ ꯁꯦꯜꯕꯨ ꯄꯥꯏꯗ꯭ꯔꯕ ꯁꯛ ꯐꯅ ꯌꯥꯝ ꯐꯖꯁꯅꯨ, ꯃꯤꯅꯅꯦ, ꯅꯣꯛꯅꯐꯝꯒꯤ ꯅꯣꯛꯅꯐꯝ ꯉꯥꯛꯇꯅꯤ꯫ ꯍꯥꯏꯅꯕꯗꯅ ꯍꯥꯏꯖꯟꯕꯗ ꯍꯦꯛꯇ ꯏꯍꯥꯏꯗ ꯍꯥꯏꯕꯗ ꯄꯛꯀꯗꯧꯔꯤꯕ꯫ ꯁꯛ ꯊꯤꯔꯕꯁꯨꯅꯦ, ꯁꯦꯜ ꯄꯥꯏꯔꯕꯗꯤꯅꯦ, ꯃꯤꯅꯅꯦ, ꯇꯨꯡ ꯃꯥꯡꯒꯥꯏꯁꯦ ꯀꯤꯔꯤ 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 ꯏꯟꯅꯒꯗꯧꯔꯤꯕꯅꯤ꯫ ꯁꯛꯄꯨ ꯌꯥꯝꯅ ꯐꯖꯔꯕ, ꯏꯁ, ꯄꯩꯁꯥ ꯄꯥꯏꯗ꯭ꯔꯕꯗꯤꯅꯦ, ꯃꯣꯏ ꯄꯥꯕꯨꯡ, ꯇꯨꯡꯗꯅꯦ, ꯃꯤꯒꯁꯤ ꯇꯥꯎ ꯌꯥꯕꯖꯥꯠ ꯅꯠꯇꯦ꯫ ꯅꯨꯃꯤꯠ ꯌꯨꯡꯈ꯭ꯔꯕ ꯅꯨꯡꯁꯥ ꯁꯥꯈ꯭ꯔꯕꯗꯨꯗꯅꯦ, ꯏꯁꯥꯒꯤ ꯇꯨꯡꯗꯅ ꯏꯃꯤ ꯐꯥꯎꯕ ꯂꯦꯞꯄꯨ ꯌꯥꯕꯖꯥꯠ ꯅꯠꯇꯦ꯫ ꯌꯥꯔꯦꯗ, ꯀꯩꯗꯧꯒꯦ ꯕꯤꯅꯥ ꯅꯪꯕꯣ? ꯌꯥꯔꯦ, ꯑꯩ ꯉꯥꯏꯍꯥꯛꯇ ꯄꯣꯊꯥꯒꯦ꯫ ꯋꯥꯈꯜ ꯑꯁꯦ ꯑꯩ ꯂꯩꯇꯥꯐꯝ ꯈꯪꯗ꯭ꯔꯦ꯫ ꯅꯆꯥꯅꯨꯄꯥꯗꯣ ꯉꯥꯏꯍꯥꯛꯇꯪ ꯑꯁ꯭ꯋꯥꯏꯐꯥꯎ ꯊꯣꯛꯂꯒꯅꯦ, ꯀꯔꯤꯅꯣ ꯀꯔꯤꯅꯣ ꯉꯥꯏꯍꯥꯛꯇ ꯌꯦꯡꯉꯨ꯫ ꯃꯊꯣꯡ ꯆꯥꯗꯕꯅꯤꯅꯅꯦ, ꯃꯤꯅ ꯐꯨꯕꯤꯒꯗ꯭ꯔꯥ ꯆꯩꯕꯤꯒꯗ꯭ꯔꯥ ꯍꯥꯏꯕꯁꯨ ꯑꯩꯗꯤ ꯋꯥꯏ꯫ ꯑꯃꯔꯣꯝꯗ ꯏꯆꯥ ꯅꯨꯄꯥꯗꯨ ꯂꯩꯔꯝꯂꯕꯗꯤꯅꯦ, ꯉꯁꯤ ꯊꯣꯛꯂꯤꯕ ꯊꯧꯗꯣꯛꯁꯤꯡ ꯑꯁꯤ ꯑꯃꯠꯇ ꯊꯣꯛꯂꯣꯏ ꯈꯜꯂꯨꯕꯗ ꯋꯥꯈꯜ ꯑꯁꯦ ꯂꯩꯇꯥꯐꯝ ꯈꯪꯗꯦ꯫ ꯑꯩ ꯋꯥꯈꯜ ꯑꯁꯦ ꯂꯩꯇꯥꯐꯝ ꯈꯪꯗꯦ꯫ ꯃꯣꯏ ꯄꯥꯕꯨꯡ, ꯌꯥꯝꯅ ꯈꯟꯖꯟꯕꯤꯒꯅꯨ꯫ ꯀꯔꯤ ꯇꯧꯏ ꯍꯥꯏꯕꯒꯦ? ꯁꯦꯟꯐꯝ ꯈꯔꯗꯨꯒꯤ ꯊꯕꯛ ꯃꯆꯥ ꯑꯁꯤꯒꯤꯗꯃꯛꯇ ꯑꯩꯈꯣꯏꯅ ꯐꯅꯕ ꯁꯤꯟꯒꯦ ꯍꯥꯏꯕꯗꯤ ꯌꯥꯗ꯭ꯔꯕꯅꯤꯅꯅꯦ, ꯌꯦꯡꯕ ꯇꯥꯔꯦꯗꯅ꯫ ꯀꯨꯝꯍꯩꯗꯣ ꯌꯦꯡꯕ ꯇꯥꯕꯅꯤ꯫ ꯁꯤꯗꯒꯤꯗꯤꯅꯦ, ꯄꯨꯝꯅꯃꯛ ꯈꯪꯂꯒꯗꯕꯅꯤ꯫ ꯈꯥꯝꯃꯣ, ꯈꯥꯝꯃꯣ, ꯈꯥꯝꯃꯣ꯫ ꯐꯒꯅꯤ, ꯁꯥꯔ꯫ ꯂꯥꯛꯑꯣ, ꯀꯨꯝꯃꯣ, ꯂꯥꯛꯑꯣ꯫ ꯁꯥꯔ, ꯀꯗꯥꯏꯗꯅꯣ ꯑꯃꯨꯛ ꯆꯠꯀꯗꯧꯔꯤꯁꯦ, ꯁꯥꯔ? ꯒꯥꯡꯃꯥꯏ, ꯃꯈꯣꯏꯒꯤ ꯂꯩꯀꯥꯏꯗꯨ ꯁꯤꯗ ꯂꯩꯔꯦ꯫ ꯁ꯭ꯋꯥꯏꯁꯤꯗ ꯑꯍꯜ ꯂꯃꯟ, ꯏꯃꯥ ꯏꯕꯦꯜ ꯑꯃꯇꯪ ꯊꯦꯡꯅꯔꯕꯗꯤ ꯏꯃꯨꯡ ꯑꯁꯤꯒꯤ ꯃꯔꯝꯗ ꯀꯔꯤ ꯀꯔꯤ ꯈꯖꯤꯛꯇꯪ ꯈꯪꯒꯦ ꯇꯧꯕꯅꯤ꯫ ꯑꯁꯤꯗ ꯑꯃ ꯂꯩꯔꯦ꯫ ꯇꯥꯗ, ꯀꯩꯅꯣꯝꯇ, ꯁꯣꯝꯗ ꯑꯝꯇ ꯋꯥꯔꯧꯕꯤꯕ ꯌꯥꯗꯦ, ꯀꯩꯅꯣꯝꯇ ꯍꯪꯖꯒꯦ ꯇꯧꯕꯅꯤ꯫ ꯏꯕꯨꯡꯉꯣ, ꯑꯩꯕꯨꯔꯥ? ꯃꯥꯅꯤ, ꯇꯥꯗ꯫ ꯏꯕꯨꯡꯉꯣ, ꯀꯔꯤ? ꯇꯥꯗ, ꯁꯤꯗ ꯂꯩꯕ ꯍꯟꯗꯛꯀꯤ ꯑꯊꯧꯕ ꯑꯃ ꯂꯩꯈꯤꯗꯕ ꯗꯦꯕꯥꯟ ꯍꯥꯏꯕ ꯃꯥ ꯏꯃꯨꯡꯗꯨꯒꯤ ꯀꯔꯤꯒꯨꯝꯕ ꯈꯔꯇ ꯈꯪꯖꯒꯦꯅ ꯇꯧꯕꯅꯤ꯫ ꯏꯕꯨꯡꯉꯣ, ꯀꯔꯤ ꯃꯇꯥꯡꯅꯣꯅꯦ? ꯑꯉꯥꯡꯗꯨ ꯂꯩꯈꯤꯗꯕꯒꯤ ꯃꯔꯝꯂꯥ? ꯀꯔꯤ? ꯂꯩꯈꯤꯗꯕꯒꯤ ꯃꯔꯝꯕꯨꯗꯤ ꯇꯥꯗ ꯑꯌꯥꯝꯕ ꯂꯣꯏꯅ ꯈꯪꯖꯔꯦ꯫ ꯇꯥꯗ, ꯂꯩꯀꯥꯏꯁꯤꯒꯤ, ꯃꯥꯅꯤ, ꯃꯥꯅꯤ, ꯏꯕꯨꯡꯉꯣ꯫ ꯁꯤ ꯑꯩꯒꯤ ꯌꯨꯝꯅꯤ꯫ ꯑꯩꯈꯣꯏꯒꯤ ꯁꯤꯒꯤ ꯂꯩꯔꯛꯁꯤꯗꯒꯤ ꯈꯤꯇꯪ ꯆꯪꯁꯤꯜꯂꯒ ꯑꯥꯗ ꯂꯩꯔꯦ꯫ ꯑꯥꯗ ꯏꯂꯦꯛꯇ꯭ꯔꯤꯛ ꯄꯣꯁ ꯃꯈꯣꯡ ꯇꯨ, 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 ꯑꯥꯗ ꯂꯩꯔꯤꯁꯤ꯫ ꯑꯣ, ꯇꯥꯗ ꯌꯥꯝ ꯅꯨꯡꯉꯥꯏꯔꯦ꯫ ꯇꯥꯗ, ꯀꯔꯤꯅꯣꯃꯈꯛꯇ ꯁꯨꯝ ꯈꯪꯒꯦ ꯇꯧꯕ꯫ ꯀꯔꯤ, ꯏꯕꯨꯡꯉꯣ, ꯀꯔꯤ ꯃꯇꯥꯡ? ꯇꯥꯗ, ꯑꯇꯩ ꯀꯔꯤꯁꯨꯕꯨꯗꯤ ꯅꯠꯇꯦꯗ꯫ ꯏꯃꯨꯡ ꯑꯁꯤꯒꯤ ꯃꯔꯝꯗ ꯀꯔꯤꯒꯨꯝꯕ ꯈꯔ ꯈꯪꯖꯅꯤꯡꯕ ꯍꯥꯏꯕ ꯇꯥꯔꯦ꯫ ꯑꯁ, ꯏꯕꯨꯡꯉꯣ, ꯃꯈꯣꯏꯒꯤ ꯏꯃꯨꯡꯁꯤꯡꯒꯤ ꯋꯥꯔꯤꯁꯤꯗꯤ ꯑꯩꯈꯣꯏꯗꯤ ꯌꯥꯎꯕ ꯌꯥꯎꯅꯤꯡꯗꯦꯗ, ꯏꯕꯨꯡꯉꯣ꯫ ꯀꯔꯤ ꯇꯧꯕ ꯌꯥꯎꯔꯒꯦꯅꯦ, ꯏꯕꯨꯡꯉꯣ? ꯃꯤꯐꯥ ꯃꯤꯄꯨꯟ ꯂꯩꯒꯗꯧꯔꯤꯖꯥꯠꯂꯥ? ꯑꯩꯈꯣꯏ ꯑꯃꯨꯛ ꯆꯦꯟꯅꯗꯅ, ꯏꯕꯨꯡꯉꯣ꯫ ꯇꯥꯗ, ꯑꯗꯨꯒꯨꯝꯕ ꯀꯔꯤꯝꯇ ꯂꯩꯕ ꯅꯠꯇꯦꯗ꯫ ꯏꯃꯨꯡ ꯑꯁꯤꯗ ꯃꯆꯥꯅꯨꯄꯥ ꯗꯦꯕꯥꯟ ꯂꯩꯈꯤꯗ꯭ꯔꯦ꯫ ꯑꯗꯨꯒ ꯃꯈꯣꯏꯒꯤ ꯃꯅꯤ ꯃꯃꯧ, ꯍꯥꯏꯕꯗꯤ ꯃꯃꯧ ꯅꯨꯄꯤ ꯑꯃꯗꯤ ꯃꯅꯦꯝꯕꯣꯛ ꯃꯀꯨꯕꯣꯛ, ꯃꯁꯤꯒꯤ ꯃꯇꯥꯡꯗ ꯑꯅꯤꯃꯛꯀꯤ ꯑꯣꯏꯕ ꯋꯥꯐꯝꯗ, ꯇꯥꯗ, ꯂꯩꯀꯥꯏꯒꯤ ꯃꯤ ꯑꯃ ꯑꯣꯏꯅ ꯀꯔꯤ ꯀꯔꯤ ꯃꯣꯠ ꯂꯩ, ꯀꯃꯥꯏꯅ? ꯏꯕꯨꯡꯉꯣ, ꯏꯃꯨꯡꯁꯦ ꯍꯥꯟꯅꯁꯨ ꯃꯆꯥꯅꯨꯄꯥꯗꯨꯅ ꯑꯗꯨꯝ ꯏꯃꯨꯡꯁꯦ ꯄꯨꯔꯝꯕꯅꯤ꯫ ꯃꯃꯥ ꯃꯄꯥꯁꯤ ꯃꯄꯥꯡꯒꯜꯕꯨꯗꯤ ꯌꯥꯝꯅ ꯀꯟꯕ ꯅꯠꯇꯦ, ꯑꯗꯨꯕꯨ ꯂꯧ ꯏꯪꯈꯣꯜ ꯑꯇꯩ ꯁꯨꯕ ꯆꯠꯄ ꯉꯝꯗ꯭ꯔꯁꯨ ꯃꯈꯣꯏꯒꯤ ꯏꯪꯈꯣꯜ ꯃꯅꯤꯡ ꯃꯌꯥ ꯈꯤꯇꯪ ꯆꯥꯎꯕꯅꯤ꯫ ꯃꯅꯥ ꯃꯁꯤꯡ ꯊꯥꯗꯅ ꯏꯃꯨꯡ ꯑꯁꯤꯒꯤ ꯃꯇꯦꯡ ꯄꯥꯡꯗꯅ ꯃꯃꯥ ꯃꯄꯥꯗꯨ ꯂꯩꯕꯅꯤ꯫ ꯕꯤꯅꯥ, ꯍꯧꯖꯤꯛꯀꯤ ꯂꯩꯈꯤꯗ꯭ꯔꯕ ꯑꯉꯥꯡ ꯗꯦꯕꯥꯟꯒꯤ ꯃꯥꯒꯤ ꯃꯃꯥ ꯍꯥꯏꯇꯥꯔꯦꯅꯦꯀꯣ, ꯏꯕꯨꯡꯉꯣ꯫ ꯍꯥꯏꯕꯤꯌꯨ ꯇꯥꯗ꯫ ꯋꯥꯉꯥꯡ ꯁꯉꯥꯡ ꯈꯤꯇꯪ ꯃꯈꯣꯟ ꯃꯋꯥ ꯈꯔ ꯆꯥꯎꯕ ꯍꯥꯏꯇꯥꯔꯦ꯫ ꯋꯥ ꯉꯥꯡꯕꯗ ꯈꯔ ꯔꯥꯁꯤꯗꯤ ꯈꯔ ꯀꯪꯕꯅꯤ꯫ ꯑꯗꯨꯕꯨ ꯅꯨꯄꯤꯁꯤ ꯑꯁꯤ ꯌꯥꯝꯅ ꯐꯠꯇꯕꯗꯤ ꯅꯠꯇꯦ꯫ ꯀꯩꯔꯣꯜ ꯂꯩꯀꯥꯏꯗ ꯑꯗꯨꯝ ꯃꯤ ꯈꯔ ꯈꯠꯅ ꯂꯥꯎꯅꯕꯗꯤ ꯈꯔ ꯊꯧꯅꯥꯗꯤ ꯐꯩ꯫ ꯑꯗꯨꯕꯨ ꯃꯥꯁꯤ ꯃꯤꯉꯣꯟꯗꯗꯤ ꯌꯥꯝ ꯀꯥꯏꯕ ꯃꯤꯗꯤ ꯅꯠꯇꯦ꯫ ꯑꯗꯨ ꯃꯥꯒꯤ ꯃꯄꯨꯔꯣꯏꯕ ꯂꯩꯔꯤꯕꯁꯤ ꯀꯔꯤ, ꯃꯅꯤꯔꯥꯝ, ꯃꯥꯁꯨ ꯀꯩꯔꯣꯜ ꯂꯩꯀꯥꯏꯁꯤꯒꯤꯗꯤ ꯑꯗꯨꯝ ꯐꯠꯇꯕ ꯊꯕꯛ ꯀꯩꯁꯨ ꯇꯧꯕ ꯂꯩꯇꯦꯗ꯫ ꯃꯆꯥ ꯃꯁꯨꯁꯤꯡ ꯑꯁꯤ ꯊꯥꯛꯄ ꯉꯝꯅꯅꯕ ꯍꯣꯠꯅꯔꯛꯄꯅꯤ꯫ ꯃꯥꯁꯨ ꯂꯪꯐꯩ ꯆꯠꯇꯅ ꯈꯣꯠꯇꯅ ꯌꯥꯝ ꯋꯥꯅ ꯍꯣꯠꯅꯔꯛꯄꯅꯤ꯫ ꯃꯆꯥꯅꯨꯄꯥ ꯑꯇꯣꯝꯕ ꯑꯃ ꯂꯩꯕꯗꯨꯗꯤ ꯃꯃꯤꯡ ꯀꯤꯔꯟ꯫ ꯃꯗꯨꯗꯤ ꯈꯔ ꯉꯥꯎꯁꯤꯟꯅꯔꯦ ꯏꯕꯨꯡꯉꯣ꯫ ꯑꯗꯨꯕꯨ ꯉꯥꯎꯁꯤꯟꯅꯩ ꯍꯥꯏꯁꯤ ꯃꯈꯨꯠ ꯃꯁꯥ ꯁꯥꯡꯕ ꯃꯤꯒꯤ ꯃꯄꯣꯠ ꯃꯆꯩ ꯂꯧꯕ ꯀꯩꯔꯣꯜ ꯂꯩꯀꯥꯏꯗꯗꯤ ꯑꯗꯨꯒꯨꯝꯕꯗꯤ ꯊꯣꯏꯅ ꯇꯧꯗꯦ꯫ ꯑꯗꯨꯕꯨ ꯅꯤꯁꯥ ꯄꯨꯁꯥ ꯈꯔ ꯆꯥꯔꯒ ꯂꯩꯕ ꯍꯥꯏꯕꯗꯨꯅꯤ ꯏꯕꯨꯡ꯫ ꯑꯗꯨꯒ ꯃꯈꯣꯏꯒꯤ ꯃꯃꯧ ꯅꯨꯄꯤ ꯑꯃ ꯂꯩꯔꯤꯕꯁꯦ, ꯃꯃꯧ ꯅꯨꯄꯤ ꯃꯃꯤꯡꯗꯨꯕꯨ ꯀꯔꯤ ꯍꯥꯏꯕꯅꯣꯅꯦ? ꯇꯥꯗ, ꯔꯟꯖꯤꯇꯥ꯫ ꯃꯥꯅꯤ, ꯃꯥꯅꯤ, ꯔꯟꯖꯤꯇꯥ꯫ ꯔꯟꯖꯤꯇꯥ ꯍꯥꯏꯔꯤꯕꯁꯤꯁꯨ ꯃꯋꯥꯗꯤ ꯈꯔ ꯉꯥꯡꯗꯦ, ꯃꯔꯣꯟꯁꯦ ꯈꯔ ꯋꯥ ꯉꯥꯡꯒꯟꯗꯕ ꯃꯤ ꯍꯥꯏꯕꯗꯨꯅꯤ꯫ ꯑꯗꯨꯒ ꯃꯄꯨꯔꯣꯏꯕꯗꯨ ꯂꯩꯔꯤꯉꯩꯗꯅꯦ, ꯉꯝꯅꯕ ꯑꯗꯨꯝ ꯍꯣꯠꯅꯕ, ꯃꯄꯨꯔꯣꯏꯕꯅ ꯆꯦꯛꯀꯣꯟ ꯆꯠꯄ, ꯑꯗꯒꯤꯗꯤ ꯅꯨꯡ ꯂꯩꯉꯣꯏ, ꯑꯁ, ꯃꯥꯒꯤ ꯊꯕꯛꯁꯤ ꯌꯥꯝꯈ꯭ꯔꯦ꯫ ꯑꯗꯨ ꯊꯕꯛꯁꯨ ꯀꯜꯂꯤ ꯅꯨꯄꯤꯁꯦ꯫ ꯑꯗꯨ ꯏꯃꯨꯡ ꯑꯁꯤꯗ ꯂꯩꯔꯤꯕ ꯃꯤꯁꯤ ꯂꯣꯏꯅꯃꯛ ꯑꯩꯕꯨ ꯍꯥꯏꯌꯨ ꯍꯥꯏꯔꯗꯤ ꯁꯤꯃ ꯐꯩ, ꯁꯤꯃ ꯐꯠꯇꯦ ꯍꯥꯏꯕꯗꯤ ꯏꯕꯨꯡꯉꯣ ꯑꯩ ꯅꯠꯆꯗꯦꯀꯣ꯫ ꯑꯩꯈꯣꯏꯅ ꯎꯕꯗꯤ ꯑꯗꯨꯃꯥꯏꯅ ꯎꯏ꯫ ꯑꯗꯨꯕꯨ ꯍꯟꯗꯛ ꯃꯔꯛ ꯑꯁꯤ ꯑꯉꯥꯡꯗꯨ ꯂꯩꯈꯤꯗ꯭ꯔꯕ ꯃꯇꯨꯡꯗ ꯃꯌꯥꯝꯅ ꯄꯤꯔꯝꯕ ꯆꯦꯡ ꯍꯋꯥꯏ ꯈꯔ, ꯑꯗꯒꯤꯗꯤ ꯑꯊꯧꯕꯗ ꯀꯠꯂꯝꯕꯅꯦꯅ ꯑꯉꯥꯡꯁꯤꯒꯤ ꯃꯥ ꯂꯩꯈꯤꯗ꯭ꯔ ꯃꯇꯨꯡꯗ ꯁꯦꯜ ꯊꯨꯝ ꯈꯔ ꯈꯔ ꯄꯤꯔꯝꯕ ꯈꯣꯠꯂꯝꯕ ꯇꯧꯕꯗꯨ ꯏꯕꯦꯝꯃ ꯕꯤꯅꯥꯗꯨꯅ ꯃꯥꯅ ꯑꯌꯥꯝꯕ ꯄꯥꯏꯕ ꯑꯣꯏꯔ ꯃꯥꯜꯂꯦ꯫ ꯑꯗ ꯀꯩꯔꯣꯜ ꯂꯩꯀꯥꯏ ꯃꯌꯥꯝꯅ ꯍꯥꯏꯔꯤꯅ, ꯆꯥꯛꯈꯨꯝꯕꯨꯗꯤ ꯄꯨꯟꯅ ꯂꯩꯔꯁꯨ, ꯂꯩꯈꯤꯗꯕꯗꯨ ꯔꯟꯖꯤꯇꯥꯒꯤ ꯃꯄꯨꯔꯣꯏꯕꯅꯤ, ꯔꯟꯖꯤꯇꯥꯗꯁꯨ ꯃꯗꯨ ꯈꯔ ꯄꯥꯏꯍꯟꯕ ꯐꯕ꯭ꯔꯥ ꯍꯥꯏꯗꯅ ꯀꯩꯔꯣꯜ ꯂꯩꯀꯥꯏꯅ ꯈꯔ ꯈꯔ ꯍꯥꯏꯅꯕ ꯇꯥꯏ꯫ ꯑꯗ ꯕꯤꯅꯥ ꯍꯥꯏꯔꯤꯁꯤꯅ ꯃꯥꯅ ꯂꯣꯏꯅ ꯁꯨꯄꯥꯏ ꯄꯥꯏꯔꯒ ꯏꯃꯨꯡꯗꯨ ꯃꯥꯅ ꯆꯂꯥꯏꯕꯗꯧꯅ ꯇꯧꯕ, ꯑꯗꯨꯒ ꯈꯔ ꯀꯩꯔꯣꯜ ꯂꯩꯀꯥꯏꯅꯗꯤ ꯉꯥꯡꯅꯕ ꯂꯩꯀꯣ ꯏꯕꯨꯡꯉꯣ꯫ ꯃꯗꯨ ꯀꯌꯥꯝ ꯌꯥꯝꯕ ꯁꯦꯟꯐꯝꯕꯨ ꯑꯣꯏꯔꯨꯅꯣ ꯑꯗꯨ? ꯀꯅꯥꯒꯨꯝꯕꯅ ꯂꯥ 30,000 ꯃꯇꯦꯡ ꯄꯥꯡꯉꯤ, 50 ꯄꯥꯡꯉꯝꯃꯤ ꯀꯥꯏꯅ ꯇꯧꯕ ꯈꯕꯔꯗ ꯀꯔꯤꯗꯒ ꯌꯥꯎꯕꯁꯨ ꯑꯗꯨꯝ ꯌꯥꯎꯕꯅꯤ ꯏꯕꯨꯡꯉꯣ꯫ ꯑꯩꯈꯣꯏꯗꯤ ꯃꯗꯨꯒꯤ ꯃꯔꯝꯗꯗꯤ ꯌꯥꯝ ꯁꯦꯡꯅꯗꯤ ꯈꯪꯗꯦ꯫ ꯑꯗ ꯏꯕꯨꯡꯉꯣꯅ ꯍꯪꯕꯤꯔꯤꯕ ꯋꯥꯐꯝꯁꯤꯕꯨ ꯁꯤꯅ ꯂꯣꯏꯔꯕ꯭ꯔꯥ ꯏꯕꯨꯡꯉꯣ? ꯇꯥꯗ, ꯇꯥꯗꯅ ꯍꯥꯏꯕꯤꯔꯤꯕ ꯋꯥꯐꯝꯁꯤ ꯑꯩꯈꯣꯏꯅ ꯇꯥꯖꯕ ꯈꯪꯖꯕ ꯈꯔꯒꯁꯨ ꯑꯣꯟꯊꯣꯛꯅ ꯃꯥꯟꯅꯈ꯭ꯔꯦ ꯇꯥꯗ꯫ ꯋꯥꯐꯝ ꯑꯁꯤꯗ ꯇꯥꯗ ꯀꯔꯤꯝꯇ ꯆꯦꯟꯅꯒꯗꯕ ꯂꯩꯇꯦ꯫ ꯑꯩꯈꯣꯏꯅ ꯊꯤꯖꯤꯟꯖꯔꯤꯕꯁꯤꯁꯨ ꯑꯇꯩ ꯑꯃꯠꯇ ꯅꯠꯇꯦ ꯇꯥꯗ꯫ ꯍꯧꯖꯤꯛ ꯏꯃꯨꯡ ꯑꯁꯤꯗ ꯂꯥꯛꯀꯗꯧꯔꯤꯕ ꯂꯨꯄꯥ ꯂꯥꯈ 10, ꯏꯃꯨꯡ ꯑꯁꯤꯗ ꯊꯕꯛ ꯑꯃ ꯍꯥꯞꯄ, ꯃꯁꯤ ꯍꯧꯖꯤꯛ ꯊꯕꯛ ꯑꯣꯏꯅꯁꯨ ꯑꯣꯟꯊꯣꯛꯄ ꯅꯠꯇ꯭ꯔꯤ꯫ ꯑꯗꯨꯕꯨ ꯏꯃꯨꯡ ꯑꯁꯤꯗ ꯃꯁꯤꯅ ꯋꯥꯍꯧ ꯑꯣꯏꯔꯒ ꯈꯠꯅ ꯆꯩꯅꯕ, ꯑꯗꯨꯒ ꯃꯅꯦꯝ ꯃꯀꯨ ꯈꯠꯅꯕ ꯈꯣꯠꯄꯒꯤ ꯊꯧꯗꯣꯛ ꯋꯥꯊꯣꯛ ꯑꯇꯩ ꯑꯇꯩꯒꯗꯤ ꯇꯥꯗ ꯑꯩꯈꯣꯏꯅ ꯇꯥꯕꯤꯕ꯫ ꯑꯁ, ꯏꯕꯨꯡꯉꯣ, ꯃꯗꯨꯒꯤ ꯃꯇꯥꯡꯗꯨꯗꯤ ꯀꯩꯔꯣꯜ ꯂꯩꯀꯥꯏꯅꯗꯤ ꯌꯥꯝ ꯉꯥꯡꯅꯩ꯫ ꯀꯔꯤꯅꯣ, ꯃꯅꯦꯝꯒ ꯃꯃꯧꯒꯗꯤ ꯈꯠꯅꯕ ꯂꯥꯎꯅꯕꯗꯤ ꯑꯩꯃꯛꯇꯤ ꯇꯥꯗꯦ꯫ ꯑꯗꯨ ꯃꯅꯨꯡꯗ ꯀꯔꯤ ꯀꯔꯤꯅꯣ ꯉꯨꯔꯨꯡ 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 ꯉꯪꯅꯕꯒꯤꯒꯨꯝꯕ ꯑꯗꯨꯒꯨꯝꯕꯗꯤ ꯂꯩꯕ ꯃꯥꯜꯂꯤ꯫ ꯅꯨꯄꯤ ꯃꯆꯥꯁꯤ ꯃꯦꯇ꯭ꯔꯤꯛꯇꯤ ꯄꯥꯁ ꯇꯧꯔꯒ ꯃꯥꯁꯤ ꯀꯩꯔꯣꯜ ꯂꯩꯀꯥꯏ ꯃꯤꯅ ꯊꯕꯛꯇꯨ ꯍꯌꯦꯡ ꯈꯔ ꯆꯥꯎꯅꯅꯕ 12ꯇꯨ ꯊꯥꯗꯣꯛꯎ ꯍꯥꯏꯗꯅ ꯍꯥꯏꯕ ꯑꯣꯏꯔ ꯃꯥꯜꯂꯦ꯫ 12 ꯊꯥꯗꯣꯛꯄ ꯍꯥꯏꯕꯗꯨꯗ ꯋꯥꯐꯝ ꯑꯗꯨ ꯃꯈꯣꯏꯒꯤ ꯃꯅꯦꯝꯕꯣꯛꯀ ꯃꯀꯨꯕꯣꯛꯅ ꯌꯥꯅꯤꯡꯗꯕ꯫ ꯍꯥꯏꯕꯗꯤ 12 ꯊꯥꯗꯣꯛꯄ ꯍꯥꯏꯁꯤ ꯏꯕꯨꯡꯉꯣ, ꯑꯉꯥꯡ ꯌꯥꯎꯔꯀꯥꯟꯗ ꯍꯧꯖꯤꯛ ꯀꯣꯂꯦꯖ ꯀꯥꯕ ꯍꯥꯏꯗꯨꯗꯤ ꯃꯣꯏꯒꯤ ꯃꯅꯦꯝ ꯃꯀꯨꯅꯗꯤ ꯈꯔ ꯄꯥꯝꯗꯕꯒꯨꯝꯕ ꯇꯧꯕꯖꯥꯠꯅꯤ꯫ ꯊꯣꯏꯗꯣꯛꯄ ꯃꯁꯤ ꯅꯠꯇꯅ ꯏꯕꯨꯡꯉꯣ, ꯑꯩ ꯊꯣꯏꯅ ꯈꯪꯗꯦ꯫ ꯑꯩꯅ ꯉꯥꯡꯉꯤꯁꯤꯕꯨ ꯏꯕꯨꯡꯉꯣ, ꯃꯣꯏ ꯑꯅꯤꯃꯛꯀꯤ ꯃꯥꯏꯀꯩꯗ ꯑꯔꯥꯟꯕ ꯅꯥꯀꯟ ꯑꯃꯒꯤ꯫ ꯇꯥꯗ, ꯀꯔꯤꯃꯠꯇ ꯀꯥꯏꯗꯦ꯫ ꯇꯥꯗꯅ ꯄꯥꯈꯠꯄꯤꯔꯤꯕꯗꯣ ꯆꯨꯝꯃꯤ꯫ ꯃꯤꯒꯤ ꯋꯥ ꯉꯥꯡꯕ ꯍꯥꯏꯕꯁꯦ ꯌꯥꯝꯅ ꯂꯨꯏ꯫ ꯑꯗꯨꯕꯨ ꯇꯥꯗꯅ ꯉꯥꯡꯉꯤꯕꯗꯨ ꯅꯥꯀꯟ ꯑꯅꯤꯃꯛꯀꯤ ꯑꯣꯏꯅꯅꯤ꯫ ꯀꯔꯤꯝꯇ ꯀꯥꯏꯕ ꯂꯩꯇꯦ ꯇꯥꯗ꯫ ꯌꯥꯝ ꯅꯨꯡꯉꯥꯏꯔꯦ ꯇꯥꯗ꯫ ꯏꯕꯨꯡꯉꯣ, ꯐꯔꯦ, ꯐꯔꯦ, ꯑꯗꯨꯗꯤ ꯑꯩ ꯏꯃꯨꯡꯗ ꯑꯃꯨꯛꯇ ꯆꯪꯖꯔꯨꯈꯤꯒꯦ ꯏꯕꯨꯡꯉꯣ, ꯑꯗꯨꯗꯤ꯫ ꯐꯅꯤ, ꯐꯅꯤ ꯇꯥꯗ꯫ ꯀꯔꯤꯅꯣ ꯁꯥꯔ? ꯋꯥꯔꯤꯁꯦ ꯑꯩꯈꯣꯏꯅ ꯇꯥꯔꯤꯕꯁꯤꯒ ꯁꯥꯔ, ꯑꯍꯜꯁꯤꯅ ꯇꯝꯃꯤꯒꯁꯨ ꯏꯃꯥꯟ ꯃꯥꯟꯅꯩ ꯁꯥꯔ꯫ ꯑꯗꯨꯝ ꯀꯅꯥꯅ ꯂꯥꯟꯒꯗꯧꯔꯤꯕꯅꯣꯅꯦ ꯁꯥꯔ ꯁꯤꯕꯨ ꯇꯧꯔꯤꯁꯦ? ꯒꯥꯡꯃꯩ, ꯂꯥꯟꯕ ꯑꯃꯁꯨꯡ ꯆꯨꯝꯕꯒꯤ ꯋꯥꯐꯝ ꯅꯠꯇꯦ꯫ ꯏꯃꯨꯡ ꯑꯁꯤꯗ ꯂꯩꯔꯤꯕ ꯃꯈꯣꯏꯁꯤꯡ ꯑꯁꯤ ꯑꯃꯅ ꯑꯃꯕꯨ ꯃꯁꯛ ꯈꯪꯗꯕ, ꯋꯥꯈꯜ ꯇꯥꯅꯗꯕ, ꯑꯩꯅ ꯉꯁꯥꯏ ꯍꯥꯏꯈꯤꯕꯗꯨꯅꯤ, ꯄꯦꯟꯊꯣꯛꯄ ꯍꯩꯇꯕ, ꯄꯦꯟꯊꯣꯛꯅꯗꯕ, ꯃꯁꯤꯗꯒꯤꯅꯤ꯫ ꯂꯥꯎ, ꯆꯪꯁꯤ ꯂꯥꯎ ꯏꯃꯨꯡ꯫ ꯀꯔꯤꯅꯣ ꯁꯥꯔ, ꯉꯁꯥꯏ ꯑꯩꯈꯣꯏꯅ ꯎꯔꯛꯄꯗꯨꯕꯨ ꯂꯣꯏꯅ ꯁꯤꯗ ꯑꯃꯨꯛ ꯇꯝꯒꯗꯧꯔꯤꯕ꯭ꯔꯥ ꯁꯥꯔ? ꯒꯥꯡꯃꯩ, ꯇꯝꯕ ꯇꯝꯗꯕ, ꯊꯕꯛ ꯄꯨꯝꯅꯃꯛ ꯂꯣꯏꯅ ꯊꯣꯛꯀꯗꯧꯔꯕꯅꯤ꯫ ꯂꯥꯛꯑꯣꯅꯦ, ꯆꯪꯁꯤ ꯂꯥꯛꯑꯣꯅꯦ꯫ ꯐꯅꯤ ꯁꯥꯔ꯫ ꯑꯁ, ꯉꯁꯥꯏ ꯎꯔꯛꯄꯗꯨꯒ ꯌꯨꯝꯁꯤꯗ ꯍꯥꯏꯔꯨꯗꯣꯏꯁꯤꯕꯨ ꯁꯥꯔ꯫ ꯃꯈꯣꯏꯒꯤ ꯃꯃꯥ ꯃꯄꯥꯁꯤꯡꯗꯨꯅ ꯑꯃꯨꯛ ꯊꯥꯖꯒꯗꯧꯔꯤ ꯁꯥꯔ꯫ ꯒꯥꯡꯃꯩ, ꯊꯥꯖꯕ ꯊꯥꯖꯗꯕ ꯂꯥꯛꯑꯣꯅꯦ, ꯆꯪꯁꯤ ꯂꯥꯛꯑꯣꯅꯦ꯫ ꯐꯅꯤ ꯁꯥꯔ꯫ ꯂꯥꯛꯑꯣ, ꯆꯪꯁꯤ ꯂꯥꯛꯑꯣ꯫ ꯑꯁ, ꯀꯔꯤꯅꯣ ꯁꯟꯇꯣꯁ, ꯅꯣꯏꯁꯨ ꯂꯥꯛꯑꯣꯅꯦ, ꯀꯔꯤꯅꯣ? ꯌꯥꯎ ꯌꯥꯎꯗꯦ ꯀꯔꯤꯅꯣ? ꯅꯈꯣꯏꯁꯦ ꯍꯟꯗꯛ ꯃꯔꯛꯁꯦ ꯀꯦꯁ ꯂꯩꯇꯕꯗꯔ ꯀꯔꯤꯅꯣ? ꯅꯆꯤꯟꯒꯥꯁꯤ ꯏꯅꯞ ꯅꯞꯁꯜꯂꯒ ꯀꯔꯤꯅꯣ? ꯁꯣꯔꯒꯥꯗꯨ ꯈꯔ ꯈꯔ ꯍꯣꯜꯂꯨꯅꯦ ꯁꯨꯃꯥꯏꯅ꯫ ꯁꯣꯔ ꯃꯅꯝ ꯅꯝꯊꯤꯅꯤ ꯀꯔꯤꯅꯣ? ꯑꯁ, ꯌꯥꯔꯦ, ꯀꯩꯅꯣ ꯃꯁꯤ ꯃꯤꯁꯦ? ꯍꯣꯏ, ꯀꯔꯤꯅꯣꯅꯦ? ꯋꯥꯔꯤ ꯈꯔ ꯇꯥꯔꯗꯤ ꯅꯈꯣꯏꯁꯨ ꯅꯆꯤꯟꯗꯣ ꯈꯔ ꯉꯥꯡꯉꯨ ꯍꯥꯏꯕꯅꯤꯅꯦ ꯀꯔꯤꯅꯣ? ꯅꯪꯅ ꯑꯗꯨꯝ ꯉꯥꯡꯉꯤꯗꯨꯗꯤ꯫ ꯅꯪꯅ ꯉꯥꯡꯉꯕꯅꯦ, ꯑꯩꯈꯣꯏ ꯉꯥꯡꯐꯝ ꯂꯩꯇ꯭ꯔꯦ꯫ ꯌꯥꯔꯦ, ꯆꯠꯂꯣ, ꯌꯥꯔꯦ, ꯆꯠꯂꯣ꯫ ꯂꯥꯛꯑꯣꯅꯦ, ꯂꯥꯛꯑꯣꯅꯦ, ꯉꯥꯛꯆꯥ ꯂꯥꯛꯑꯣꯅꯦ꯫ ꯁꯥꯔ, ꯂꯥꯛꯆꯔꯦ, ꯁꯥꯔ꯫ ꯃꯈꯣꯏꯒꯤ ꯊꯣꯡꯒꯥꯟꯗꯨꯗꯤ ꯁꯤꯗ ꯂꯩꯔꯦ꯫ ꯁꯥꯔ, ꯑꯥꯗ ꯀꯔꯤꯅꯣ ꯃꯈꯣꯏꯒꯤ ꯃꯅꯦꯝꯕꯣꯛꯀ ꯃꯀꯨꯕꯣꯛꯀꯗꯣ ꯁꯤꯗ ꯂꯩꯔꯦ꯫ ꯅꯨꯡꯁꯥ ꯌꯥꯏꯗꯅ ꯈꯣꯠꯇꯅ ꯀꯔꯤꯅꯣ? ꯑꯁ, ꯃꯣꯏꯁꯨ ꯋꯥ ꯈꯟꯅꯕ ꯃꯥꯜꯂꯦꯗ, ꯁꯥꯔ꯫ ꯀꯔꯤꯅꯣ ꯃꯣꯏ ꯇꯣꯂꯣꯞꯀ ꯀꯔꯤꯅꯣ, ꯑꯁ, ꯄꯩꯁꯥꯒꯤ ꯃꯇꯥꯡꯗ ꯑꯗꯨꯝ ꯈꯟꯅꯗꯅ ꯂꯩꯕ ꯃꯥꯜꯂꯦꯗ, ꯁꯥꯔ꯫ ꯁꯥꯔ, ꯀꯔꯤꯅꯣ ꯃꯈꯣꯏꯒꯤ ꯃꯆꯥꯅꯨꯄꯥꯗꯣ ꯁꯤ ꯌꯨ ꯉꯥꯎꯔꯒ ꯁꯤꯗ ꯂꯩꯕ꯭ꯔꯥ ꯀꯩꯅꯣꯝ ꯇꯧꯔꯦ, ꯁꯥꯔ꯫ ꯂꯥꯛꯏꯉꯩꯁꯤꯗ ꯈꯔ ꯐꯨꯔꯝꯃꯁꯤꯔ, ꯁꯥꯔ? ꯒꯥꯡꯃꯩ, ꯑꯝꯇ ꯉꯥꯏꯈꯣꯅꯦ꯫ ꯁꯥꯔ, ꯋꯥꯔꯧꯕ ꯌꯥꯗꯦ, ꯁꯥꯔ꯫ ꯑꯁ, ꯀꯔꯤ ꯍꯥꯏꯒꯗꯕꯅꯣ ꯈꯪꯗꯦ꯫ ꯁꯤꯒꯨꯝꯕꯁꯦ ꯎꯔꯒ ꯍꯦꯛꯇ ꯐꯨꯅꯤꯡꯕ ꯍꯥꯏꯕ ꯇꯥꯔꯦꯅꯦꯀꯣ꯫ ꯌꯥꯔꯦ, ꯌꯥꯔꯦ, ꯑꯩ ꯍꯥꯏꯒꯦ ꯂꯥꯎ꯫ ꯑꯣ, ꯑꯩꯈꯣꯏ ꯂꯥꯛꯆꯔꯤ, ꯏꯕꯨꯡ꯫ ꯑꯣ, ꯏꯕꯨꯡꯉꯣ, ꯂꯥꯛꯑꯣ, ꯂꯥꯛꯑꯣ, ꯂꯥꯛꯑꯣ꯫ ꯏꯊꯥ ꯊꯥꯖꯗꯅ ꯂꯥꯛꯏꯗ꯫ ꯂꯦꯡꯁꯤꯟꯕꯤꯔꯣ, ꯂꯦꯡꯁꯤꯟꯕꯤꯔꯣ꯫ ꯐꯅꯤ, ꯄꯥꯕꯨꯡ꯫ ꯏꯕꯨꯡꯉꯣ ꯈꯣꯏ, ꯁꯤꯗ ꯍꯦꯛꯇ ꯐꯝꯕꯤꯌꯨ꯫ ꯑꯣ, ꯅꯨꯡꯉꯥꯏꯖꯔꯦ, ꯄꯥꯕꯨꯡ꯫ ꯂꯥꯛꯑꯣ, ꯑꯉꯥꯡꯁꯤꯡ, ꯅꯣꯏꯁꯨ ꯁꯤꯗ ꯐꯝꯃꯨ꯫ ꯁꯥꯔ, ꯑꯩꯈꯣꯏ ꯁ꯭ꯋꯥꯏꯗ ꯁꯨꯝ ꯂꯦꯞꯆꯒꯦ, ꯁꯥꯔ꯫ ꯄꯥꯕꯨꯡ, ꯁꯤꯗ ꯂꯩꯔꯤꯕ ꯏꯆꯥꯅꯨꯄꯥ ꯅꯨꯡꯁꯥ ꯌꯥꯏꯔꯤꯁꯤꯅ ꯀꯔꯤ ꯇꯧꯔꯤꯅꯣ ꯃꯥꯒꯤꯁꯤꯕꯨ? ꯆꯥꯔꯖ ꯇꯧꯔꯤꯔꯥ ꯀꯩꯅꯣ? ꯃꯈꯣꯡ ꯅꯥꯝꯃꯁꯦ ꯕꯦꯂꯦꯟꯁ ꯄꯨꯕ ꯉꯝꯗꯕ꯭ꯔꯥ ꯀꯔꯤꯅꯣ, ꯄꯥꯕꯨꯡ? ꯃꯥꯒꯤꯁꯤ ꯃꯈꯣꯡ ꯅꯥꯝꯃ ꯊꯥꯡꯒꯠꯂꯒ ꯂꯦꯞꯄꯤꯁꯤꯕꯨ ꯀꯔꯤ ꯇꯧꯔꯤꯅꯣ ꯁꯤꯕꯨ, ꯄꯥꯕꯨꯡ? ꯏꯕꯨꯡꯉꯣ, ꯍꯤꯗꯥꯛ ꯉꯥꯎꯔꯤꯕꯅꯤ꯫ ꯌꯨ ꯉꯥꯎꯔꯦ ꯍꯥꯏꯔꯒ ꯃꯈꯣꯡ ꯅꯥꯝꯃꯁꯦ ꯕꯦꯂꯦꯟꯁ ꯄꯨꯔꯤꯅꯦ ꯊꯥꯡꯒꯠꯇꯅ ꯇꯧꯗꯅ ꯂꯩꯔꯤꯁꯤꯅꯤ꯫ ꯋꯥ ꯑꯃꯠꯇ ꯉꯥꯡꯅꯕ ꯌꯥꯗꯦ꯫ ꯑꯣ, ꯑꯁꯤꯅꯔ ꯀꯔꯤꯅꯣ ꯃꯥ? ꯃꯌꯥꯝꯕ ꯂꯩꯈꯤꯗꯕꯒꯤ ꯃꯥꯒꯤ ꯊꯕꯛ ꯇꯧꯒꯅꯤ ꯍꯥꯏꯕꯗꯨꯕꯨ ꯃꯈꯣꯡ ꯐꯥꯎꯕꯗ ꯀꯔꯤꯅꯣ ꯅꯥꯝꯃ ꯊꯥꯡꯒꯠ ꯅꯥꯝꯃ ꯊꯥꯡꯒꯠ ꯇꯧ ꯂꯩꯔꯒ ꯃꯥꯅ ꯊꯕꯛꯅ ꯀꯃꯥꯏꯅ ꯇꯧꯗꯣꯔꯤꯖꯥꯠꯅꯣ? ꯁꯣꯝꯒꯤ ꯏꯆꯤꯟ ꯏꯅꯥꯎꯁꯤꯕꯨ ꯊꯕꯛ ꯇꯧꯕꯤꯒꯗꯕꯗꯨꯔꯣ? ꯁꯥꯔ, ꯋꯥꯔꯧꯕ ꯌꯥꯗꯦ꯫ ꯑꯩ ꯏꯁꯥꯁꯦ ꯑꯣꯏꯔꯣꯝꯗ ꯈꯤꯇꯪ ꯁꯨꯝ ꯅꯝꯊꯔꯞ ꯅꯝꯊꯔꯞ ꯇꯧꯋꯦ꯫ ꯑꯩ ꯈꯣꯡ ꯅꯥꯝꯃ ꯈꯤꯇꯪ ꯕꯦꯂꯦꯟꯁ ꯈꯤꯇꯪ ꯁꯦꯝꯖꯔꯝꯃꯤ꯫ ꯋꯥꯔꯧꯕ ꯌꯥꯗꯦ꯫ ꯑꯥꯏ, ꯆꯪꯉꯨ꯫ ꯏꯃꯨꯡꯗ ꯆꯪꯉꯣ꯫ ꯏꯃꯨꯡꯗ ꯆꯪꯉꯨꯅꯦ꯫ ꯌꯥꯅꯤ ꯄꯥꯕꯨꯡ, ꯑꯩ ꯃꯌꯥꯝ ꯂꯥꯛꯏꯁꯦ ꯑꯩ ꯉꯥꯏꯍꯥꯛ ꯁꯨꯝ ꯊꯧꯒꯜꯂꯣꯟ, ꯑꯩ ꯀꯔꯤ ꯀꯔꯤ, ꯆꯥ ꯂꯣꯟꯖꯔꯣ, ꯃꯌꯥꯝ ꯂꯥꯛꯄꯤꯔꯤꯁꯦ꯫ ꯑꯩ ꯆꯥ ꯈꯤꯇꯪ ꯂꯣꯟꯖꯔꯣꯔꯥ? ꯑꯩ ꯆꯪꯉꯣꯅꯦ ꯅꯪꯕꯣ꯫ ꯏꯃꯨꯡꯗ ꯆꯪꯉꯣ ꯍꯥꯏꯕꯅꯤꯅꯦ꯫ ꯑꯩ ꯃꯃꯥ, ꯏꯃꯨꯡꯗ ꯄꯨꯁꯜꯂꯨꯅꯦ꯫ ꯂꯥꯎ, ꯆꯪꯉꯣ ꯂꯥꯎ꯫ ꯂꯥꯎꯅꯦ ꯅꯪꯕꯣ꯫ ꯏꯃꯨꯡꯗ ꯆꯪꯉꯨ ꯂꯥꯎ꯫ ꯀꯩꯗꯧꯔꯒꯦ ꯏꯃꯥ? ꯅꯪ ꯁꯥꯔꯈꯣꯏ ꯀꯩꯀꯩ ꯂꯥꯛꯏꯉꯩꯁꯤꯗ, ꯀꯩ ꯑꯩꯒꯤ ꯊꯕꯛꯀꯤ ꯃꯇꯥꯡꯗꯨꯗ ꯁꯥꯔꯈꯣꯏ ꯂꯥꯛꯄ ꯑꯣꯏꯔꯝꯒꯅꯤ꯫ ꯄꯨꯂꯤꯁ ꯗꯤꯄꯥꯔꯠꯃꯦꯟꯗ ꯑꯣꯏꯔꯁꯨ ꯌꯥꯏ, ꯄꯨꯂꯤꯁ ꯑꯣꯏꯅ ꯈꯟꯕꯤꯔꯁꯨ ꯑꯩ ꯀꯩꯁꯨ ꯀꯥꯏꯕ ꯂꯩꯇꯦꯕ꯫ ꯑꯗꯨꯒꯤ ꯅꯨꯃꯤꯠꯇꯨꯗꯒꯤ ꯍꯤꯗꯥꯛ ꯊꯛꯄ ꯑꯩ ꯇꯣꯛꯆꯒꯦ, ꯀꯩꯗꯧꯔꯒꯦ? ꯑꯩ ꯀꯩꯗꯧꯔꯦ ꯍꯥꯏꯅꯣ ꯏꯃꯥꯈꯣꯏꯅ? ꯑꯩ ꯁꯤꯗ ꯂꯩꯕꯁꯦ ꯀꯩꯗꯧꯔꯦ? ꯌꯥꯔꯦ, ꯌꯥꯔꯦ, ꯄꯥꯕꯨꯡ꯫ ꯏꯃꯥ, ꯂꯩꯖꯁꯅꯨ꯫ ꯃꯥ ꯁ꯭ꯋꯥꯏꯗ ꯑꯗꯨꯝ ꯂꯩꯁꯅꯨ꯫ ꯍꯣꯏ, ꯍꯣꯏ꯫ ꯐꯔꯦ, ꯐꯔꯦ, ꯐꯔꯦ꯫ ꯏꯕꯨꯡꯉꯣꯈꯣꯏ, ꯀꯔꯤ ꯃꯇꯥꯡ? ꯑꯩꯈꯣꯏꯅ ꯍꯥꯏꯖꯔꯝꯕꯗꯨꯒ ꯏꯕꯨꯡꯉꯣꯈꯣꯏꯅ ꯂꯥꯛꯏꯕ ꯃꯇꯝꯁꯤꯒ, ꯑꯩꯈꯣꯏ ꯀꯔꯤꯒꯨꯝꯕ ꯈꯔ ꯁꯨꯝ ꯇꯥꯟꯅꯖꯔꯕ ꯃꯇꯨꯡꯗ, ꯄꯥꯕꯨꯡꯈꯣꯏꯒꯤ ꯃꯣꯠ ꯑꯃꯇꯪ ꯂꯧꯒꯦꯅ ꯂꯥꯛꯆꯕꯅꯤ꯫ ꯏꯃꯧꯁꯦ ꯍꯧꯖꯤꯛ ꯀꯗꯥꯏꯗ ꯆꯠꯈꯤꯒꯦ? ꯏꯕꯨꯡꯉꯣ, ꯀꯗꯥꯏꯗ ꯆꯠꯈꯤꯕꯕꯨꯅꯦ? ꯑꯩꯈꯣꯏꯗ ꯀꯔꯤꯝꯇ ꯍꯥꯏꯔꯝꯕꯖꯥꯠ ꯅꯠꯇꯦ꯫ ꯊꯣꯡꯒꯥꯟ ꯑꯁ꯭ꯋꯥꯏꯗꯅꯦ ꯒꯥꯔꯤ ꯉꯥꯏꯔꯒ ꯃꯍꯥꯛ ꯆꯠꯈꯤꯕꯅꯤ꯫ ꯀꯅꯥꯒꯤ ꯒꯥꯔꯤꯅꯣ, ꯀꯥꯔ ꯇꯣꯡꯉ ꯆꯠꯈꯤꯕ꯭ꯔꯥ, ꯒꯥꯔꯤ ꯃꯆꯥ ꯇꯣꯡꯉ ꯆꯠꯈ꯭ꯔꯤꯔꯥ ꯏꯕꯨꯡꯉꯣ? ꯑꯩꯈꯣꯏ ꯀꯔꯤꯃꯠꯇ ꯈꯪꯗꯦ꯫ ꯃꯥꯒꯤꯅꯦ ꯀꯨꯁꯤ ꯔꯥꯁꯤ ꯇꯧꯗꯅ ꯃꯥꯅ ꯑꯗꯨꯝ ꯇꯧꯗꯅ ꯂꯩꯕꯅꯤ꯫ ꯃꯄꯥꯝ ꯆꯠꯂꯤꯅꯤ ꯑꯃꯨꯛ ꯍꯥꯏꯔꯛꯀꯅꯤ, ꯑꯗꯨꯗꯒꯤꯅꯦ, ꯑꯗꯨꯗ ꯆꯠꯂꯤ, ꯑꯗꯥ ꯆꯠꯂꯤ ꯍꯪꯕꯗꯁꯨ ꯅꯤꯡꯊꯤ ꯅꯨꯡꯉꯥꯏꯅ ꯈꯨꯝꯗꯦ꯫ ꯈꯪꯗꯦꯗ ꯏꯕꯨꯡꯉꯣ, ꯑꯩꯈꯣꯏꯗꯤꯅꯦ ꯃꯄꯥꯝꯗꯁꯨꯅꯦ, ꯅꯣꯡꯃꯇꯁꯨꯅꯦ ꯅꯤꯡꯊꯤ ꯅꯨꯡꯉꯥꯏꯅ ꯑꯩꯈꯣꯏꯗꯤ ꯆꯠꯂꯨꯗꯦ꯫ ꯃꯄꯥꯝꯒꯤ ꯃꯤꯅꯁꯨ ꯂꯥꯛꯑꯒꯅꯦ ꯅꯣꯡꯃꯇꯁꯨ ꯍꯪꯉꯗꯦ꯫ ꯏꯕꯨꯡꯉꯣ, ꯀꯔꯤ ꯇꯧꯅꯤ ꯍꯧꯖꯤꯛ ꯇꯧꯔꯤ ꯃꯑꯣꯡꯁꯦ? ꯅꯣꯏꯁꯨ ꯅꯃꯤꯠꯅ ꯎꯔꯦꯗꯅ꯫ ꯌꯨꯝꯁꯤꯗ ꯃꯧ ꯑꯃ ꯌꯦꯡꯉꯨ, ꯃꯄꯨꯔꯣꯏꯕꯗꯨ ꯁꯣꯔꯥꯠ ꯂꯣꯏꯈꯤꯕ ꯀꯨꯏꯗ꯭ꯔꯤꯕꯅꯦꯕ꯫ ꯐꯤꯔꯣꯏ ꯌꯧꯗ꯭ꯔꯤꯕꯅꯤ꯫ ꯌꯨꯝꯗꯒꯤ ꯃꯄꯥꯟ ꯊꯣꯛꯅꯕ ꯅꯠꯇꯦꯅꯦ꯫ ꯃꯄꯨꯔꯣꯏꯕ ꯂꯩꯇꯕꯗ ꯅꯨꯄꯤ ꯑꯃꯅ ꯐꯤꯖꯝ ꯁꯦꯠꯂꯒ ꯂꯩꯔꯤꯕꯅꯤ꯫ ꯂꯩꯀꯥꯏ ꯄꯜ ꯂꯥꯜꯂꯒ ꯆꯠꯅꯕ ꯅꯠꯇꯦ꯫ ꯎꯔꯦꯗꯅ꯫ ꯑꯩꯈꯣꯏꯅ ꯂꯩꯀꯥꯏꯁꯤꯗ ꯐꯠꯇꯕ ꯇꯥꯕ ꯏꯕꯨꯡꯉꯣ꯫ ꯏꯕꯨꯡꯉꯣ ꯑꯩꯈꯣꯏꯁꯨ ꯎꯔꯕꯅꯤꯅꯅꯦ꯫ ꯉꯁꯤꯗꯤ ꯃꯥꯕꯨ ꯉꯥꯏꯍꯥꯛ ꯂꯥꯛꯄ ꯉꯥꯏꯔꯒꯅꯦ꯫ ꯀꯔꯤꯅꯣ, ꯀꯔꯤꯅꯣ? ꯑꯆꯨꯝ ꯑꯔꯥꯟ ꯕꯤꯆꯥꯔ ꯈꯖꯤꯛꯇ ꯇꯧꯔꯝ꯫ ꯏꯕꯨꯡꯉꯣ ꯑꯩꯈꯣꯏꯅ ꯃꯗꯨꯗ ꯇꯧꯔꯕꯗꯤꯅꯦ, ꯏꯕꯨꯡꯉꯣ ꯑꯩꯈꯣꯏꯒꯤ ꯀꯔꯤꯅꯣ, ꯀꯔꯤꯅꯣ, ꯑꯩꯈꯣꯏꯅ ꯃꯇꯦꯡ ꯄꯥꯡꯕ ꯌꯥꯕꯁꯨ ꯑꯩꯈꯣꯏ ꯁꯣꯏꯗꯅ ꯄꯥꯡꯖꯒꯅꯤ꯫ ꯏꯃꯥ, ꯃꯗꯨꯒꯤ ꯋꯥꯈꯜꯗꯨꯗꯤ ꯊꯥꯗꯣꯛꯄꯤꯌꯨ꯫ ꯑꯩꯈꯣꯏꯗꯤ ꯑꯗꯨꯒꯨꯝꯕ ꯃꯇꯦꯡ ꯑꯗꯨ ꯂꯧꯅꯅꯕꯒꯤ ꯂꯥꯛꯆꯕ ꯅꯠꯇꯦ꯫ ꯊꯥꯡꯉꯩ ꯁꯦꯡꯅ ꯍꯥꯏꯔꯕꯗ ꯑꯗꯣꯝꯒꯤ ꯏꯃꯧ ꯅꯨꯄꯤꯅ ꯃꯍꯥꯛꯅ ꯇꯝꯂꯝꯕ ꯋꯥꯐꯝ, ꯏꯃꯥꯈꯣꯏꯅ ꯇꯝꯂꯝꯕ ꯋꯥꯐꯝ, ꯑꯃꯔꯣꯝꯗꯗꯤ ꯀꯔꯤꯁꯨ ꯂꯩꯕ ꯋꯥꯐꯝꯗꯤ ꯅꯠꯇꯦ꯫ ꯅꯥꯀꯟ ꯑꯅꯤꯃꯛꯅ ꯌꯥꯅꯒꯦ ꯍꯥꯏꯔꯗꯤ ꯃꯤꯀꯨꯞ ꯑꯃꯗ ꯂꯣꯏꯅ ꯌꯥꯅꯕ ꯉꯥꯛꯇꯅꯤ꯫ ꯑꯗꯨꯕꯨ ꯅꯥꯀꯟ ꯑꯅꯤꯃꯛꯀꯤ ꯑꯣꯏꯅ ꯄꯦꯟꯊꯣꯛꯅꯗꯕ, ꯅꯥꯀꯟ ꯑꯅꯤꯃꯛꯀꯤ ꯑꯣꯏꯅ ꯊꯥꯗꯣꯛꯅꯗꯕ, ꯀꯟꯖꯜꯂꯒ ꯊꯝꯅꯕ ꯃꯥꯟꯕ ꯃꯑꯣꯡ ꯈꯔ ꯂꯩꯕꯁꯤꯅ, ꯑꯃꯅ ꯑꯃꯕꯨ ꯊꯥꯖꯅꯗꯕꯅꯤ ꯍꯥꯏꯅ ꯂꯧꯏ꯫ ꯏꯕꯨꯡꯉꯣ, ꯀꯔꯤꯅꯣꯅꯦ ꯋꯥꯍꯩꯁꯤꯕꯨ? ꯏꯕꯨꯡꯉꯣꯅ ꯍꯥꯏꯕꯤꯔꯤꯕꯁꯤ꯫ ꯄꯥꯕꯨꯡ, ꯑꯗꯣꯝꯒꯤ ꯏꯃꯧ ꯅꯨꯄꯤꯁꯤ ꯃꯍꯥꯛꯀꯤ ꯃꯄꯥꯝꯒꯤ ꯃꯤꯁꯤꯡ ꯃꯁꯛ ꯃꯨꯟꯅ ꯈꯪꯕꯤꯕ꯭ꯔꯥ? ꯍꯥꯏꯕꯗꯤ ꯃꯍꯥꯛꯀꯤ ꯃꯄꯥꯝꯒꯤ ꯃꯤꯑꯣꯏꯁꯤꯡ ꯀꯔꯝꯅ ꯂꯩ, ꯃꯍꯥꯛꯀꯤ ꯏꯃꯨꯡ ꯃꯅꯨꯡꯗ ꯀꯔꯝꯅ ꯄꯥꯜꯂꯤ, ꯃꯈꯣꯏꯒꯤ ꯁꯦꯟꯊꯣꯛ ꯂꯝꯕꯤꯅ ꯀꯔꯤꯅꯣ, ꯃꯁꯤ ꯄꯨꯝꯅꯃꯛꯁꯤ ꯂꯣꯏꯅ ꯈꯪꯕꯤꯕ꯭ꯔꯥ? ꯏꯕꯨꯡꯉꯣ, ꯃꯗꯨꯗꯤ ꯑꯩꯈꯣꯏꯅ ꯈꯪꯕꯒꯤꯁꯨ ꯃꯊꯧ ꯇꯥꯗꯦ꯫ ꯏꯕꯨꯡꯉꯣ, ꯃꯗꯨꯗꯤ ꯑꯩꯈꯣꯏꯅ ꯈꯪꯕꯒꯤꯁꯨ ꯃꯊꯧ ꯇꯥꯗꯦꯅꯦ꯫ ꯃꯗꯨꯗꯤ ꯃꯈꯣꯏꯒꯤ ꯋꯥꯅꯤ꯫ ꯅꯣꯡꯃꯇꯁꯨ ꯑꯩꯈꯣꯏꯗ ꯂꯥꯛꯑꯒ ꯃꯈꯣꯏꯅ ꯋꯥꯔꯤ ꯇꯝꯗꯦꯅꯦ꯫ ꯂꯥꯛꯑꯒ ꯁꯨꯔꯨ ꯁꯨꯔꯨ, ꯂꯥꯛꯑꯒ ꯁꯨꯔꯨ ꯁꯨꯔꯨ ꯇꯧꯔꯒꯅꯦ, ꯃꯆꯥꯅꯨꯄꯤꯁꯤꯒ ꯋꯥꯔꯤ ꯁꯥꯟꯅꯔꯒ ꯐꯠ ꯍꯦꯛꯇ ꯆꯠꯈꯤꯕ꯫ ꯏꯆꯥ ꯅꯨꯄꯥ ꯑꯃ ꯂꯩꯇꯕꯁꯤꯕꯨ ꯁꯤꯗꯩꯗ ꯂꯥꯛꯑꯒ ꯑꯩꯈꯣꯏꯗ ꯑꯗꯨ ꯑꯗꯥ ꯍꯥꯏꯗꯅ ꯍꯥꯏꯗꯦ꯫ ꯃꯆꯤ ꯃꯆꯤꯗ ꯂꯦꯞꯂꯒꯅꯦ, ꯇꯨꯃꯤꯟꯅ ꯃꯆꯤꯟ ꯈꯨꯝ ꯈꯨꯝ ꯈꯨꯝꯗꯅ ꯂꯩꯕ꯫ ꯑꯗꯨꯒꯅꯦ, ꯃꯆꯥꯅꯨꯄꯤꯁꯤꯒ ꯁꯣꯠ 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 ꯇꯧꯔꯒꯅꯦ, ꯑꯗꯨꯝ ꯇꯥꯟꯅꯔꯒ ꯑꯗꯨꯝ ꯆꯠꯈꯤꯕ꯫ ꯀꯔꯤ ꯍꯥꯏꯒꯗꯕꯅꯣ ꯈꯪꯗꯦꯅꯦ, ꯏꯕꯨꯡꯉꯣ꯫ ꯑꯗꯨꯗꯤ ꯃꯆꯥꯅꯨꯄꯤꯅ ꯀꯗꯥꯏ ꯊꯝꯃꯝꯕ? ꯏꯕꯨꯡꯉꯣ, ꯃꯆꯥꯅꯨꯄꯤꯅꯅꯦ, ꯁ꯭ꯀꯨꯜꯗ ꯃꯆꯥꯅꯨꯄꯤꯗꯣ ꯊꯝꯃꯝꯃꯦꯗꯅ, ꯑꯗꯨꯒꯤ ꯃꯇꯨꯡꯗꯒꯤ ꯃꯥꯅ ꯆꯠꯈꯤꯒꯗꯧꯔꯤꯕꯅꯤ꯫ ꯀꯗꯥꯏꯗ ꯆꯠꯂꯤꯕꯅꯣ ꯍꯥꯏꯕꯁꯨ ꯈꯪꯕ ꯅꯠꯇꯦꯗ, ꯏꯕꯨꯡꯉꯣ꯫ ꯑꯁ, ꯇꯣꯛꯑꯁꯤꯗ, ꯃꯁꯤꯒꯤ ꯃꯇꯥꯡꯗꯅꯦ ꯆꯤꯟꯁꯦ ꯄꯟꯅꯤꯡꯗꯦꯗ꯫ ꯂꯩꯀꯥꯏꯒꯤ ꯃꯤꯁꯤꯡ ꯑꯁꯤꯅ ꯇꯥꯔꯒꯅꯅꯦ, ꯑꯩꯈꯣꯏꯅ ꯃꯃꯧ ꯌꯣꯟꯕ ꯇꯥꯒꯗꯧꯔꯤꯕꯅꯤ꯫ ꯍꯥꯏꯗꯅ ꯀꯥꯟꯅꯗꯦꯗ, ꯏꯕꯨꯡꯉꯣ꯫ ꯀꯔꯤꯕꯨ ꯍꯥꯏꯒꯗꯧꯔꯤꯕꯅꯣ? ꯑꯗꯨꯒ ꯏꯃꯥ, ꯒꯥꯔꯤ ꯇꯣꯡꯗꯨꯅ ꯆꯠꯂꯤ ꯍꯥꯏꯕ ꯋꯥꯐꯝꯁꯤꯅ, ꯏꯕꯨꯡꯉꯣ, ꯊꯣꯡꯒꯥꯟ ꯑꯁꯤꯗꯅꯦ ꯉꯥꯏꯍꯥꯛꯇꯪ ꯑꯁ꯭ꯋꯥꯏꯗ ꯂꯦꯞꯄꯗꯅꯦ ꯄꯨꯝꯅꯃꯛ ꯎꯒꯅꯤ꯫ ꯅꯈꯣꯏꯅꯅꯦ ꯄꯨꯂꯤꯁꯀꯤ ꯗ꯭ꯔꯦꯁ ꯁꯦꯠꯆꯜꯂꯒ ꯁ꯭ꯋꯥꯏꯗ ꯂꯦꯞꯄꯗꯤ ꯈꯪꯉꯣꯏꯀꯣ꯫ ꯍꯌꯦꯡꯅꯤ ꯈꯪꯗꯦ, ꯍꯪꯆꯤꯠꯅꯤ ꯈꯪꯗꯦ, ꯊꯣꯛ ꯂꯦꯞꯄꯒ ꯌꯦꯡꯉꯨ꯫ ꯀꯥꯔ ꯑꯃ ꯂꯥꯛꯀꯅꯤ, ꯐꯠ ꯇꯣꯡꯉ ꯆꯠꯈꯤꯅꯤ꯫ ꯑꯗꯨꯒꯅꯦ ꯒꯥꯔꯤ ꯃꯆꯥ ꯑꯃ ꯂꯥꯛꯀꯅꯤ, ꯃꯅꯤꯡꯗ ꯐꯠ ꯅꯞꯄꯒ ꯆꯠꯈꯤꯅꯤ꯫ ꯀꯅꯥꯅꯣ, ꯀꯔꯤꯅꯣ, ꯀꯃꯥꯏ ꯇꯧꯕꯅꯣ, ꯀꯔꯤꯒꯤꯅꯣ, ꯑꯩꯈꯣꯏ ꯀꯔꯤꯃꯠꯇ ꯈꯪꯗꯦ ꯏꯕꯨꯡꯉꯣ꯫ ꯃꯥꯅ ꯈꯜꯂꯤꯕ ꯋꯥꯈꯜꯁꯦ, ꯃꯁꯤꯅꯗꯤ ꯑꯩꯈꯣꯏꯁꯨ ꯈꯪꯉꯤ꯫ ꯃꯍꯥꯛ ꯁꯣꯏꯗꯅꯃꯛꯀꯤ ꯊꯕꯛ ꯑꯁꯤ ꯇꯧꯔꯒꯅꯦ, ꯃꯆꯥꯁꯤ ꯍꯨꯟꯇꯣꯛꯑꯝꯃꯒ ꯃꯍꯥꯛ ꯃꯌꯨꯝ ꯁꯣꯏꯗꯅ ꯄꯥꯟꯈꯤꯒꯗꯕ ꯑꯗꯨꯒꯨꯝꯕ ꯃꯧ ꯑꯃꯅꯤ꯫ ꯑꯗꯨꯅꯅꯦ ꯑꯩꯈꯣꯏꯅꯁꯨꯅꯦ, ꯄꯩꯁꯥ ꯃꯤꯍꯧꯕꯒꯤ ꯈꯛ ꯋꯥ ꯅꯠꯇꯦ꯫ ꯑꯩꯈꯣꯏꯅꯗꯤ ꯏꯁꯨ ꯑꯁꯤꯒꯤ ꯈꯜꯂꯒ ꯇꯧꯔꯤꯕ꯫ ꯑꯗꯨꯒꯅꯦ, ꯃꯥꯅ ꯈꯜꯂꯤꯕꯁꯤꯅ ꯃꯥ ꯃꯊꯟꯇꯒꯤ, ꯃꯥ ꯃꯁꯥ ꯃꯊꯟꯇꯒꯤ ꯈꯜꯂꯒꯅꯤ ꯃꯥꯅ ꯇꯧꯔꯤꯕꯁꯤ꯫ ꯏꯕꯨꯡꯉꯣ, ꯋꯥꯕꯨ ꯀꯩꯁꯨ ꯂꯩꯇꯦꯁꯦ꯫ ꯃꯁꯤꯗꯤ ꯏꯕꯨꯡꯉꯣ ꯑꯩꯈꯣꯏꯅꯁꯨ ꯕꯤꯆꯥꯔ ꯇꯧꯕ ꯉꯝꯃꯣꯏꯗ꯫ ꯏꯕꯨꯡꯉꯣ, ꯍꯟꯖꯟ ꯍꯟꯖꯟ ꯍꯥꯏꯔꯒꯅꯤ ꯏꯕꯨꯡꯉꯣ ꯑꯩꯈꯣꯏꯁꯨ ꯀꯣꯛ ꯁꯥꯟꯅꯅꯕꯅꯤ꯫ ꯃꯁꯤꯒꯤ ꯋꯥꯁꯤ ꯇꯣꯛꯁꯤꯗ ꯏꯕꯨꯡꯉꯣ꯫ ꯏꯃꯥ, ꯄꯨꯝꯅꯃꯛꯇꯨ ꯂꯣꯏꯅ ꯂꯥꯜꯂꯦ, ꯏꯃꯥ꯫ ꯀꯔꯤ ꯍꯥꯏꯕ? ꯄꯨꯝꯅꯃꯛ ꯂꯥꯜꯂꯦ ꯍꯥꯏꯕꯗꯤ? ꯄꯨꯝꯅꯃꯛ ꯂꯥꯜꯂꯦ ꯍꯥꯏꯕꯗꯤ, ꯏꯃꯥ, ꯏꯃꯥꯈꯣꯏꯅ ꯈꯜꯂꯤꯕ ꯋꯥꯈꯜꯗꯨꯁꯨ ꯑꯔꯥꯟꯕꯅꯤ꯫ ꯑꯗꯣꯝꯒꯤ ꯏꯃꯧ ꯅꯨꯄꯤꯗ ꯑꯗꯨꯛ ꯂꯥꯟꯅꯁꯨ ꯈꯜꯂꯩꯅꯨ, ꯏꯃꯥ꯫ ꯀꯔꯤꯅꯣꯅꯦ ꯍꯥꯏꯔꯤꯁꯤꯕꯣ? ꯑꯩꯈꯣꯏꯅ ꯏꯕꯨꯡꯉꯣꯗ ꯋꯥꯀꯠꯂꯤꯕꯁꯤꯗꯤ ꯃꯥꯒꯤ ꯃꯤꯆꯪ ꯆꯪꯅꯅꯕ ꯑꯣꯏꯔꯦ꯫ ꯑꯣ, ꯑꯗꯨꯗꯤ ꯄꯨꯝꯅꯃꯛꯁꯤ ꯏꯕꯨꯡꯉꯣꯈꯣꯏ, ꯃꯥꯅ ꯂꯣꯏꯅ ꯂꯩꯈ꯭ꯔꯦ ꯁꯤꯅꯤꯅꯦ꯫ ꯏꯃꯥ, ꯃꯗꯨꯒꯤ ꯋꯥꯐꯝꯗꯨ ꯅꯠꯇꯦ꯫ ꯑꯝꯇ ꯆꯪꯍꯜꯂꯣ, ꯑꯝꯇ ꯆꯪꯍꯜꯂꯣ꯫ ꯀꯔꯤꯅꯣꯅꯦ? ꯀꯅꯥ ꯀꯅꯥꯅꯣ ꯆꯪꯉꯛꯏꯁꯤꯅ? ꯀꯔꯤꯅꯣ? ꯏꯃꯧ ꯅꯨꯄꯤꯒ, ꯑꯗꯨꯒ ꯆꯦꯛꯀꯣꯟꯒꯤ ꯃꯍꯥꯖꯣꯟ, ꯑꯗꯨꯒ ꯀꯔꯤꯅꯣ? ꯑꯃꯁꯤꯅ ꯃꯥꯒ ꯊꯕꯛ ꯁꯨꯃꯤꯟꯅꯔꯝꯕ ꯗꯤꯂꯤꯞ, ꯑꯗꯨꯒ ꯏꯕꯨꯡꯉꯣ ꯆꯦꯛꯀꯣꯟꯒꯤ ꯃꯄꯨ ꯕꯣꯕꯤ, ꯅꯪꯁꯨ? ꯑꯧ ꯏꯃꯥ, ꯑꯩꯁꯨ ꯌꯥꯎꯔꯤ ꯏꯃꯥ꯫ ꯀꯔꯤꯅꯣ ꯅꯈꯣꯏ ꯃꯌꯥꯝ ꯄꯨꯟꯅ ꯂꯥꯛꯂꯤꯕꯁꯤꯗꯤ? ꯏꯃꯥ, ꯄꯨꯝꯅꯃꯛꯁꯤ ꯑꯩꯈꯣꯏꯒꯤ ꯁꯥꯔ ꯏꯟꯁꯄꯦꯛꯇꯔ ꯇꯌꯥꯏꯅ ꯑꯗꯨꯝ ꯍꯥꯏꯕꯤꯔꯁꯅꯨ꯫ ꯁꯥꯔ, ꯁꯥꯔꯅ ꯍꯥꯏꯕꯅ ꯐꯔꯅꯤ꯫ ꯌꯥꯝꯅ ꯐꯔꯦ꯫ ꯏꯃꯥ, ꯑꯗꯣꯝꯒꯤ ꯏꯃꯧ ꯅꯨꯄꯤꯅ ꯒꯥꯔꯤ ꯇꯣꯡꯗꯨꯅ ꯆꯠꯂꯤꯕꯗꯨ ꯑꯍꯥꯟꯕꯗ ꯑꯗꯣꯝꯒꯤ ꯏꯆꯥꯅꯨꯄꯥꯒ ꯊꯕꯛ ꯁꯨꯃꯤꯟꯅꯔꯝꯕ ꯗꯤꯂꯤꯞ, ꯆꯦꯛꯀꯣꯟꯗ ꯊꯕꯛ ꯁꯨꯃꯤꯟꯅꯔꯝꯕꯁꯦ, ꯃꯥꯒꯤ ꯒꯥꯔꯤ ꯃꯆꯥꯗ ꯇꯣꯡꯗꯨꯅ ꯆꯠꯄ, ꯑꯗꯨꯒ ꯀꯥꯔꯗ ꯇꯣꯡꯗꯨꯅ ꯆꯠꯄꯗꯨꯅ ꯕꯣꯕꯤ, ꯆꯦꯛꯀꯣꯟꯒꯤ ꯃꯄꯨ ꯑꯁꯤꯒꯅꯤ꯫ ꯇꯉꯥꯏ ꯐꯗꯅ ꯀꯥꯔ ꯑꯗꯨ ꯇꯣꯡꯉꯒ ꯆꯠꯈꯤꯕꯅꯤ꯫ ꯀꯥꯔ ꯑꯗꯨꯒꯤ ꯃꯅꯤꯡꯗ ꯏꯟꯅꯔꯤꯕꯗꯨꯅ ꯗꯤꯂꯤꯞ꯫ ꯃꯁꯤ ꯅꯨꯃꯤꯠ ꯈꯔꯅꯤ ꯑꯁꯤꯗ ꯃꯈꯣꯏꯒꯤ ꯈꯣꯡꯆꯠ ꯑꯣꯏꯈꯤ ꯍꯥꯏꯕꯁꯦ ꯑꯁꯦꯡꯕ ꯋꯥꯐꯝ ꯑꯩ ꯈꯪꯖꯔꯦ꯫ ꯅꯠꯇꯦ, ꯅꯠꯇꯦ ꯏꯕꯨꯡꯉꯣ꯫ ꯉꯁꯤ ꯅꯣꯡꯃꯈꯛꯇ ꯏꯕꯨꯡꯉꯣꯅ ꯊꯤꯖꯤꯜꯂꯒ ꯃꯗꯨ ꯄꯨꯝꯅꯃꯛꯇꯨꯕꯨ ꯑꯩꯒꯤ ꯏꯃꯧ ꯅꯨꯄꯤꯁꯤ ꯃꯔꯥꯜ ꯂꯩꯇꯦ꯫ ꯃꯥꯒꯤ ꯃꯃꯥꯟꯅꯕꯒ ꯆꯠꯃꯤꯟꯅꯕꯅꯤ, ꯑꯗꯨꯒ ꯆꯦꯛꯀꯣꯟꯒꯤ ꯃꯄꯨ ꯑꯁꯤꯒ ꯒꯥꯔꯤ ꯇꯣꯡꯗꯨꯅ ꯆꯠꯄꯅꯤ꯫ ꯃꯗꯨꯗ ꯑꯩꯅ ꯍꯦꯛꯇ ꯊꯥꯖꯒꯗ꯭ꯔꯅꯦ ꯏꯕꯨꯡꯉꯣ? ꯅꯠꯇꯦ, ꯋꯥꯐꯝ ꯑꯗꯨꯕꯨ꯫ ꯏꯃꯥ, ꯑꯃꯨꯛꯇꯗꯤ ꯊꯥꯖꯕꯤꯌꯨ꯫ ꯑꯗꯣꯝꯒꯤ ꯏꯆꯥꯅꯨꯄꯥ ꯗꯦꯋꯥꯟ, ꯃꯍꯥꯛꯅ ꯊꯕꯛ ꯁꯨꯗꯨꯅ ꯆꯦꯛꯀꯣꯟꯗ ꯂꯩꯔꯤꯉꯩ ꯃꯇꯝꯗ ꯃꯍꯥꯛ ꯃꯔꯨꯞ ꯑꯃꯈꯛ ꯌꯥꯎꯈꯤ꯫ ꯃꯔꯨꯞꯁꯦ ꯃꯍꯥꯛꯅ ꯇꯦꯛ ꯇꯦꯛ ꯇꯧꯖꯗꯨꯅ ꯌꯥꯎꯖꯕꯅꯤ꯫ ꯂꯨꯄꯥ ꯂꯥꯈ 6 ꯇꯥꯕ ꯃꯔꯨꯞꯅꯤ꯫ ꯑꯗꯨꯕꯨ ꯀꯔꯤꯒꯨꯝꯕ ꯃꯇꯝꯗ ꯐꯠꯇ ꯅꯨꯡꯗ ꯊꯣꯛꯂꯛꯂꯕꯗꯤ, ꯃꯔꯨꯞꯁꯤ ꯄꯔꯤꯡ ꯁꯥꯅ ꯄꯤꯔꯝꯕ ꯃꯔꯨꯞ ꯑꯗꯨ ꯂꯩꯈꯤꯗꯕ ꯊꯣꯛꯂꯕꯗꯤ ꯃꯔꯨꯞꯁꯤ ꯉꯟꯈꯠꯂꯒ ꯄꯤꯕ ꯍꯥꯏꯕ ꯃꯔꯨꯞ ꯑꯃ ꯂꯩꯔꯝꯃꯤ꯫ ꯃꯔꯨꯞ ꯑꯁꯤꯒꯤꯗꯃꯛ ꯑꯗꯣꯝꯒꯤ ꯏꯃꯧ ꯅꯨꯄꯤ ꯔꯟꯖꯤꯇꯥꯅ ꯃꯍꯥꯛ ꯏꯃꯨꯡ ꯑꯁꯤꯒꯤ ꯑꯆꯤꯟ ꯑꯀꯣꯝ ꯈꯔ ꯀꯥꯟꯅꯅꯕꯒꯤꯗꯃꯛꯇ ꯃꯍꯥꯛꯅ ꯃꯔꯨꯞ ꯑꯁꯤ ꯗꯤꯂꯤꯞꯀ ꯇꯥꯟꯅꯔꯒ ꯆꯦꯛꯀꯣꯟꯒꯤ ꯃꯄꯨ ꯑꯣꯏꯔꯤꯕ ꯕꯣꯕꯤꯒ ꯌꯥꯝꯅ ꯀꯟꯅ ꯎꯅꯅꯕꯒꯤꯗꯃꯛ ꯍꯣꯠꯅꯈꯤ꯫ ꯑꯃꯔꯣꯝꯗ ꯏꯃꯨꯡ ꯑꯁꯤꯗ ꯁꯦꯜ ꯂꯩꯇꯕꯒꯤ ꯉꯥꯡꯅꯔꯛꯂꯤꯕ ꯃꯌꯥꯝ ꯑꯁꯦ ꯑꯗꯣꯝꯒꯤ ꯏꯃꯧ ꯅꯨꯄꯤꯅ ꯌꯥꯝꯂꯕ ꯁꯦꯟꯐꯝꯁꯤꯡ ꯑꯁꯤ ꯏꯃꯥ ꯑꯃꯗꯤ ꯄꯥꯕꯨꯡꯗ ꯁꯤꯟꯅꯔꯕꯗꯤ ꯃꯍꯥꯛꯄꯨ ꯁꯦꯡꯅ ꯊꯃꯣꯏ ꯃꯁꯛ ꯃꯨꯟꯅ ꯈꯪꯕꯤꯒꯅꯤ ꯍꯥꯏꯅ ꯃꯍꯥꯛꯅ ꯂꯧꯖꯈꯤ꯫ ꯃꯔꯝ ꯑꯁꯤꯅ ꯃꯍꯥꯛ ꯁꯦꯜꯗ ꯃꯤꯍꯧꯗꯦ꯫ ꯏꯃꯨꯡ ꯑꯁꯤꯒꯤ ꯃꯇꯦꯡ ꯈꯔ ꯄꯥꯡꯅꯅꯕꯒꯤꯗꯃꯛ ꯁꯦꯜ ꯑꯁꯤ ꯄꯨꯁꯜꯂꯒ ꯃꯍꯥꯛ ꯎꯠꯀꯦ ꯍꯥꯏꯗꯨꯅ ꯃꯍꯥꯛꯀꯤ ꯈꯟꯖꯕ ꯑꯃ ꯂꯩꯈꯤ꯫ ꯃꯆꯥꯅꯨꯄꯤꯕꯨ ꯁ꯭ꯀꯨꯜꯗ ꯊꯝꯂꯝꯂꯕ ꯃꯇꯨꯡꯗ ꯁꯦꯜ ꯑꯁꯤꯒꯤ ꯃꯇꯥꯡꯗ ꯃꯍꯥꯛ ꯗꯤꯂꯤꯞꯀ ꯇꯥꯟꯅꯈꯤ꯫ ꯗꯤꯂꯤꯞꯀ ꯇꯥꯟꯅꯕꯗ ꯅꯠꯇꯅ ꯆꯦꯛꯀꯣꯟ ꯃꯄꯨ ꯑꯣꯏꯔꯤꯕ ꯕꯣꯕꯤꯒꯁꯨ ꯋꯥꯐꯝ ꯑꯁꯤ ꯇꯥꯟꯅꯈꯤ꯫ ꯑꯗꯨꯕꯨ ꯁꯦꯟꯐꯝꯁꯤꯡ ꯑꯁꯤ ꯈꯣꯝꯖꯤꯟꯅꯅꯕ ꯍꯣꯠꯅꯕ, ꯍꯧꯖꯤꯛ ꯍꯧꯖꯤꯛ ꯃꯔꯨꯞ ꯂꯦꯞꯄꯅ ꯃꯔꯝ ꯑꯣꯏꯔꯀꯥꯟꯗ ꯁꯦꯜ ꯑꯁꯤ ꯈꯣꯝꯖꯤꯟꯅꯅꯕ ꯍꯣꯠꯅꯕꯗ ꯑꯋꯥꯕ ꯑꯣꯏꯈꯤ꯫ ꯑꯗꯨꯕꯨ ꯃꯍꯥꯛꯅ ꯌꯥꯝꯅ ꯀꯟꯅ ꯍꯥꯏꯅꯕꯗꯒꯤ ꯆꯦꯛꯀꯣꯟ ꯑꯁꯤꯒꯤ ꯃꯄꯨ ꯕꯣꯕꯤꯅ ꯃꯔꯨꯞ ꯇꯧꯔꯛꯄ ꯃꯇꯝꯗ ꯃꯔꯨꯞ ꯑꯗꯨ ꯃꯍꯥꯛꯅ ꯀꯛꯁꯤꯟꯕ, ꯑꯗꯨꯒ ꯁꯛꯆꯤꯟꯅꯍꯧꯕ꯫ ꯍꯧꯖꯤꯛ ꯍꯧꯖꯤꯛꯀꯤꯅ ꯏꯃꯨꯡ ꯑꯁꯤꯗ ꯇꯉꯥꯏ ꯐꯗꯅ ꯆꯪꯒꯗꯧꯔꯤꯕ ꯁꯦꯟꯐꯝꯁꯤꯒꯤ ꯌꯦꯡꯉꯒ ꯆꯦꯛꯀꯣꯟ ꯑꯁꯤꯒꯤ ꯃꯄꯨꯅ ꯂꯨꯄꯥ ꯂꯥꯈ 6ꯇꯨ ꯄꯤꯕ ꯍꯥꯏꯕꯒꯤ ꯃꯇꯥꯡ ꯑꯁꯦ ꯃꯁꯤꯗ ꯌꯥꯅꯈꯤ꯫ ꯏꯕꯨꯡꯉꯣ, ꯏꯕꯨꯡꯉꯣꯅ ꯍꯥꯏꯔꯤꯕ ꯋꯥꯐꯝꯁꯤꯕꯨ, ꯑꯁꯨꯛ ꯁꯥꯡꯕ ꯋꯥꯐꯝꯁꯤ ꯏꯕꯨꯡꯉꯣꯅ ꯃꯤꯀꯨꯞ ꯑꯃꯗ ꯈꯪꯕ꯭ꯔꯅꯦ ꯏꯕꯨꯡꯉꯣ? ꯄꯥꯕꯨꯡ ꯋꯥꯔꯧꯕꯤꯕ ꯌꯥꯗꯦ꯫ ꯄꯥꯕꯨꯡ ꯈꯣꯏꯅ ꯍꯥꯏꯕ ꯃꯇꯨꯡ ꯑꯗꯨꯗꯒꯤ ꯑꯩꯈꯣꯏ ꯑꯗꯣꯝꯒꯤ ꯏꯃꯧ ꯅꯨꯄꯤꯒꯤ ꯃꯇꯨꯡ ꯑꯩꯈꯣꯏ ꯒꯥꯔꯤ ꯊꯧꯗꯨꯅ ꯏꯟꯅꯈꯤ꯫ ꯃꯗꯨꯒꯤ ꯃꯇꯨꯡꯗꯒꯤ ꯃꯍꯥꯛꯅ ꯆꯠꯂꯤꯕ ꯃꯥꯏꯀꯩ ꯑꯗꯨꯗ ꯑꯩꯈꯣꯏꯁꯨ ꯆꯠꯇꯨꯅ ꯑꯗꯨꯃꯛ ꯏꯟꯅꯈꯤ꯫ ꯑꯁꯨꯝꯅ ꯒꯥꯔꯤ ꯑꯃꯗ ꯑꯃꯨꯛ ꯇꯣꯡ, ꯀꯥꯔ ꯑꯗꯨꯗ ꯑꯃꯨꯛ ꯇꯣꯡ, ꯃꯊꯪ ꯃꯊꯪ ꯑꯩꯈꯣꯏꯅ ꯏꯟꯅꯕ ꯃꯇꯝꯗ ꯆꯦꯛꯀꯣꯟꯂꯣꯝꯗ ꯒꯥꯔꯤ ꯑꯗꯨ ꯊꯧꯖꯤꯟꯈꯤ꯫ ꯆꯦꯛꯀꯣꯟꯗ ꯒꯥꯔꯤ ꯊꯧꯖꯤꯟꯕꯗꯒꯤ ꯑꯩꯈꯣꯏ ꯉꯥꯏꯍꯥꯛ ꯃꯐꯝ ꯑꯗꯨꯗ ꯄꯟꯗꯨꯅ ꯂꯩꯔꯒ ꯃꯈꯣꯏꯅ ꯆꯪꯂꯤꯕ ꯀꯥ ꯑꯗꯨꯗ ꯑꯩꯈꯣꯏ ꯅꯝꯗꯨꯅ ꯒꯥꯔꯤ ꯊꯧꯖꯤꯟꯗꯨꯅ ꯃꯐꯝ ꯑꯗꯨꯗ ꯆꯪꯈꯤ ꯑꯃꯗꯤ ꯃꯈꯣꯏ ꯑꯍꯨꯝꯅ ꯋꯥꯔꯤ ꯁꯥꯟꯅꯐꯝꯗꯨꯗ ꯑꯩꯈꯣꯏ ꯆꯪꯁꯤꯟꯈꯤ꯫ ꯃꯁꯤꯒꯤ ꯃꯇꯨꯡꯗꯒꯤ ꯃꯈꯣꯏ ꯄꯨꯝꯅꯃꯛꯄꯨ ꯑꯩꯈꯣꯏꯅ ꯃꯆꯤꯟ ꯍꯪꯕ ꯃꯇꯝꯗ ꯋꯥꯐꯝꯁꯤꯡ ꯑꯁꯤ ꯃꯌꯦꯛ ꯁꯦꯡꯅ ꯍꯥꯏꯗꯣꯔꯛꯈꯤ ꯑꯃꯗꯤ ꯌꯥꯝꯂꯕ ꯁꯦꯟꯐꯝꯁꯤꯡ ꯑꯗꯨ ꯕꯣꯕꯤꯅ ꯄꯨꯊꯣꯔꯛꯈꯤ ꯑꯃꯗꯤ ꯑꯗꯣꯝꯒꯤ ꯏꯃꯧ ꯅꯨꯄꯤꯗ ꯈꯨꯠꯁꯤꯟꯅꯈꯤ꯫ ꯃꯈꯥꯗꯤ ꯑꯗꯣꯝꯒꯤ ꯏꯃꯧ ꯅꯨꯄꯤꯗꯒꯤ ꯇꯥꯕꯤꯁꯤ꯫ ꯀꯔꯤꯅꯣꯅꯦ ꯔꯟꯖꯤꯇꯥ? ꯑꯁꯨꯛ ꯆꯥꯎꯔꯕ ꯋꯥꯐꯝ ꯑꯃ ꯂꯩꯕ ꯐꯥꯎꯕꯗ ꯅꯪꯅ ꯑꯩꯈꯣꯏꯗ ꯂꯣꯠꯂꯤꯕꯒꯤ ꯃꯔꯝ ꯀꯔꯤꯒꯤꯅꯣꯅꯦ? ꯄꯥꯕꯨꯡ, ꯑꯩ ꯑꯁꯨꯝꯅ ꯇꯧꯒꯗꯧꯔꯤ, ꯑꯁꯨꯝꯅ ꯆꯠꯀꯗꯧꯔꯤ ꯍꯥꯏꯕꯗꯤ ꯅꯪ ꯀꯩꯗꯧꯏ? ꯄꯥꯕꯨꯡ, ꯅꯃꯧꯅ ꯂꯥꯟꯈꯤꯕ ꯄꯨꯝꯅꯃꯛ ꯉꯥꯛꯄꯤꯌꯨ꯫ ꯏꯃꯨꯡ ꯑꯁꯤꯗ ꯆꯥꯎꯊꯣꯛ ꯆꯥꯎꯅ ꯂꯦꯞꯇꯨꯅ ꯂꯩꯔꯝꯕ ꯃꯍꯥꯛꯅ ꯑꯩꯈꯣꯏꯒꯤ ꯏꯐꯝꯗꯒꯤ ꯂꯥꯞꯈꯤꯕꯗ ꯅꯃꯧꯒꯤ ꯄꯨꯟꯁꯤꯒꯤ ꯅꯤꯡꯖꯔꯝꯕ ꯄꯨꯝꯅꯃꯛ ꯂꯣꯏꯅ ꯃꯥꯡꯈ꯭ꯔꯦ꯫ ꯉꯥꯜꯂꯝꯕ ꯊꯥꯖꯅ ꯂꯨꯞꯈ꯭ꯔꯕꯗ, ꯊꯣꯛꯂꯝꯕ ꯅꯨꯃꯤꯠꯅ ꯃꯝꯈ꯭ꯔꯕꯗ, ꯏꯅꯥꯛꯇ ꯂꯦꯞꯂꯝꯕ ꯃꯍꯥꯛꯅ ꯃꯥꯡꯈ꯭ꯔꯕꯗ, ꯑꯩꯒꯤ ꯋꯥꯈꯜ, ꯑꯩꯒꯤ ꯈꯣꯡꯊꯥꯡ ꯄꯨꯝꯅꯃꯛ ꯃꯝꯈꯤ꯫ ꯑꯗꯨꯕꯨ ꯄꯥꯕꯨꯡ, ꯑꯩ ꯏꯃꯨꯡ ꯑꯁꯤꯒꯤ ꯁꯥꯒꯩꯒꯤ ꯑꯃꯗꯤ ꯄꯥꯕꯨꯡꯒꯤ ꯏꯆꯥꯅꯨꯄꯥꯒꯤ ꯃꯤꯡꯆꯠ ꯊꯤꯅꯅꯕꯒꯤꯗꯃꯛ ꯀꯔꯤꯒꯨꯝꯕ ꯈꯣꯡꯊꯥꯡ ꯑꯃꯠꯇ ꯊꯥꯡꯈꯤꯕ ꯂꯩꯇꯦ꯫ ꯃꯥꯅ ꯑꯩꯉꯣꯟꯗ ꯂꯨꯄꯥ ꯂꯥꯈ 6 ꯇꯥꯕ ꯃꯔꯨꯞ ꯑꯃ ꯌꯥꯎꯏ ꯍꯥꯏꯗꯨꯅ ꯇꯦꯛ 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 ꯃꯥꯅ ꯋꯥꯅ ꯁꯨꯖꯕꯗꯨ ꯊꯥ ꯑꯃꯒꯤ ꯇꯨꯡꯁꯤꯟꯖꯔꯒ ꯂꯨꯄꯥ 2000 2000 ꯊꯥꯡꯕ ꯃꯔꯨꯞ ꯑꯃ ꯌꯥꯎꯈꯤ꯫ ꯃꯔꯨꯞ ꯑꯗꯨ ꯀꯔꯤꯒꯨꯝꯕ ꯐꯠꯇ ꯅꯨꯡꯗ ꯊꯣꯛꯂꯕꯗꯤ ꯃꯔꯨꯞꯇꯨ ꯄꯤꯕ ꯍꯥꯏꯗꯨꯅ ꯃꯈꯣꯏ ꯌꯥꯅꯕ ꯂꯩꯈꯤ꯫ ꯃꯇꯝ ꯑꯗꯨꯗ ꯑꯩꯅ ꯀꯔꯤꯒꯤ ꯑꯗꯨꯝꯕ ꯃꯔꯨꯞꯇꯨ ꯌꯥꯎꯔꯤꯕꯅꯣ ꯍꯥꯏꯅ ꯑꯩꯅ ꯃꯉꯣꯟꯗ ꯉꯥꯡꯈꯤꯕ ꯆꯩꯈꯤꯕ ꯂꯩꯈꯤ꯫ ꯑꯗꯨꯕꯨ ꯃꯥꯅ, "ꯑꯄꯪꯕꯤ, ꯃꯤꯑꯣꯏꯕꯒꯤ ꯄꯨꯟꯁꯤꯕꯨ ꯇꯝꯕ ꯉꯝꯕ꯭ꯔꯥ? ꯐꯠꯇ ꯅꯨꯡꯗ ꯊꯣꯛꯂꯛꯄ ꯃꯇꯝꯗ ꯏꯃꯨꯡ ꯑꯁꯤꯒꯤꯗꯃꯛ ꯀꯔꯤꯒꯨꯝꯕ ꯈꯔꯗ ꯑꯣꯏꯔꯕꯁꯨ ꯃꯥꯅ ꯍꯤꯡꯂꯤꯉꯩ ꯃꯇꯝꯗ ꯇꯧꯕ ꯉꯝꯗꯕ ꯊꯕꯛꯁꯤꯡ ꯑꯗꯨ ꯈꯖꯤꯛꯇ ꯑꯣꯏꯔꯕꯁꯨ ꯉꯝꯒꯅꯤ" ꯍꯥꯏꯗꯨꯅ ꯃꯍꯥꯛ ꯋꯥꯐꯝ ꯑꯁꯤ ꯍꯥꯏꯔꯝꯈꯤ꯫ ꯑꯗꯨꯕꯨ ꯄꯥꯕꯨꯡ, ꯑꯩꯗꯤ ꯁꯦꯜꯗ ꯃꯤꯍꯧꯕ ꯀꯔꯤꯁꯨ ꯂꯩꯇꯦ꯫ ꯑꯩꯅ ꯀꯣꯂꯦꯖ ꯀꯥꯒꯅꯤ ꯍꯥꯏꯈꯤꯕ ꯋꯥꯐꯝꯁꯨ ꯂꯩꯇꯦ꯫ ꯃꯗꯨ ꯄꯨꯝꯅꯃꯛꯇꯨ ꯂꯩꯀꯥꯏꯒꯤ ꯃꯤꯌꯥꯝꯒꯤ ꯆꯤꯟꯊꯣꯛꯅꯤ꯫ ꯄꯥꯕꯨꯡ, ꯑꯩꯅ ꯏꯄꯨꯔꯣꯏꯕ ꯂꯩꯇ꯭ꯔꯒ ꯑꯩꯅ ꯁꯥꯔꯤ ꯁꯦꯠꯇꯨꯅ ꯀꯗꯥꯏꯗ ꯑꯣꯐꯤꯁ ꯀꯥꯕ ꯄꯥꯝꯒꯗꯧꯔꯤꯒꯦ? ꯃꯄꯨꯔꯣꯏꯕ ꯂꯩꯇ꯭ꯔꯕ ꯑꯃꯨꯕ ꯆꯟꯗꯣꯟ ꯅꯝꯕ ꯅꯨꯄꯤ ꯑꯃꯅ ꯀꯔꯝꯕ ꯃꯐꯝꯗ ꯆꯟꯅꯐꯝ ꯂꯩꯈꯤꯒꯗꯧꯔꯤꯒꯦ? ꯑꯩꯅ ꯐꯤ ꯃꯆꯨ ꯍꯣꯡꯂꯕꯁꯨ ꯃꯤꯅ ꯉꯥꯡꯅꯒꯅꯤ, ꯃꯆꯨ ꯍꯣꯡꯗ꯭ꯔꯕꯁꯨ ꯃꯤꯅ ꯀꯔꯤ ꯊꯣꯛꯑꯦꯅ ꯇꯧꯖ ꯁꯥꯔꯤꯕꯅꯣ? ꯂꯝꯕꯤꯗ ꯊꯣꯛꯂꯛꯄ ꯃꯇꯝꯗ ꯑꯩꯈꯣꯏ ꯎꯕꯗ ꯃꯪꯒꯣꯜ ꯑꯣꯏꯔꯣꯏ ꯍꯥꯏꯗꯨꯅ ꯃꯤꯅ ꯅꯣꯛꯅꯕꯤꯒꯅꯤ꯫ ꯑꯩꯅ ꯌꯨꯝ ꯑꯁꯤꯗ ꯂꯩꯔꯤꯉꯩꯃꯛꯇꯗ ꯐꯥꯎꯕ ꯄꯥꯕꯨꯡ ꯈꯣꯏ ꯑꯃꯗꯤ ꯏꯃꯥ ꯈꯣꯏꯅ ꯐꯥꯎꯕ ꯑꯩꯕꯨ ꯑꯗꯨꯛ ꯂꯥꯟꯅ ꯂꯧꯔꯕꯗꯤ, ꯑꯩꯅ ꯌꯨꯝ ꯑꯁꯤꯗꯒꯤ ꯃꯄꯥꯟ ꯊꯣꯛꯈꯤꯕ ꯃꯇꯝꯗ ꯃꯤꯅ ꯑꯩꯕꯨ ꯀꯔꯤꯅꯤ ꯍꯥꯏꯅ ꯂꯧꯒꯗꯒꯦ? ꯄꯥꯕꯨꯡ, ꯑꯩꯒꯤꯗꯤ ꯏꯆꯥꯅꯨꯄꯤꯁꯦ ꯃꯤ ꯑꯣꯏꯅ ꯁꯦꯝꯕ, ꯃꯍꯥꯛꯀꯤ ꯃꯄꯥꯅ ꯃꯪꯖꯔꯝꯕ ꯃꯪꯂꯥꯟ ꯑꯗꯨ ꯃꯪꯐꯥꯎꯅꯕ ꯄꯥꯝꯃꯤ꯫ ꯑꯩꯒꯤꯗꯤ ꯁꯨꯞꯅꯇꯪꯒꯤ ꯅꯣꯡꯃꯒꯤ ꯃꯅꯨꯡꯗ ꯆꯥꯛ ꯁꯔꯨꯛ ꯑꯃꯈꯛ ꯆꯥꯔꯒ ꯂꯣꯏꯔꯦ, ꯄꯥꯕꯨꯡ꯫ ꯁꯤ, ꯄꯥꯕꯨꯡ, ꯁꯦꯟꯐꯝꯁꯤꯡ ꯑꯁꯤ ꯂꯧꯁꯤꯟꯕꯤꯌꯨ꯫ ꯂꯨꯄꯥ ꯂꯥꯈ 6 ꯃꯥꯅ ꯌꯥꯎꯔꯝꯕꯅꯤ꯫ ꯁꯦꯟꯐꯝꯁꯤꯡ ꯑꯁꯤ ꯑꯩꯅ ꯂꯧꯒꯦ ꯍꯥꯏꯗꯨꯅ ꯑꯩꯅ ꯂꯧꯁꯤꯜꯂꯨꯕ ꯅꯠꯇꯦ꯫ ꯁꯦꯟꯐꯝꯁꯤꯡ ꯑꯁꯤ ꯄꯥꯕꯨꯡꯒꯤ ꯏꯆꯥꯅꯨꯄꯥ, ꯏꯃꯥꯒꯤ ꯃꯆꯥꯅꯨꯄꯥ, ꯑꯩꯒꯤꯅ ꯏꯄꯨꯔꯣꯏꯕ, ꯏꯆꯥꯅꯨꯄꯤꯒꯤꯅ ꯑꯄꯣꯛ, ꯃꯍꯥꯛꯅ ꯊꯝꯖꯔꯝꯕꯅꯤ꯫ ꯏꯃꯨꯡꯒꯤ ꯑꯍꯜ ꯂꯃꯟꯗ ꯁꯤꯟꯅꯗꯅ ꯀꯅꯥꯗ ꯁꯤꯟꯅꯒꯅꯤ? ꯂꯧꯁꯤꯟꯕꯤꯌꯨ ꯄꯥꯕꯨꯡ, ꯁꯦꯟꯐꯝꯁꯤꯡ ꯑꯁꯤ ꯂꯧꯁꯤꯟꯕꯤꯌꯨ꯫ ꯅꯃꯧꯅ ꯊꯝꯖꯔꯤ꯫ ꯑꯩ, ꯅꯪꯅ ꯁꯨꯝꯅ ꯇꯧꯏ ꯍꯥꯏꯕꯗꯤ ꯑꯩꯈꯣꯏꯗꯗꯤ ꯅꯪꯅ ꯍꯥꯏꯗꯦꯅꯦ꯫ ꯍꯥ? ꯀꯩꯔꯣꯜ ꯂꯩꯀꯥꯏꯁꯤꯡ ꯑꯁꯤꯅ ꯃꯤꯅ ꯑꯩꯈꯣꯏꯗ ꯅꯪꯅ ꯑꯗꯨ ꯍꯥꯏ, ꯅꯪꯅ ꯑꯗꯨ ꯄꯥꯝꯃꯤ ꯍꯥꯏꯗꯨꯅ ꯑꯩꯈꯣꯏꯗ ꯏꯟꯁꯤꯟꯗꯨꯅ ꯍꯥꯏꯔꯤꯕꯅꯤꯅꯦ꯫ ꯑꯣ, ꯀꯌꯥꯗ ꯂꯥꯟꯅ ꯂꯧꯍꯟꯈ꯭ꯔꯕꯅꯣꯅꯦ? ꯀꯔꯤꯁꯨ ꯂꯩꯇꯕ ꯁꯦꯟꯐꯝ ꯈꯔꯒꯤꯗꯃꯛꯇ ꯏꯃꯧ ꯂꯥꯟꯖꯗꯕꯁꯤꯕꯨ ꯑꯩꯈꯣꯏꯅ ꯈꯜꯂꯝꯃꯤꯕꯁꯦ꯫ ꯑꯩ, ꯃꯁꯤ ꯄꯨꯝꯅꯃꯛꯁꯦ ꯀꯩꯔꯣꯜ ꯂꯩꯀꯥꯏ ꯑꯁꯤꯒꯤ ꯍꯨ ꯀꯥꯝꯁꯤꯟꯗꯅ ꯏꯃꯨꯡ ꯑꯁꯤꯗ ꯑꯋꯥꯕ ꯇꯥꯔꯤꯉꯩꯗ ꯅꯨꯡꯁꯤꯅꯗꯅꯕ ꯃꯅꯦꯝꯗ ꯑꯃꯨꯛ ꯇꯝ, ꯃꯃꯧꯗ ꯑꯃꯨꯛ ꯇꯝ, ꯑꯃꯗ ꯑꯃꯨꯛ ꯇꯝ, ꯑꯃꯗ ꯑꯃꯨꯛ ꯇꯝ, ꯀꯩꯔꯣꯜ ꯂꯩꯀꯥꯏ ꯑꯁꯤꯅ꯫ ꯃꯁꯤ ꯄꯨꯝꯅꯃꯛꯁꯦ ꯑꯩꯈꯣꯏꯅ ꯈꯪꯒꯗꯕꯅꯤ꯫ ꯌꯨꯝ ꯑꯃ ꯄꯥꯜꯂꯤꯉꯩ ꯃꯅꯨꯡꯗ ꯌꯨꯝ ꯑꯗꯨꯗ ꯃꯤꯁꯧ ꯆꯪꯕ ꯍꯥꯏꯕꯁꯦ ꯌꯨꯝ ꯑꯗꯨꯗ ꯂꯩꯔꯤꯕ ꯑꯩꯈꯣꯏꯅ ꯋꯥꯈꯜ ꯈꯜꯂꯒ ꯄꯨꯝꯅꯃꯛꯁꯤꯡ ꯑꯁꯤ ꯄꯥꯎ ꯐꯥꯎꯗꯣꯛꯅꯗꯕꯗꯒꯤ ꯊꯣꯛꯂꯤꯕꯅꯤꯅꯦ꯫ ꯀꯔꯤꯒꯤ ꯏꯃꯧꯅ ꯊꯕꯛ ꯇꯧꯔꯣꯏ? ꯂꯩꯉꯥꯛꯅ ꯊꯕꯛ ꯄꯤꯔꯦ, ꯏꯃꯧꯅ ꯇꯧꯒꯅꯤ꯫ ꯁꯦꯟꯐꯝꯁꯤꯡ ꯑꯗꯨꯁꯨ ꯑꯩꯈꯣꯏꯅ ꯂꯧꯒꯗꯕ ꯅꯠꯇꯦ꯫ ꯏꯃꯨꯡ ꯑꯁꯤꯗ ꯂꯩꯔꯤꯕ ꯅꯪꯒꯤ ꯅꯆꯥꯒꯤꯗꯃꯛꯇ ꯐꯤꯛꯁ ꯗꯤꯄꯣꯖꯤꯠ ꯇꯧꯔꯒ ꯑꯩꯈꯣꯏꯅ ꯊꯝꯒꯗꯧꯔꯤꯕꯅꯤ꯫ ꯃꯗꯨꯗ ꯅꯠꯇꯦ, ꯁꯦꯟꯐꯝꯁꯤꯡ ꯑꯁꯦ ꯑꯩꯈꯣꯏꯅ ꯃꯥꯡꯍꯟꯒꯗꯕ ꯅꯠꯇꯦꯅꯦ꯫ ꯑꯩꯈꯣꯏ ꯏꯔꯨ ꯏꯌꯥꯡ ꯇꯦꯛꯂꯕ, ꯎꯟꯁꯥ ꯈꯨꯏꯔꯕ, ꯐꯖꯕ ꯃꯆꯨ ꯁꯦꯠꯄꯗ ꯏꯁꯥꯗ ꯄꯛꯎ ꯌꯥꯗ꯭ꯔꯕ ꯑꯩꯈꯣꯏꯅꯕꯨ ꯀꯔꯤ ꯇꯧꯔꯨꯈꯤꯒꯗꯒꯦꯅꯦ? ꯑꯩꯈꯣꯏꯅ ꯀꯔꯤ ꯂꯦꯞꯁꯜꯂꯒ, ꯀꯔꯤ ꯂꯩꯁꯜꯂꯒ, ꯑꯩꯈꯣꯏꯅ ꯏꯁꯥꯒꯤꯗꯃꯛꯇ ꯀꯔꯤ ꯑꯔꯨ ꯑꯍꯦꯟ ꯊꯝꯗꯨꯅ ꯑꯩꯈꯣꯏꯅ ꯁꯤꯖꯤꯟꯅꯒꯗꯒꯦꯅꯦ? ꯀꯌꯥꯗ ꯂꯥꯟꯅ ꯂꯧꯔꯨꯔꯕ? ꯑꯩ, ꯃꯃꯥ, ꯅꯃꯧ ꯅꯨꯄꯤꯁꯤ ꯀꯣꯟꯈꯠꯂꯨꯅꯦ, ꯆꯤꯡꯈꯠꯄꯤꯌꯨꯅꯦ꯫ ꯃꯣꯏ ꯄꯥꯕꯨꯡ, ꯑꯣꯟꯊꯣꯛꯄꯅꯤꯗꯀꯣ꯫ ꯑꯩꯈꯣꯏꯅ ꯏꯃꯧ ꯑꯁꯤꯕꯨ ꯀꯌꯥꯗ ꯂꯥꯟꯅ ꯂꯧꯔꯨꯕ? ꯏꯆꯥꯅꯨꯄꯥꯒꯤ, ꯃꯍꯥꯛꯀꯤ ꯊꯋꯥꯏꯅꯅꯦ ꯃꯊꯛꯇꯒꯤ ꯌꯦꯡꯂꯝꯂꯗꯤ ꯑꯩꯈꯣꯏꯕꯨ ꯁꯣꯏꯗꯅ ꯋꯥꯔꯧꯔꯝꯒꯅꯤ, ꯑꯩꯈꯣꯏꯕꯨ ꯁꯣꯏꯗꯅ ꯋꯥꯔꯧꯔꯝꯒꯅꯤ꯫ ꯂꯥꯛꯑꯣ, ꯏꯃꯧ ꯀꯣꯟꯒꯦ, ꯂꯥꯛꯑꯣꯅꯦ, ꯂꯥꯛꯑꯣꯅꯦ꯫ ꯏꯃꯥ, ꯏꯃꯧꯕꯨ ꯀꯌꯥꯗ ꯂꯥꯟꯅ ꯂꯧꯔꯨꯔꯕꯅꯣꯅꯦ? ꯍꯩ, ꯅꯪꯅ ꯊꯕꯛ ꯇꯧꯒꯗꯕꯅꯤ꯫ ꯂꯨꯈ꯭ꯔꯥꯕꯤꯅ ꯊꯕꯛ ꯇꯧꯕ ꯌꯥꯗꯦ ꯍꯥꯏꯕ ꯂꯩꯕ꯭ꯔꯣ? ꯀꯅꯥꯅ ꯉꯥꯡꯅꯒꯗꯧꯔꯤꯕ? ꯉꯥꯡꯅꯅꯤꯡꯕ ꯉꯥꯡꯅꯁꯅꯨꯅꯦ꯫ ꯍꯌꯦꯡꯅꯦ, ꯂꯩꯉꯥꯛꯅ ꯊꯕꯛ ꯇꯧ ꯍꯥꯏꯔꯕꯁꯨ ꯏꯃꯧꯅ ꯇꯧꯒꯗꯕꯅꯤ꯫ ꯑꯩꯈꯣꯏꯅ ꯋꯥꯈꯜ ꯈꯔ ꯊꯦꯠꯂꯨꯔꯦꯅꯦ꯫ ꯑꯩꯈꯣꯏꯅ ꯉꯥꯡꯈꯤꯕ ꯆꯩꯈꯤꯕꯗꯨ ꯅꯪ ꯋꯥꯔꯧꯕ ꯌꯥꯗꯦ꯫ ꯏꯃꯧ ꯊꯕꯛ ꯇꯧꯒꯗꯕꯅꯤ꯫ ꯏꯃꯧꯗ ꯍꯦꯛ ꯉꯥꯡꯕ ꯃꯤꯗꯣ, ꯑꯩꯅꯅꯦ ꯆꯣꯡꯊꯣꯛꯇꯨꯅ ꯈꯠꯅꯒꯗꯧꯔꯤꯕꯅꯤ꯫ ꯀꯔꯤ ꯇꯧꯕꯒꯤ? ꯑꯊꯧꯕꯤꯒꯤ ꯂꯣꯏꯅꯕꯤꯅꯦ, ꯑꯊꯧꯕꯒꯤ ꯂꯣꯏꯅꯕꯤ꯫ ꯃꯥꯅꯤ, ꯑꯩꯒꯤ ꯏꯃꯧꯗꯤ ꯑꯊꯧꯕꯒꯤ ꯂꯣꯏꯅꯕꯤꯅꯤ, ꯑꯊꯧꯕꯒꯤ ꯂꯣꯏꯅꯕꯤ꯫ ꯏꯕꯨꯡꯉꯣ ꯏꯟꯁꯄꯦꯛꯇꯔ, ꯌꯥꯝꯅ ꯅꯨꯡꯉꯥꯏꯔꯦ꯫ ꯂꯣꯏꯁꯤꯟꯕ ꯉꯝꯗ꯭ꯔꯕ ꯋꯥꯐꯝ ꯑꯃꯈꯛ ꯏꯕꯨꯡꯉꯣ ꯑꯩꯈꯣꯏꯅ ꯂꯣꯏꯁꯤꯟꯕꯤꯕꯁꯦ, ꯑꯩꯗꯤ ꯅꯈꯣꯏꯅ ꯂꯣꯏꯁꯤꯟꯕ ꯉꯝꯒꯅꯤ ꯍꯥꯏꯕ ꯊꯥꯖꯔꯨꯗ꯭ꯔꯕꯅꯤ꯫ ꯄꯨꯝꯅꯃꯛ ꯑꯁꯦ ꯋꯥꯈꯜ ꯂꯥꯟꯅ ꯂꯧꯅꯕꯗꯒꯤ, ꯏꯕꯨꯡꯉꯣꯅ ꯍꯥꯏꯕꯗꯨ ꯆꯨꯝꯃꯤ, ꯄꯦꯟꯊꯣꯛꯅꯗꯕꯗꯒꯤ, ꯑꯩꯈꯣꯏ ꯑꯃꯅ ꯑꯃꯕꯨ ꯊꯥꯖꯅꯗꯕꯗꯒꯤ ꯊꯣꯛꯈꯤꯕ ꯉꯥꯛꯇꯅꯤ꯫ ꯄꯦꯟꯊꯣꯛꯅꯔꯕ, ꯑꯃꯅ ꯑꯃꯒꯤ ꯊꯃꯣꯏ ꯃꯁꯛ ꯃꯨꯟꯅ ꯈꯪꯂꯕ, ꯑꯃꯅ ꯑꯃꯕꯨ ꯏꯀꯥꯏ ꯈꯨꯝꯅꯔꯕꯗꯤ ꯀꯔꯤꯒꯤ ꯅꯨꯡꯁꯤꯅꯔꯣꯏꯗꯕꯒꯦꯅꯦ ꯇꯥꯏꯕꯪ ꯃꯤꯑꯣꯏꯕ? ꯏꯃꯨꯡ ꯑꯁꯤꯗꯒꯤ ꯏꯆꯥꯅꯨꯄꯥ ꯗꯣꯝ ꯇꯨꯔꯕ ꯐꯥꯎꯕꯗ, ꯏꯃꯨꯡ ꯑꯁꯤꯗ ꯑꯋꯥꯕ ꯄꯟꯈꯩ ꯂꯩꯇ꯭ꯔꯕꯗ, ꯂꯩꯍꯧꯔꯤꯕ ꯑꯩꯈꯣꯏ ꯃꯁꯦꯟ ꯅꯨꯡꯁꯤꯅꯅ ꯂꯩꯅꯅꯕꯒꯤꯗꯃꯛ ꯑꯩꯈꯣꯏꯅ ꯍꯣꯠꯅꯐꯝ ꯊꯣꯛꯏ꯫ ꯑꯃꯅ ꯑꯃꯒꯤ ꯋꯥ ꯇꯥꯔꯒ, ꯑꯃꯅ ꯑꯃꯕꯨ ꯏꯀꯥꯏ ꯈꯨꯝꯅꯔꯒ, ꯑꯃꯅ ꯑꯃꯕꯨ ꯃꯁꯛ ꯈꯪꯂꯒ ꯍꯤꯡꯃꯤꯟꯅꯕꯒꯤ ꯇꯉꯥꯏ ꯐꯗꯕꯗꯨꯅꯤꯅꯦ ꯂꯩꯔꯤꯕꯁꯦ꯫ ꯑꯆꯨꯝꯕꯅꯤ ꯄꯥꯕꯨꯡ꯫ ꯃꯗꯨꯃꯛ ꯄꯥꯕꯨꯡꯅ ꯐꯤꯔꯦꯞ ꯑꯗꯨ ꯂꯧꯔꯛꯀꯅꯤ ꯍꯥꯏꯕꯒꯤ ꯊꯥꯖꯕ ꯂꯩꯖꯩ꯫ ꯄꯥꯕꯨꯡ, ꯃꯈꯥ ꯇꯥꯕꯗꯤ ꯂꯩꯀꯥꯏꯒꯤ ꯃꯤꯁꯧ ꯆꯪꯕ ꯋꯥꯐꯝꯁꯤꯡ ꯇꯥꯔꯒ ꯏꯃꯨꯡ ꯑꯁꯤ ꯀꯥꯏꯅꯅꯕꯒꯤꯗꯃꯛꯇ ꯄꯥꯕꯨꯡ, ꯃꯗꯨ ꯑꯃꯨꯛ ꯁꯤꯟꯕꯤꯗꯕꯅ ꯍꯦꯟꯅ ꯐꯔꯦ꯫ ꯏꯕꯨꯡꯉꯣ, ꯑꯣꯟꯊꯣꯛꯅ ꯏꯀꯥꯏꯖꯈ꯭ꯔꯦꯗꯀꯣ ꯏꯕꯨꯡꯉꯣ꯫ ꯏꯃꯥ, ꯑꯉꯥꯡꯁꯨ ꯁ꯭ꯀꯨꯜꯗꯒꯤ ꯂꯧꯔꯨꯗ꯭ꯔꯤ꯫ ꯀꯔꯤꯒꯤ ꯅꯪꯅ ꯂꯧꯔꯨꯒꯗꯒꯦ? ꯏꯃꯥꯅ ꯂꯧꯔꯨꯅꯤ꯫ ꯁꯤꯗꯒꯤꯗꯤꯅꯦ, ꯑꯩꯅꯅꯦ, ꯏꯃꯧꯒꯤ ꯃꯇꯨꯡꯗ, ꯃꯥꯡꯗ, ꯑꯩꯅ ꯀꯣꯏꯏꯟ ꯏꯟꯅꯒꯗꯧꯔꯤꯕꯅꯤ꯫ ꯏꯃꯧ ꯋꯥꯍꯟꯕ ꯌꯥꯕ ꯅꯠꯇꯦ꯫ ꯏꯃꯧꯒꯤ ꯃꯔꯝꯗꯅꯦ ꯃꯤꯅ ꯉꯥꯡꯅꯗꯅꯕ ꯅꯅꯦꯝ ꯑꯩꯅ ꯁꯦꯟꯅꯒꯗꯧꯔꯤꯕꯅꯤꯅꯦ꯫ ꯃꯤꯅ ꯏꯃꯧꯗ ꯉꯥꯡꯕ ꯌꯥꯕ꯭ꯔꯥꯅꯦ? ꯏꯃꯥ, ꯀꯩꯁꯨ ꯇꯧꯔꯣꯏꯌꯦ꯫ ꯑꯩ ꯑꯗꯨꯝ ꯂꯧꯖꯔꯨꯒꯦ꯫ ꯌꯥꯗꯦ, ꯌꯥꯗꯦ꯫ ꯂꯧꯔꯁꯨꯅꯦ, ꯏꯕꯥꯅꯤ ꯄꯨꯟꯅ ꯆꯠꯃꯤꯟꯅꯒꯗꯕꯅꯤ꯫ ꯀꯔꯤꯅꯣ ꯈꯪꯗꯦ꯫ ꯁꯤꯗꯤ, ꯁꯥꯔ, ꯃꯤꯠꯇꯒꯤ ꯏꯁꯤꯡ ꯇꯥꯕꯒꯤ ꯋꯥꯅꯤꯗ, ꯁꯥꯔ꯫ ꯃꯣꯏꯒꯤ ꯋꯥꯔꯤꯁꯤ ꯑꯍꯥꯟꯕꯗꯗꯤ ꯀꯔꯤꯅꯣ, ꯑꯅꯤꯃꯛꯅ ꯐꯠꯇ ꯂꯧꯁꯤꯡ ꯇꯧꯅꯕꯒꯤ ꯃꯑꯣꯡ ꯁꯨꯝ ꯃꯥꯜꯂꯝꯃꯒ, ꯑꯔꯣꯏꯕꯗꯗꯤ, ꯁꯥꯔ, ꯃꯤꯠꯇꯒꯤ ꯏꯁꯤꯡ ꯇꯥꯕꯒꯤ ꯋꯥꯅꯤꯗ, ꯁꯥꯔ꯫ ꯒꯥꯡꯃꯩ, ꯅꯨꯡꯁꯤꯅꯔꯕꯗꯤ ꯄꯨꯝꯅꯃꯛꯁꯦ ꯌꯦꯡꯉꯨ꯫ ꯌꯦꯡꯊꯤꯅꯔꯤꯉꯩ ꯃꯇꯝꯗ ꯅꯨꯡꯁꯤꯅꯗꯕ, ꯅꯨꯡꯁꯤꯅꯔꯀꯥꯟꯗꯗꯤ ꯈꯥꯝꯕ ꯉꯝꯅꯗꯕ ꯃꯤꯠꯇꯒꯤ ꯇꯥꯔꯤꯕ ꯄꯤꯁꯤꯡ ꯑꯁꯤ ꯎꯔꯦꯗꯅ꯫ ꯑꯆꯨꯝꯕꯅꯦ, ꯁꯥꯔ꯫ ꯑꯊꯧꯕꯒꯤ ꯂꯣꯏꯅꯕꯤ꯫ ꯑꯁ, ꯀꯔꯤꯅꯣ, ꯌꯥꯝꯅ ꯏꯀꯥꯏ ꯈꯨꯝꯅꯩꯗ, ꯁꯥꯔ꯫ ꯃꯤꯒꯤ ꯃꯃꯥꯡꯗꯁꯨ ꯐꯖꯕ ꯍꯧꯅꯗꯦꯗ꯫ ꯑꯊꯧꯕꯒꯤ ꯃꯤꯡꯊꯣꯟ ꯐꯪꯉꯕ ꯅꯨꯄꯤꯅꯕꯨ ꯏꯃꯨꯡ ꯃꯅꯨꯡꯒꯤ ꯃꯥꯟꯅꯕ ꯊꯕꯛ ꯇꯧꯒꯗ꯭ꯔꯅꯦ, ꯁꯥꯔ? ꯃꯥꯒꯤ ꯃꯄꯨꯔꯣꯏꯕꯅ ꯑꯋꯥꯡꯕ ꯊꯥꯛꯇ ꯑꯊꯧꯕ ꯍꯥꯏꯕ ꯃꯤꯡꯊꯣꯟ ꯐꯪꯗꯨꯅ ꯃꯥꯒꯤ ꯁꯥꯒꯩ ꯅꯥꯇꯩ, ꯃꯥꯒꯤ ꯂꯝꯗꯝ ꯑꯁꯤꯒꯤꯗꯃꯛꯇ ꯑꯐꯕ ꯇꯧꯗꯨꯅ ꯃꯤꯡꯆꯠ ꯎꯔꯣꯡ ꯈꯤꯟꯗꯨꯅ ꯊꯝꯂꯝꯂꯒ ꯏꯃꯨꯡ ꯑꯗꯨꯗ ꯂꯩꯕ ꯃꯤꯁꯤꯡ ꯑꯗꯨꯅ ꯂꯩꯈꯥ ꯇꯥꯕ ꯊꯕꯛ ꯇꯧꯕ ꯍꯧꯅꯗꯦꯗ꯫ ꯑꯃꯅ ꯂꯥꯜꯂꯁꯨ, ꯑꯃꯅ ꯂꯥꯜꯂꯁꯨ ꯈꯔ ꯉꯥꯛꯊꯣꯛ ꯉꯥꯛꯁꯤꯟ ꯇꯧꯔꯒ ꯅꯨꯡꯁꯤꯅꯅ ꯂꯩꯕꯅ ꯍꯣꯠꯅꯕꯅ ꯐꯩꯌꯦ꯫ ꯀꯔꯤꯅꯣ ꯑꯊꯧꯕꯁꯤꯡ ꯑꯗꯨ ꯃꯌꯥꯝ ꯄꯨꯝꯅꯃꯛꯀꯤ ꯏꯃꯨꯡ ꯃꯅꯨꯡꯗ ꯑꯁꯤꯒꯨꯝꯕ ꯁꯦꯟ ꯊꯨꯝ ꯃꯨꯟꯅꯕꯒꯤ ꯊꯕꯛ, ꯃꯨꯟꯅꯕꯒꯤ ꯊꯕꯛ ꯇꯣꯛꯄꯤꯔꯣ꯫ ꯋꯥꯈꯜꯗꯨ ꯈꯔ ꯈꯔ ꯆꯥꯎꯊꯣꯛꯅꯔꯒ ꯈꯔ ꯈꯔ ꯄꯦꯟꯊꯣꯛꯅꯔꯣ꯫ ꯑꯗꯣꯝ ꯑꯗꯣꯝꯒꯤ ꯏꯆꯥꯁꯤꯡꯅ, ꯑꯗꯣꯝ ꯑꯗꯣꯝꯒꯤ ꯀꯔꯤꯅꯣ ꯏꯄꯨꯔꯣꯏꯕꯁꯤꯡꯅ ꯂꯩꯕꯥꯛꯀꯤꯗꯃꯛꯇ ꯀꯠꯊꯣꯛꯂꯒ ꯆꯠꯈꯤꯕꯁꯤꯡ ꯑꯗꯣ, ꯂꯩꯍꯧꯔꯤꯕꯁꯤꯡ ꯑꯗꯨꯅ ꯑꯗꯣꯝ ꯑꯗꯣꯝꯒꯤ ꯏꯄꯨꯔꯣꯏꯕꯒꯤ ꯃꯤꯡꯆꯠ ꯊꯤꯅꯅꯕ ꯇꯧꯕꯤꯒꯅꯣ꯫ ꯅꯨꯡꯁꯤꯕ ꯇꯝꯂꯝꯕ ꯃꯔꯩꯕꯥꯛꯀꯤꯗꯃꯛꯇ ꯃꯔꯩꯕꯥꯛ ꯅꯨꯡꯁꯤꯕ ꯇꯝꯂꯝꯂꯕ ꯑꯗꯨ ꯀꯔꯤꯅꯣ ꯃꯍꯥꯛꯅ ꯅꯨꯡꯁꯤꯕ ꯇꯝꯕꯤꯔꯝꯂꯒ ꯅꯈꯣꯏꯅ ꯅꯨꯡꯁꯤꯕ ꯅꯠꯇꯦ, ꯌꯦꯛꯅꯕ ꯑꯣꯏꯅ ꯇꯝꯕꯤꯔꯤꯗꯨꯕꯨ ꯀꯔꯤꯒꯤꯅꯣ? ꯑꯁ, ꯁꯥꯔ, ꯑꯩꯒꯤ ꯋꯥꯁꯤꯕꯨ ꯈꯔ ꯍꯦꯟꯃꯜꯂꯕ꯭ꯔꯥ, ꯁꯥꯔ? ꯒꯥꯡꯃꯩ, ꯍꯥꯏꯒꯗꯕꯅꯤ, ꯄꯨꯝꯅꯃꯛ ꯈꯪꯍꯟꯒꯗꯕꯅꯤ꯫ ꯅꯨꯡꯁꯤꯕ ꯍꯥꯏꯕꯁꯤ ꯑꯊꯣꯏꯕꯅꯤ꯫ ꯅꯨꯡꯁꯤꯕ ꯍꯥꯏꯕꯁꯤ ꯑꯄꯥꯝꯕ ꯑꯃꯗꯤ ꯀꯜꯂꯛꯄ ꯃꯤꯍꯧꯕ ꯑꯗꯨ ꯈꯛꯇ ꯅꯠꯇꯦ꯫ ꯅꯨꯡꯁꯤꯕꯗꯤ ꯀꯠꯊꯣꯛꯄꯗꯨꯅꯤ꯫ ꯇꯥꯏꯕꯪ ꯃꯤꯑꯣꯏꯕ ꯍꯥꯏꯕꯁꯤ ꯄꯨꯝꯅꯃꯛ ꯖꯤꯕ ꯄꯨꯝꯅꯃꯛꯄꯨ ꯅꯨꯡꯁꯤꯕ ꯑꯃꯗꯤ ꯉꯥꯛꯄꯤ ꯍꯩꯕꯒꯤ ꯃꯒꯨꯟ ꯆꯦꯟꯕ ꯑꯗꯨꯕꯨꯅꯤ꯫ ꯑꯁ, ꯁꯥꯔ, ꯑꯣꯟꯊꯣꯛꯅ ꯐꯖꯈ꯭ꯔꯦꯗ, ꯁꯥꯔ, ꯑꯁꯦꯡꯕ꯫ ꯆꯠꯁꯤꯜꯂꯣ, ꯒꯥꯡꯃꯩ, ꯁ꯭ꯇꯦꯁꯟꯗ ꯑꯃꯨꯛ꯫ ꯁꯥꯔ, ꯍꯣꯏꯅꯦ, ꯆꯨꯝꯃꯤꯅꯦ, ꯁꯥꯔ꯫ ꯆꯠꯂꯣ, ꯆꯠꯂꯣ, ꯆꯠꯂꯣ꯫ ꯐꯅꯤ, ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ ꯇꯥꯕꯤꯔꯤꯕ 947ꯁꯨꯕ ꯇꯥꯡꯀꯛ, 950ꯁꯨꯒꯗꯕ ꯏꯄꯤꯁꯣꯗ ꯑꯍꯨꯝ ꯈꯛꯇ ꯉꯥꯏꯔꯦ꯫ 1000 ꯌꯧꯒꯗꯕꯅ 53 ꯋꯥꯠꯂꯤ꯫ ꯃꯣꯅꯣꯗ꯭ꯔꯃꯥ ꯑꯃꯅ ꯈ꯭ꯋꯥꯏꯗꯒꯤ ꯁꯥꯡꯕ ꯃꯣꯅꯣꯗ꯭ꯔꯃꯥꯒꯤ ꯍꯤꯁꯇ꯭ꯔꯤ ꯑꯃ ꯀ꯭ꯔꯤꯌꯦꯠ ꯇꯧꯖꯒꯗꯣꯏꯅꯤ꯫ ꯃꯁꯤ ꯄꯨꯝꯅꯃꯛ ꯃꯤꯌꯥꯝꯅ ꯉꯝꯍꯟꯕꯤꯔꯤꯅꯤ ꯍꯥꯏꯕ ꯇꯥꯏ꯫ ꯑꯍꯥꯟꯕꯃꯛꯇꯗ ꯄꯨꯝꯅꯃꯛꯄꯨ ꯊꯥꯒꯠꯆꯔꯤ꯫ ꯑꯊꯧꯕꯒꯤ ꯂꯣꯏꯅꯕꯤ ꯍꯥꯏꯕ ꯇꯥꯡꯀꯛ ꯉꯁꯤ ꯂꯣꯏꯁꯤꯟꯈ꯭ꯔꯦ꯫ ꯋꯥꯔꯤꯁꯤꯒꯤ ꯇꯥꯡꯀꯛꯇ ꯄꯥꯔꯠ 5ꯇ ꯂꯣꯏꯖꯒꯦꯅ ꯑꯩꯅ ꯈꯟꯕꯅꯦ, ꯑꯗꯨꯕꯨ ꯋꯥꯔꯤꯗꯨ ꯆꯤꯡꯊꯣꯛꯄ ꯇꯥꯔꯗ꯭ꯔꯅ ꯑꯗꯨꯝ ꯂꯣꯏꯁꯤꯟꯈ꯭ꯔꯦ꯫ ꯑꯗꯨ ꯅꯝꯗꯅ ꯉꯁꯥꯏꯒꯤ ꯄꯨꯂꯤꯁꯀꯤ ꯏꯟꯀ꯭ꯋꯥꯏꯔꯤ ꯊꯤꯖꯤꯟꯕ ꯈꯣꯠꯆꯟꯕꯗꯣ ꯑꯩꯅ ꯗ꯭ꯔꯃꯥꯇꯥꯏꯁ ꯑꯣꯏꯅ ꯇꯧꯒꯦ ꯍꯥꯏꯅ ꯈꯜꯂꯝꯕꯅꯤ꯫ ꯑꯗꯨꯒ ꯉꯁꯥꯏꯒꯤ ꯃꯃꯥꯟꯅꯕ ꯃꯥꯒ ꯆꯠꯃꯤꯟꯅꯕ ꯊꯕꯛ ꯁꯨꯕꯗꯨꯅ ꯂꯥꯟꯗ ꯂꯩꯈꯤꯗꯕꯒꯤ ꯋꯥꯔꯤ ꯃꯇꯦꯛ ꯑꯃꯒ ꯌꯥꯎꯔꯀꯥꯟꯗ, ꯑꯗꯨꯕꯨ ꯑꯩꯅ ꯑꯗꯨꯝ ꯂꯣꯏꯁꯤꯟꯈ꯭ꯔꯒꯦꯅ ꯑꯗꯨꯝ ꯑꯗꯥꯏ ꯃꯇꯦꯛꯇꯣ ꯑꯗꯨꯝ ꯋꯥꯔꯤꯅ ꯂꯣꯏꯁꯤꯟꯈ꯭ꯔꯦ ꯍꯥꯏꯇꯥꯔꯦ꯫ ꯑꯦꯅꯤꯋꯦ, ꯃꯌꯥꯝꯅ ꯄꯦꯟꯕꯤꯔꯤꯔꯥ ꯄꯦꯟꯕꯤꯗ꯭ꯔꯤꯔꯥ ꯋꯥꯔꯤꯗꯨꯒꯤ ꯀꯟꯀ꯭ꯂꯨꯖꯟꯗ ꯃꯌꯥꯝꯒꯤ thank you so ꯃꯆ, ꯊꯥꯒꯠꯆꯔꯤ ꯍꯟꯅ ꯍꯟꯅ꯫ Thank you so much. Comment ꯄꯤꯔꯛꯄ ꯑꯃꯅꯤꯗꯪ ꯄꯥꯖꯒꯦ, ꯌꯥꯝ ꯁꯥꯡꯅ ꯄꯥꯖꯔꯣꯏ꯫ ꯊꯥꯒꯠꯆꯔꯤ꯫ Thank you so much, Doctor Gilbert. ꯌꯥꯝ ꯐꯖꯅ ꯇꯥꯕꯤꯔꯀꯥꯟꯗ ꯌꯥꯝꯅ ꯃꯃꯨꯠ ꯆꯨꯝꯅ ꯍꯦꯛ ꯍꯦꯛ ꯄꯤꯕꯤꯔꯛꯑꯦ, ꯌꯥꯝ ꯅꯨꯡꯉꯥꯏꯖꯩ꯫ ꯋꯥꯔꯤꯁꯤ ꯈꯖꯤꯛꯇꯪ ꯇ꯭ꯋꯤꯁ ꯇꯧꯔꯒ ꯏꯟꯗꯤꯕꯤꯖꯨꯋꯦꯜ ꯑꯃꯃꯝꯒꯤ ꯀꯦꯔꯦꯛꯇꯔꯗ ꯂꯣꯒꯤ ꯃꯤꯠꯌꯦꯡ, ꯁꯣꯁꯤꯌꯦꯜ ꯏꯊꯤꯛꯁ, ꯔꯦꯁꯄꯣꯟꯁꯤꯕꯤꯂꯤꯇꯤꯒꯤ ꯃꯇꯥꯡꯗ ꯈꯤꯇꯪꯒ ꯇꯧꯕꯤꯔꯗꯤ ꯌꯥꯝꯅ ꯀꯟꯅ ꯀꯥꯟꯅꯕ ꯑꯃꯁꯨ ꯂꯧꯕ ꯌꯥꯏ ꯇꯥꯛꯄꯤꯔꯛꯑꯦ꯫ ꯊꯥꯒꯠꯆꯔꯤ, ꯐꯖꯅ ꯔꯤꯐ꯭ꯂꯦꯛ ꯇꯧꯕꯤꯔꯦ꯫ Thank you so much, Doctor Gilbert. ꯇꯥꯛꯄꯤꯔꯛꯄ 2019ꯗ ꯑꯦꯗꯜꯇꯔꯤ ꯄꯔꯃꯤꯁꯟ ꯄꯤꯔꯝꯕꯁꯨ ꯑꯅꯧꯕ ꯂꯣꯗ ꯀ꯭ꯔꯥꯏꯝ ꯍꯥꯏꯅ ꯔꯤꯏꯟꯁꯇꯤꯇ꯭ꯌꯨꯠ ꯇꯧꯅꯅꯕ ꯃꯤꯅꯤꯁꯇ꯭ꯔꯤꯒꯤ ꯁꯥꯏꯠꯇꯒꯤ IPCꯗ ꯍꯥꯞꯅꯕ ꯋꯥꯗꯨ ꯂꯩꯔꯦ꯫ ꯁ꯭ꯇꯣꯔꯤꯗ ꯈꯖꯤꯛ ꯌꯥꯎꯍꯟꯕ ꯌꯥꯕ꯭ꯔꯥ ꯁꯖꯦꯁ ꯇꯧꯖꯔꯤ ꯇꯥꯛꯄꯤꯔꯛꯑꯦ꯫ ꯊꯥꯒꯠꯆꯔꯤ ꯗꯣꯛꯇꯔ, ꯑꯗꯨꯝ ꯃꯇꯥꯡ ꯃꯇꯥꯡꯗ ꯍꯥꯏꯕ ꯇꯥꯔꯦ, ꯑꯗꯨꯝ ꯌꯦꯡꯃꯤꯟꯅꯁꯤ꯫ ꯑꯗꯨ ꯖꯤꯇꯦꯟꯗ꯭ꯔ ꯃꯌꯦꯡꯕꯝ ꯊꯥꯒꯠꯆꯔꯤ, "Thanks for the lovely conclusion" ꯑꯅ ꯇꯥꯛꯄꯤꯔꯛꯑꯦ꯫ Thank you. ꯑꯗꯨꯒ ꯁꯟꯖꯝꯕꯝ ꯇꯣꯝꯕꯤꯁꯅꯥ, ꯃꯅꯦꯝ ꯃꯀꯨꯅ ꯋꯥꯈꯜ ꯇꯥꯔꯛꯄ ꯍꯥꯏꯔꯦ꯫ ꯒ꯭ꯌꯥꯟ ꯍꯥꯏꯕꯁꯦ ꯑꯩꯈꯣꯏ ꯄꯥꯛ ꯍꯥꯏꯔꯒꯨꯝꯁꯦ, ꯂꯣꯟꯁꯦ ꯈꯔ ꯈꯔ ꯂꯧꯊꯣꯛꯑꯁꯦ ꯍꯥꯏꯇꯥꯔꯦ꯫ ꯊꯥꯒꯠꯆꯔꯤ꯫ ꯋꯥꯈꯜ ꯇꯥꯔꯛꯄ ꯅꯨꯡꯉꯥꯏꯖꯩ꯫ ꯋꯤꯂꯤꯌꯝ ꯄꯥꯃꯥꯏ, ꯁꯥꯔ, ꯑꯩ ꯇꯃꯦꯡꯂꯣꯡꯗꯒꯤꯅꯤ, ꯑꯗꯨꯕꯨ ꯗꯤꯃꯥꯄꯨꯔꯗ ꯂꯩꯕ ꯆꯍꯤ 20 ꯍꯦꯜꯂꯦ꯫ 2017-18ꯗꯒꯤ ꯁꯥꯔꯒꯤ ꯋꯥꯔꯤ ꯑꯗꯨꯝ ꯇꯥꯔꯒ ꯂꯥꯛꯄꯅꯤ꯫ ꯉꯁꯤ ꯐꯥꯎ ꯋꯥꯔꯤ ꯌꯥꯝꯅ ꯅꯨꯡꯉꯥꯏ꯫ ꯑꯊꯧꯕꯒꯤ ꯅꯨꯄꯤ ꯄꯤ ꯇꯥꯕ ꯈꯪꯍꯧꯗꯦ꯫ ꯌꯦꯁ, ꯑꯔꯣꯏꯕꯒꯤꯗꯨꯗ ꯑꯩ ꯅꯝꯗꯅ ꯀꯞꯍꯜꯂꯒꯦꯅ ꯁꯦꯝꯃꯒ ꯑꯗꯨꯝ ꯂꯩꯕ꯫ ꯌꯥꯝ ꯅꯨꯡꯉꯥꯏꯖꯩ꯫ ꯑꯗ ꯉꯁꯥꯏꯒꯤ ꯄꯨꯂꯤꯁꯅꯒ ꯂꯥꯛꯑꯒ ꯆꯦꯛꯀꯣꯟꯗꯒ ꯊꯤꯕ, ꯑꯗꯩ ꯋꯥꯔꯤ ꯂꯤꯊꯣꯔꯛꯄ ꯈꯣꯠꯄꯗꯣ, ꯑꯗꯨ ꯍꯦꯛ ꯂꯤꯊꯣꯛꯎꯕꯗ ꯑꯩꯅ ꯋꯥꯔꯤꯗꯨ ꯂꯣꯏꯈ꯭ꯔꯅꯦꯅ ꯁꯣꯝꯗ ꯑꯣꯏꯅ ꯁꯁꯄꯦꯟꯁꯇꯣ ꯑꯣꯏꯅ ꯆꯤꯡꯁꯤꯜꯂꯛꯑꯀꯥꯟꯗ, "ꯀꯔꯤꯅꯣꯅꯦ ꯍꯥꯏꯁꯤꯕꯣꯅ" ꯋꯥꯔꯤꯗꯨ ꯑꯗꯣꯝꯗ ꯂꯥꯛꯅꯕ ꯑꯣꯏꯅ ꯍꯣꯠꯅꯖꯈ꯭ꯔꯦ ꯍꯥꯏꯇꯥꯔꯦ꯫ ꯑꯗꯨꯒ ꯃꯥꯒ ꯆꯠꯃꯤꯟꯅꯕꯗꯨꯅ ꯈꯨꯟ ꯉꯥꯛꯄ ꯀꯥꯟꯗ ꯀꯥꯞꯅꯕꯒꯤ ꯃꯇꯦꯛ ꯑꯃ ꯇꯧꯔꯀꯥꯟꯗ, ꯁꯨꯃꯥꯏꯅ ꯇꯧꯕ ꯈꯣꯠꯄ ꯀꯥꯏꯅ ꯈꯤꯇꯪ ꯍꯥꯞꯀꯦꯅ ꯈꯜꯂꯝꯕꯅꯦ꯫ ꯑꯗꯣ ꯋꯥꯔꯤꯗꯣ ꯑꯗꯨꯈꯛꯅ ꯍꯌꯦꯡꯒꯤ ꯃꯄꯨꯡ ꯐꯥꯔꯔꯣꯏꯗꯧꯕ ꯍꯥꯏꯕ ꯇꯥꯔꯦ꯫ ꯌꯥꯝ ꯅꯨꯡꯉꯥꯏꯖꯩ꯫ Thank you so much. ꯑꯗꯨꯒ ꯄꯥꯃꯥꯏ, ꯌꯥꯝꯅ ꯁꯦꯡꯅ ꯑꯗꯨꯝ ꯍꯥꯏꯕꯤꯔꯛꯄ ꯌꯥꯝ ꯅꯨꯡꯉꯥꯏꯖꯩ꯫ ꯇꯃꯦꯡꯂꯣꯡ ꯌꯥꯝ ꯅꯨꯡꯁꯤꯕ ꯃꯐꯝ ꯑꯃꯅꯤ꯫ ꯇꯃꯦꯡꯂꯣꯡꯁꯦ ꯑꯗꯨꯝ ꯆꯠꯆꯔꯦ ꯂꯝꯕꯤ ꯐꯥꯎꯕꯗ ꯈꯣꯠꯄꯗ꯫ ꯑꯗꯨꯒ ꯌꯥꯝ ꯅꯨꯡꯉꯥꯏꯖꯩ꯫ ꯇꯃꯦꯡꯂꯣꯡꯗꯒꯤꯅꯦꯅ ꯇꯥꯛꯄꯤꯔꯛꯄ, ꯗꯤꯃꯥꯄꯨꯔꯗ ꯂꯩꯅꯁꯨ ꯇꯥꯛꯄꯤꯔꯦ꯫ ꯑꯗꯨꯒ ꯗꯤꯃꯥꯄꯨꯔꯁꯨ ꯋꯟꯗꯔꯐꯨꯜ ꯄ꯭ꯂꯦꯁ ꯍꯥꯏꯕ ꯇꯥꯏ꯫ ꯑꯗꯨꯝ ꯅꯨꯡꯉꯥꯏꯕ ꯃꯐꯝꯅꯤ꯫ ꯗꯤꯃꯥꯄꯨꯔꯒꯤ ꯃꯐꯝ ꯑꯃꯗ ꯑꯩꯈꯣꯏꯒꯤ ꯅꯦꯁꯅꯦꯜ ꯁ꯭ꯀꯨꯜ ꯑꯣꯐ ꯗ꯭ꯔꯃꯥꯒꯤ ꯍꯥꯏꯕ ꯇꯥꯔꯦ, as a part of National School of Drama, ꯑꯗꯨ ꯁꯔꯨꯛ ꯌꯥꯔꯦ ꯍꯥꯏꯇꯥꯔꯦ꯫ ꯅꯦꯁꯅꯦꯜ ꯁ꯭ꯀꯨꯜ ꯑꯣꯐ ꯗ꯭ꯔꯃꯥꯒꯤ ꯑꯩꯈꯣꯏꯒꯤ ꯑꯣꯖꯥ ꯔꯇꯟ ꯊꯤꯌꯥꯝ ꯂꯩꯔꯤꯉꯩꯒꯤ ꯃꯅꯨꯡ, ꯃꯥꯅ ꯆꯤꯌꯥꯔꯃꯦꯟ ꯑꯣꯏꯔꯤꯉꯩ ꯃꯅꯨꯡꯗ ꯍꯥꯏꯕ ꯇꯥꯔꯦ, ꯑꯩꯈꯣꯏ ꯗꯦꯜꯂꯤꯒꯤ ꯅꯦꯁꯅꯦꯜ ꯁ꯭ꯀꯨꯜ ꯑꯣꯐ ꯗ꯭ꯔꯃꯥꯒꯤ ꯃꯅꯨꯡ ꯑꯗꯒꯤ ꯃꯄꯥꯟ, ꯑꯩꯈꯣꯏ ꯈꯔ ꯈꯔ ꯍꯥꯏꯇꯥꯔꯦꯀꯣ, ꯑꯥꯔꯇꯤꯁ ꯃꯆꯥ ꯑꯃꯒ ꯑꯣꯏꯖꯕꯒꯤ ꯅꯨꯡꯉꯥꯏꯖꯕꯁꯤ ꯂꯩ, ꯁꯦꯜ ꯊꯨꯝꯒꯤ ꯈꯛꯀꯤ ꯋꯥ ꯅꯠꯇꯅꯀꯣ꯫ ꯗꯤꯃꯥꯄꯨꯔꯗ ꯅꯦꯁꯅꯦꯜ ꯁ꯭ꯀꯨꯜ ꯑꯣꯐ ꯗ꯭ꯔꯃꯥꯒꯤ ꯑꯗꯨꯒꯤ ꯃꯈꯥꯗ ꯔꯪꯒ ꯃꯍꯣꯠꯁꯕ ꯑꯃ ꯑꯩꯈꯣꯏ ꯇꯧꯗꯕ ꯌꯥꯗꯦꯅ ꯇꯧꯕꯒꯤ 2 ꯗꯦꯖꯀꯤ ꯇꯧꯈꯤ꯫ ꯌꯥꯝ ꯅꯨꯡꯉꯥꯏꯈꯤ ꯗꯤꯃꯥꯄꯨꯔ ꯕꯖꯥꯔꯗꯒ꯫ ꯅꯤꯡꯁꯤꯡꯂꯛꯏ ꯍꯥꯏꯕ ꯇꯥꯏ꯫ ꯊꯥꯒꯠꯆꯔꯤ, ꯌꯥꯝ ꯅꯨꯡꯉꯥꯏꯖꯩ꯫ ꯋꯤꯂꯤꯌꯝ ꯄꯥꯃꯥꯏ, ꯁꯤꯌꯥꯔ ꯇꯧꯕꯤꯔꯛꯄ, ꯑꯩꯅ ꯄꯥꯃꯥꯏꯁꯦ ꯀꯗꯥꯏꯗꯒꯤꯅꯣꯅ ꯑꯩꯅ ꯍꯪꯖꯈꯤꯕꯗꯣ, ꯑꯗꯨꯒꯤꯗꯃꯛ ꯈꯨꯝꯕꯤꯔꯛꯄ ꯊꯥꯒꯠꯆꯔꯤ꯫ ꯄ꯭ꯔꯦꯝꯆꯥꯟ ꯋꯥꯡꯖꯝ ꯊꯥꯒꯠꯆꯔꯤ꯫ ꯑꯗꯨꯒ MI Singh, thank you so much. ꯗꯤꯕꯥꯔꯥꯅꯤ ꯂꯩꯃꯄꯣꯛꯄꯝ ꯒꯥꯡꯃꯩꯒꯤ ꯋꯥꯅ ꯅꯨꯡꯉꯥꯏꯔꯦ꯫ ꯂꯨꯍꯣꯡꯕꯒꯤ ꯃꯇꯥꯡꯗ ꯆꯨꯝꯕꯅꯤ꯫ ꯑꯩꯈꯣꯏꯒꯤ ꯃꯩꯇꯩꯁꯤꯡ ꯑꯆꯥꯎ ꯑꯔꯝ ꯄꯥꯝꯂꯦ, ꯁꯦꯝꯗꯣꯛꯄ ꯋꯥꯒꯅꯦꯅ꯫ ꯆꯨꯝꯕꯅꯦ, ꯄꯥꯝꯕꯨꯂꯥ ꯈꯔ ꯊꯥꯖꯟ, ꯑꯗꯒꯤ ꯍꯧꯖꯤꯛ ꯂꯝꯕꯤꯗ ꯙꯣꯟ ꯈꯔ ꯊꯤꯟꯗꯠ, ꯁꯨꯝ ꯇꯧꯕꯗꯣ, ꯇꯉꯥꯏ ꯐꯗꯕ ꯈꯔ ꯈꯔ ꯇꯧꯔꯀꯥꯟꯗ, ꯂꯥꯟꯅ ꯂꯥꯟ ꯃꯅꯨꯡꯒꯤ ꯂꯨꯍꯣꯡꯕ ꯍꯥꯏꯕ ꯇꯥꯏ, ꯅꯨꯡꯉꯥꯏꯕꯅ ꯅꯨꯡꯉꯥꯏꯕꯒꯤ ꯃꯔꯛꯀꯤ ꯍꯥꯏꯕ ꯇꯥꯏ꯫ ꯑꯗꯣ ꯍꯧꯖꯤꯛꯇꯤ ꯇꯁꯦꯡꯅ ꯍꯥꯏꯔꯀꯥꯟꯗ ꯙꯣꯟ ꯊꯤꯟꯕ ꯐꯥꯎꯗ ꯋꯥꯈꯜꯁꯦ ꯁ꯭ꯋꯥꯏ ꯂꯥꯎꯋꯦ ꯍꯥꯏꯕ ꯇꯥꯏ꯫ ꯊꯥꯒꯠꯆꯔꯤ꯫ ꯑꯗꯨꯅ ꯑꯩꯈꯣꯏ ꯋꯥꯈꯜ ꯈꯔ ꯇꯥꯃꯤꯟꯅꯕ ꯈꯔ ꯆꯪꯉꯦ ꯍꯥꯏꯕ ꯇꯥꯔꯦ꯫ ꯂꯨꯍꯣꯡꯕ ꯂꯣꯏꯔꯒ ꯕꯥꯝꯕꯨꯂꯥ ꯊꯥꯕꯤꯔꯤꯕ ꯏꯆꯤꯟ ꯏꯅꯥꯎꯁꯤꯡ, ꯈꯔ ꯈꯔ ꯋꯥꯈꯜ ꯈꯟꯕꯤꯔꯣ, ꯀꯩꯁꯨ ꯇꯥꯛꯅꯤꯡꯉꯥꯏ ꯂꯩꯇꯦ꯫ ꯑꯁꯨꯛ ꯂꯨꯔꯕ ꯇꯥꯟꯖꯥꯁꯤꯗꯕꯨ ꯍꯥꯏꯕ ꯇꯥꯔꯦ, ꯂꯨꯍꯣꯡꯕꯁꯤ ꯑꯐꯕ, ꯅꯨꯡꯉꯥꯏꯕ, ꯌꯥꯏꯐꯕ ꯃꯤꯅ ꯕꯣꯔ ꯄꯤꯕꯗꯨꯅꯤ꯫ ꯑꯗꯨꯅ ꯕꯥꯝꯕꯨꯂꯥꯗꯤ ꯊꯥꯈꯤꯕ ꯌꯥꯏ, ꯏꯁꯥꯒꯤ ꯅꯨꯡꯉꯥꯏꯕꯗꯤ ꯑꯣꯏꯕ ꯌꯥꯏ, ꯌꯨꯝꯊꯪꯅꯔꯤꯕꯅ ꯕꯣꯔꯗꯤ ꯀꯩꯁꯨ ꯄꯤꯔꯛꯑꯣꯏꯕ꯫ ꯅꯣꯏꯗ ꯂꯝꯁꯤ ꯁꯤꯔꯗꯤ ꯐꯗꯧꯅꯦꯅ ꯃꯤꯅ ꯍꯥꯏꯔꯛꯑꯗꯤ ꯑꯗꯨꯗꯤ ꯑꯐꯕ ꯅꯠꯇꯦꯗꯅ꯫ ꯑꯗꯨꯅ ꯀꯌꯥ ꯃꯊꯣꯡ ꯆꯥꯗ꯭ꯔꯤꯅꯣ? ꯑꯐꯕ ꯇꯥꯟꯈꯠꯂꯛꯄ ꯑꯁꯤꯗꯤ ꯑꯐꯕ ꯉꯥꯛꯇ ꯑꯣꯏꯗꯧꯅꯦꯕ꯫ ꯑꯗꯨꯅ ꯂꯨꯍꯣꯡꯕ ꯍꯥꯏꯁꯤ ꯑꯐꯕ ꯅꯨꯡꯉꯥꯏꯕ ꯑꯣꯏꯒꯦ, ꯅꯨꯡꯉꯥꯏ ꯌꯥꯏꯐꯕ ꯑꯣꯏꯒꯦ, ꯆꯧꯗꯥ ꯅꯧꯗꯥ ꯁꯥꯒꯩ ꯅꯥꯇꯩꯒꯤ ꯑꯐꯕ ꯑꯣꯏꯒꯦ ꯍꯥꯏꯅ ꯅꯤꯡꯖꯕꯅꯤ, ꯇꯧꯖꯕꯅꯤ꯫ ꯑꯗꯩ ꯂꯩꯀꯥꯏꯅ ꯅꯨꯡꯉꯥꯏꯔꯣꯏꯗꯕ ꯊꯕꯛ ꯇꯧꯕ ꯍꯧꯅꯗꯦꯕ꯫ ꯍꯌꯦꯡꯁꯨ ꯃꯣꯏ ꯏꯃꯨꯡꯒꯤ ꯃꯤ ꯑꯃ ꯂꯩꯔꯛꯇꯕ ꯍꯥꯏꯗꯨꯗꯤ ꯁꯣꯏꯗ꯭ꯔꯕꯅꯤ꯫ ꯏꯃꯨꯡ ꯑꯃꯗ ꯃꯤꯀꯞ ꯃꯤꯔꯥꯎꯈꯣꯟ ꯇꯥꯕ ꯑꯁꯤ ꯆꯍꯤ 10ꯒꯤ ꯃꯇꯨꯡ, 20ꯒꯤ ꯃꯇꯨꯡ, 50ꯒꯤ ꯃꯇꯨꯡ, 100ꯒꯤ ꯃꯇꯨꯡ ꯁꯣꯏꯗꯅ ꯇꯥꯗꯣꯔꯕꯅꯤ ꯏꯃꯨꯡ ꯑꯃꯗ ꯃꯤꯀꯞ ꯃꯤꯔꯥꯎꯈꯣꯟ ꯂꯩꯁꯦ꯫ ꯌꯨꯝꯊꯪꯅꯔꯤꯕꯗꯨꯅ ꯍꯌꯦꯡ ꯃꯣꯏ ꯂꯩꯇꯕ ꯅꯨꯃꯤꯠꯇꯨꯗ ꯕꯣꯝꯕꯨꯂꯥ ꯊꯥꯒꯠꯂꯗꯤ ꯅꯨꯡꯉꯥꯏꯔꯣꯏꯕ꯫ ꯑꯗꯣ ꯃꯁꯤ ꯄꯨꯝꯅꯃꯛꯁꯦ ꯑꯩꯈꯣꯏꯅ ꯈꯟꯃꯤꯟꯅꯔꯀꯥꯟꯗ ꯑꯊꯧꯕ ꯃꯌꯥꯝ ꯑꯃꯁꯦ, ꯑꯋꯥ ꯑꯅꯥ ꯃꯌꯥꯝ ꯇꯥꯗꯅ ꯃꯤ 63,000 ꯆꯥꯅꯤꯡꯉꯥꯏ ꯊꯛꯅꯤꯡꯉꯥꯏ ꯂꯩꯇꯗꯅ ꯑꯏꯪꯕ ꯃꯔꯛꯁꯤꯗ ꯍꯧꯖꯤꯛ ꯂꯩꯔꯤꯕꯅꯤ꯫ ꯑꯗꯣ ꯃꯁꯤꯗꯩꯗ ꯑꯉꯝꯕꯁꯤꯡꯅ ꯄꯤꯔꯤ, ꯑꯃꯅ ꯇꯧꯔꯤ, ꯂꯩꯉꯥꯛꯅꯁꯨ ꯍꯣꯠꯅꯔꯤ, ꯃꯌꯥꯝꯅꯁꯨ ꯈꯥꯏꯅꯔꯤ꯫ ꯑꯩꯈꯣꯏꯁꯨ ꯏꯪꯈ꯭ꯔꯀꯥꯟꯁꯤꯗ ꯑꯩꯈꯣꯏ ꯕ꯭ꯂꯥꯡꯀꯦꯠ ꯂꯩꯔꯨꯅꯕꯅ ꯕ꯭ꯂꯥꯡꯀꯦꯠ ꯈꯥꯏꯕꯗ ꯕ꯭ꯂꯥꯡꯀꯦꯠ 50 ꯁꯨ ꯌꯥꯗꯗꯅ ꯍꯧꯖꯤꯛꯁꯨ ꯋꯥ ꯂꯩꯔꯤꯅꯤ꯫ ꯑꯗꯨꯕꯨ ꯅꯝꯗꯅ ꯄꯤꯖꯒꯗꯧꯔꯤꯕꯅꯤ꯫ ꯋꯥ ꯉꯥꯡꯉ ꯉꯥꯡꯉꯒ, ꯂꯤꯂꯥ ꯁꯥꯟꯅ ꯁꯥꯟꯅꯔꯒ, ꯃꯌꯥꯝꯗꯩ ꯈꯥꯏꯔ ꯈꯥꯏꯔꯒ ꯁꯣꯏꯗꯅ ꯄꯤꯒꯗꯧꯔꯤꯅꯤ꯫ ꯑꯩꯈꯣꯏꯅ ꯁꯨꯞꯅꯕ ꯅꯠꯇꯦ꯫ ꯏꯟꯃꯦꯠꯁꯤꯡ ꯈꯨꯗꯣꯡꯆꯥꯗ꯭ꯔꯕ ꯊꯨꯡꯗꯕ ꯃꯐꯝ ꯑꯗꯨꯗ ꯃꯤꯑꯣꯏ 50ꯗ ꯑꯣꯏꯔꯕꯁꯨ ꯑꯋꯥꯕ ꯀꯣꯛꯍꯟꯒꯦ ꯍꯥꯏꯕꯒꯤ ꯄꯥꯟꯗꯝ꯫ ꯊꯥꯒꯠꯆꯔꯤ꯫ ꯄꯨꯝꯅꯃꯛ ꯆꯦꯛꯁꯤꯟꯅ ꯂꯩꯃꯤꯟꯅꯁꯤ, ꯑꯐꯕ ꯅꯨꯡꯉꯥꯏꯕ ꯌꯥꯏꯐꯕ ꯑꯣꯏꯃꯤꯟꯅꯁꯤ, ꯑꯁꯣꯏ ꯑꯔꯥꯟ ꯄꯨꯝꯅꯃꯛ ꯉꯥꯛꯄꯤꯁꯤ, ꯑꯗꯨꯒ ꯁꯦꯝꯗꯣꯛꯃꯤꯟꯅꯁꯤ, ꯑꯐꯕ ꯑꯣꯏꯃꯤꯟꯅꯁꯤ꯫ ꯃꯪ ꯃꯪꯗꯅ ꯅꯨꯡꯉꯥꯏꯅ ꯇꯨꯝꯕꯤꯌꯨ꯫ ꯁꯅꯥ ꯂꯩꯄꯥꯛꯀꯤ ꯏꯔꯝꯗꯝ ꯀꯪꯂꯩꯄꯥꯛꯅ ꯌꯥꯏꯐꯔꯦ꯫ ꯃꯈꯥ ꯇꯥꯕ ꯑꯥꯏꯁꯀꯣꯝꯗ ꯏꯪꯂꯤꯁ ꯃꯨꯚꯤꯁꯤꯡ ꯃꯊꯪ ꯃꯊꯪ ꯌꯦꯡꯕ ꯐꯪꯕꯤꯒꯅꯤ꯫ ꯁ꯭ꯇ꯭ꯔꯤꯃꯤꯡꯒꯤ ꯑꯣꯏꯅ ꯌꯨꯇ꯭ꯌꯨꯕꯀꯤꯗꯤ ꯃꯇꯥꯡ ꯑꯁꯤꯗ ꯂꯦꯞꯆꯔꯦ꯫ ꯄꯨꯝꯅꯃꯛꯄꯨ ꯈꯨꯔꯨꯝꯖꯔꯤ꯫